ꯌꯥꯝꯅꯁꯨ ꯆꯥꯎꯗꯕ, ꯌꯥꯝꯅꯁꯨ ꯄꯤꯛꯇꯕ ꯈꯨꯜ ꯃꯆꯥ ꯑꯃꯈꯛ ꯂꯩꯔꯝꯃꯤ꯫ ꯈꯨꯜ ꯑꯁꯤꯗ ꯃꯃꯥ ꯃꯆꯥ ꯑꯍꯨꯝꯈꯛ ꯂꯩꯔꯝꯃꯤ꯫ ꯃꯃꯥꯒꯤ ꯃꯃꯤꯡꯅ ꯇꯣꯝꯕꯤ ꯀꯧꯔꯝꯃꯤ, ꯑꯗꯨꯒ ꯃꯆꯥꯅꯨꯄꯥ ꯑꯍꯜꯒꯤ ꯃꯃꯤꯡꯅ ꯐꯩꯖꯥꯎ ꯀꯧꯔꯝꯃꯤ꯫ ꯃꯆꯥꯅꯨꯄꯤꯒꯤ ꯃꯃꯤꯡꯅ ꯊꯣꯏꯕꯤ ꯀꯧꯔꯝꯃꯤ꯫ ꯇꯣꯝꯕꯤꯍꯣꯏꯒꯤ ꯏꯃꯨꯡ ꯑꯁꯤ ꯌꯥꯝꯅ ꯅꯨꯡꯉꯥꯏꯕ ꯑꯣꯏꯔꯝꯗꯦ, ꯑꯗꯨꯒ ꯌꯥꯝꯅ ꯋꯥꯕꯁꯨ ꯑꯣꯏꯔꯝꯗꯦ꯫ ꯑꯗꯨꯝ ꯆꯥꯡ ꯑꯃꯗ ꯂꯩꯗꯨꯅ ꯆꯥꯕ ꯊꯛꯄ ꯋꯥꯠꯇꯕ ꯏꯃꯨꯡ ꯑꯃ ꯍꯥꯏꯕꯗꯨ ꯑꯣꯏꯔꯝꯃꯤ꯫ ꯊꯣꯏꯕꯤꯗꯤ ꯆꯍꯤ 16, 17 ꯁꯨꯕꯗ ꯉꯥꯏꯔꯤ꯫ ꯑꯗꯨꯕꯨ ꯐꯩꯖꯥꯎꯗꯤ ꯄꯥꯈꯪ ꯃꯄꯨꯡ ꯐꯥꯔꯦ, ꯅꯨꯄꯤ ꯊꯤꯕ ꯌꯥꯔꯦ꯫ ꯑꯗꯨꯕꯨ ꯐꯩꯖꯥꯎ ꯌꯥꯝꯅ ꯁꯤꯡꯕ ꯅꯨꯄꯥ ꯑꯃ ꯑꯣꯏꯔꯝꯗꯦ, ꯏꯄꯪ ꯄꯪꯖꯔꯝꯃꯤ꯫ ꯃꯃꯥ ꯇꯣꯝꯕꯤꯅ ꯃꯆꯥꯅꯨꯄꯥꯕꯨ ꯅꯨꯄꯤ ꯊꯤꯅꯅꯕ ꯀꯟꯅ ꯇꯛꯁꯤꯜꯂꯝꯃꯤ꯫ ꯅꯣꯡꯃꯒꯤ ꯅꯨꯃꯤꯠ ꯑꯃꯅꯤ, ꯇꯣꯝꯕꯤ ꯀꯩꯊꯦꯜ ꯆꯠꯅꯅꯕ ꯂꯣꯏꯁꯤꯟꯗꯨꯅ ꯊꯣꯔꯛꯂꯝꯃꯤ꯫ ꯊꯣꯏꯕꯤꯁꯨ ꯁꯨꯃꯥꯡꯗ ꯑꯌꯨꯛꯀꯤ ꯂꯥꯏ ꯙꯨꯛ ꯊꯥꯟꯗꯨꯅ ꯂꯩꯔꯝꯃꯤ꯫ ꯇꯣꯝꯕꯤ ꯃꯆꯥꯅꯨꯄꯤꯗ ꯑꯣꯟꯁꯤꯟꯗꯨꯅ, "ꯏꯆꯥ ꯊꯣꯏꯕꯤ, ꯑꯌꯨꯛꯇꯤ ꯀꯔꯤ ꯏꯟꯁꯥꯡ ꯊꯣꯡꯕ ꯇꯥꯔꯦ?" "ꯈꯪꯗꯦ ꯏꯃꯥ, ꯇꯥꯆꯧꯗ ꯍꯪꯉꯒ ꯊꯣꯡꯉꯒꯦ꯫ ꯍꯤꯟꯖꯥꯡꯕꯨ ꯌꯥꯝꯅ ꯂꯩꯔꯝꯃꯔꯣꯏ, ꯂꯣꯏꯔꯝꯂꯅꯤꯗ꯫ ꯍꯣꯔꯦꯟ ꯏꯃꯥꯅ ꯍꯜꯂꯛꯄꯗ ꯈꯔ ꯂꯩꯁꯤꯜꯂꯛꯇꯕ ꯌꯥꯔꯔꯣꯏ꯫ ꯑꯗꯣ ꯅꯪ ꯇꯥꯆꯧꯗꯣ ꯑꯃꯨꯛꯇ ꯀꯧꯊꯣꯔꯛꯎ꯫" "ꯇꯥꯆꯧꯗꯤ ꯍꯧꯒꯠꯂꯝꯈꯤꯔꯣꯏ ꯏꯃꯥ꯫" "ꯇꯧꯔꯤꯁꯤ ꯌꯦꯡꯉꯨꯅꯦꯍꯦ, ꯏꯇꯟ ꯍꯦꯛ ꯇꯜꯂꯗꯅ꯫ ꯉꯟꯇꯥ ꯍꯧꯒꯠꯂꯒ ꯏꯃꯨꯡꯒꯤ ꯊꯕꯛꯁꯦ ꯂꯣꯏꯁꯤꯟꯒꯅꯤ ꯍꯥꯏꯕ ꯈꯪꯗꯦ꯫ ꯆꯠꯂꯣ, ꯆꯠꯂꯣ, ꯍꯧꯗꯣꯔꯛꯑꯣ꯫ ꯃꯄꯥꯟꯗꯅꯦ ꯏꯃꯥꯅ ꯉꯥꯏꯍꯧꯔꯤ ꯍꯥꯏꯌꯨ꯫" "ꯍꯣꯏ ꯏꯃꯥ꯫" ꯊꯣꯏꯕꯤꯗꯨ ꯏꯃꯨꯡꯂꯣꯝꯗ ꯆꯪꯈꯤ꯫ ꯇꯣꯝꯕꯤ ꯃꯥꯅ ꯃꯥꯡꯒꯣꯜꯗ ꯊꯦꯠꯂꯤꯕ ꯃꯤꯡꯁꯦꯜ ꯃꯆꯥ ꯑꯗꯨꯗ ꯌꯦꯡꯗꯨꯅ ꯃꯁꯝ ꯑꯗꯨ ꯍꯥꯠꯂꯤ꯫ ꯉꯥꯏꯍꯥꯛꯀꯤ ꯃꯇꯨꯡꯗ ꯃꯆꯥꯅꯨꯄꯥ ꯐꯩꯖꯥꯎꯁꯨ ꯏꯃꯨꯡꯗꯒꯤ ꯊꯣꯔꯛꯂꯝꯃꯤ꯫ "ꯀꯩ ꯍꯥꯏꯒꯦ ꯏꯃꯥ? ꯅꯨꯃꯤꯠꯅ ꯋꯥꯇꯣꯟ ꯌꯧꯔ ꯐꯥꯎꯕꯗ ꯅꯪꯅ ꯇꯨꯝꯗꯨꯅ ꯂꯩꯔꯤꯗꯨꯕꯨ ꯀꯔꯤꯒꯤꯅꯣ? ꯍꯧꯒꯠꯂꯦ ꯍꯥꯏꯔꯒ ꯏꯃꯨꯡꯒꯤ ꯊꯕꯛ ꯀꯩꯀꯩ ꯇꯧꯁꯟꯕ ꯌꯥꯗꯕ꯭ꯔꯣ?" "ꯑꯁ, ꯃꯤꯀꯞ ꯊꯣꯛꯇꯕꯕꯨ ꯑꯩꯅꯔꯣ? ꯊꯕꯛꯁꯨ ꯑꯝꯇ ꯂꯩꯇꯕꯁꯤꯕꯨ꯫ ꯑꯩꯈꯣꯏ ꯏꯆꯜ ꯊꯣꯏꯕꯤꯅ ꯂꯣꯏꯅ ꯇꯧꯈ꯭ꯔꯁꯤꯕꯨ꯫" "ꯍꯩ, ꯅꯆꯟꯅꯨꯄꯤ ꯑꯉꯥꯡ ꯑꯁꯤꯅ ꯇꯧꯔꯤꯁꯦ ꯅꯪꯁꯨ ꯃꯇꯦꯡ ꯄꯥꯡꯕ ꯌꯥꯏꯅ꯫ ꯅꯪ ꯑꯃꯅꯦ ꯏꯇꯟ ꯍꯦꯛ ꯇꯜꯂꯗꯅ ꯍꯥꯏꯗ꯭ꯔꯤꯈꯩ ꯊꯕꯛ ꯑꯝꯇ ꯇꯧꯗꯦ꯫" "ꯍꯧꯔꯛꯑꯗꯧꯅꯤ ꯑꯩꯈꯣꯏ ꯃꯥꯒꯤ꯫" "ꯍꯩ, ꯍꯧꯔꯛꯄ ꯅꯠꯇꯦꯅꯦ꯫ ꯑꯗꯣ ꯉꯥꯏꯈꯣ, ꯏꯃꯥ ꯀꯩꯅꯣꯝꯃ ꯍꯥꯏꯒꯦ꯫" "ꯀꯩ ꯋꯥꯅꯣ ꯏꯃꯥ?" "ꯏꯃꯥꯒꯤ ꯐꯩꯖꯥꯎ, ꯅꯪꯕꯨ ꯅꯨꯄꯤ ꯊꯤꯅꯅꯕ ꯇꯧꯁꯤꯅꯦꯍꯦ꯫ ꯅꯠꯇꯦ ꯅꯪꯕꯨ, ꯅꯪꯅ ꯈꯪꯅꯖꯕ ꯅꯨꯄꯤꯒ ꯑꯝꯇ ꯂꯩꯇꯕ꯭ꯔꯣ?" "ꯑꯁ, ꯀꯗꯥꯏꯗꯒꯤ ꯅꯨꯄꯤꯅꯣꯗ ꯏꯃꯥ? ꯑꯝꯇ ꯂꯩꯇꯦ꯫" "ꯐꯔꯦ ꯑꯗꯨꯗꯤ, ꯏꯃꯥꯅ ꯊꯤꯔꯒꯦ꯫ ꯑꯗꯨꯒꯅꯦ, ꯂꯨꯍꯣꯡꯅꯕ ꯇꯧꯔꯁꯤ꯫ ꯅꯠꯇ꯭ꯔꯕꯗꯤꯅꯦ, ꯆꯍꯤꯗꯣ ꯁꯨꯝ ꯁꯨꯝ ꯌꯥꯝꯁꯤꯟꯈ꯭ꯔꯅꯤ꯫ ꯏꯃꯥꯒꯤ ꯑꯄꯥꯝꯕꯗꯣ ꯑꯗꯨ ꯑꯗꯨꯝ ꯇꯧꯕꯤꯔꯣ꯫" "ꯐꯔꯦ, ꯐꯔꯦ, ꯏꯃꯥꯁꯨ ꯀꯩꯊꯦꯜ ꯊꯣꯛꯂꯨꯈꯤꯒꯦ꯫ ꯁꯦ, ꯁꯦ, ꯃꯁꯤꯃꯇꯅꯦ ꯏꯃꯥꯒꯤ ꯀꯣꯛꯁꯤꯗ ꯊꯥꯡꯀꯠꯂꯛꯎ꯫" ꯐꯩꯖꯥꯎ ꯃꯃꯥꯅ ꯍꯥꯏꯔꯤꯕꯗꯨ ꯇꯧꯏ꯫ ꯂꯣꯏꯔꯕꯗ ꯇꯣꯝꯕꯤ ꯃꯆꯥꯅꯨꯄꯥꯗ ꯌꯦꯡꯗꯨꯅ, "ꯌꯦꯡꯉꯣꯍꯦ, ꯂꯧꯕꯨꯛꯇ ꯆꯠꯂꯝꯃꯨ꯫ ꯍꯥꯄꯨꯅ ꯂꯧꯕꯨꯛꯇꯨ ꯂꯣꯏꯔꯕꯅꯤ꯫" ꯐꯩꯖꯥꯎꯗꯨ ꯌꯥꯝ ꯇꯟꯅ, "ꯑꯁ, ꯏꯃꯥ!" "ꯑꯁ ꯑꯥ ꯇꯧꯗꯅ ꯂꯩꯒꯅꯨꯀꯣ꯫ ꯏꯃꯨꯡꯒꯤ ꯊꯕꯛꯁꯨ ꯇꯧ ꯍꯥꯏꯕ ꯌꯥꯗꯕꯅꯤꯅꯅꯦ, ꯂꯧꯕꯨꯛꯇ ꯆꯠꯀꯗꯕꯅꯤ꯫ ꯆꯠꯂꯝꯗꯕ ꯌꯥꯔꯣꯏꯀꯣ꯫" ꯋꯥꯗꯣ ꯍꯥꯏꯔꯒ ꯇꯣꯝꯕꯤꯗꯨ ꯊꯣꯡꯒꯥꯜꯂꯣꯝꯗ ꯊꯣꯛꯈ꯭ꯔꯦ꯫ ꯐꯩꯖꯥꯎ ꯌꯥꯝ ꯇꯟꯅ, "ꯃꯤꯅ ꯑꯁꯨꯛ ꯌꯥꯝꯅ ꯇꯨꯝꯅꯤꯡꯉꯀꯥꯟꯁꯤꯗ ꯇꯨꯝꯃꯨꯈꯤꯒꯦꯗ꯫" ꯐꯩꯖꯥꯎꯗꯨ ꯃꯃꯥꯅ ꯍꯥꯏꯕ ꯋꯥꯗꯨ ꯇꯥꯗꯅ ꯐꯃꯨꯡꯗ ꯑꯃꯨꯛ ꯆꯪꯁꯤꯟꯗꯨꯅ ꯇꯨꯝꯈꯤꯔꯝꯃꯤ꯫ ꯐꯩꯖꯥꯎ ꯄꯪꯇꯛ ꯁꯨꯠꯇꯛ ꯇꯧꯕꯗ ꯅꯠꯇꯅ ꯌꯥꯝꯅ ꯇꯟꯕ ꯅꯨꯄꯥ ꯑꯃ ꯑꯣꯏꯔꯝꯃꯤ꯫ ꯊꯕꯛ ꯌꯥꯝꯅ ꯁꯨꯅꯤꯡꯂꯝꯗꯦ꯫ ꯆꯥꯕ ꯊꯛꯄꯗꯤ ꯌꯥꯝꯅ ꯄꯥꯝꯖꯔꯝꯃꯤ꯫ ꯑꯌꯨꯛꯇ ꯑꯃꯨꯛ ꯇꯨꯝꯁꯤꯟꯈꯤꯕ ꯑꯗꯨꯅ ꯃꯆꯟꯅꯨꯄꯤꯅ ꯆꯥꯛ ꯂꯣꯏꯔꯝꯂꯅꯤ ꯍꯥꯏꯕ ꯀꯥꯟꯗ ꯇꯨꯝꯕ ꯍꯧꯒꯠꯇꯨꯅ ꯆꯥꯛ ꯆꯥꯔꯝꯃꯤ꯫ ꯑꯗꯨꯒ ꯆꯥꯛ ꯍꯦꯛ ꯇꯣꯛꯂꯒ ꯑꯗꯨꯃꯛ ꯂꯩꯀꯥꯏ ꯀꯣꯏꯕ ꯆꯠꯈ꯭ꯔꯦ꯫ ꯃꯇꯝ ꯈꯔꯒꯤ ꯃꯇꯨꯡꯗꯗꯤ ꯃꯃꯥ ꯇꯣꯝꯕꯤꯅ ꯁꯤꯟꯗꯨꯅ ꯐꯩꯖꯥꯎꯁꯨ ꯅꯨꯄꯤ ꯊꯤꯔꯝꯃꯤ꯫ ꯐꯩꯖꯥꯎꯒꯤ ꯅꯨꯄꯤꯒꯤ ꯃꯃꯤꯡꯅ ꯏꯕꯦꯂꯩ ꯀꯧꯔꯝꯃꯤ꯫ ꯏꯕꯦꯂꯩ ꯑꯐꯕ ꯅꯨꯄꯤ ꯑꯃꯗꯤ ꯑꯣꯏꯔꯝꯗꯦ꯫ ꯇꯣꯝꯕꯤꯅ ꯑꯍꯜ ꯑꯣꯏꯁꯜꯂꯛꯄꯗ ꯄꯩꯁꯥ ꯌꯥꯝꯅ ꯇꯥꯟꯕ ꯉꯝꯗꯕꯅ ꯏꯃꯨꯡꯒꯤ ꯐꯤꯕꯝ ꯑꯗꯨ ꯈꯖꯤꯛ ꯁꯣꯛꯆꯤꯟꯅ ꯎꯔꯦ꯫ ꯐꯩꯖꯥꯎ ꯃꯥꯅ ꯊꯕꯛ ꯁꯨꯔꯕꯗꯤ ꯑꯁꯨꯝꯅ ꯇꯧꯔꯣꯏꯗꯕꯅꯤ꯫ ꯑꯗꯨꯕꯨ ꯃꯍꯥꯛ ꯁꯨꯗꯦ꯫ ꯑꯍꯜ ꯑꯣꯏꯔꯕꯤ ꯃꯃꯥꯅ ꯄꯨꯁꯤꯜꯂꯛꯄꯗꯨ ꯉꯥꯏꯗꯨꯅꯇ ꯂꯩ꯫ ꯏꯕꯦꯂꯩꯗꯨ ꯀꯗꯥꯏꯗꯅꯣ ꯂꯩꯀꯥꯏ ꯀꯣꯏꯕ ꯌꯥꯕ ꯀꯣꯏꯔꯨꯔꯒ ꯃꯌꯨꯝꯗ ꯍꯜꯂꯛꯂꯝꯃꯤ꯫ ꯑꯗꯨꯒ ꯆꯥꯛꯈꯨꯝꯗ ꯆꯪꯂꯛꯂꯝꯃꯤ꯫ ꯆꯥꯛꯈꯨꯝꯗ ꯊꯣꯏꯕꯤ ꯑꯗꯨ ꯆꯥꯛ ꯊꯣꯡꯗꯨꯅ ꯂꯩꯔꯝꯃꯤ꯫ ꯃꯗꯨ ꯎꯕꯗ ꯏꯕꯦꯂꯩꯅ, "ꯊꯣꯏꯕꯤ, ꯏꯅꯝꯃ ꯆꯥꯛ ꯊꯣꯡꯒꯦꯅ ꯆꯪꯉꯛꯄꯅꯤ, ꯅꯪꯅ ꯑꯣꯏꯅ ꯊꯣꯡꯉꯕꯣ?" "ꯍꯣꯏ, ꯏꯅꯝꯃ꯫" "ꯑꯣ, ꯐꯔꯦ ꯐꯔꯦ, ꯑꯗꯨꯗꯤ ꯅꯪ ꯑꯗꯨꯝ ꯂꯣꯏꯁꯤꯜꯍꯧꯔꯣꯀꯣ, ꯑꯩ ꯊꯕꯛ ꯈꯔ ꯃꯄꯥꯟꯗ ꯇꯧꯔꯨꯒꯦ꯫" "ꯍꯣꯏ, ꯏꯅꯝꯃ꯫" "ꯑꯗꯣ ꯀꯔꯤ ꯏꯟꯁꯥꯡ ꯊꯣꯡꯒꯦ?" "ꯀꯥꯡꯁꯣꯏ ꯍꯦꯛꯇ ꯊꯣꯡꯖꯤꯜꯂꯒꯦ, ꯏꯅꯝꯃ꯫" ꯏꯕꯦꯂꯩ ꯁꯨꯛꯇꯣꯛꯇꯨꯅ, "ꯀꯔꯤ ꯍꯥꯞꯄꯒ ꯊꯣꯡꯉꯤꯅꯣ? ꯉꯥꯒ ꯍꯥꯞꯄ꯭ꯔꯣ?" "ꯉꯥꯒ ꯑꯝꯇ ꯂꯩꯇ꯭ꯔꯦꯗ, ꯏꯅꯝꯃ꯫ ꯏꯟꯖꯥꯡꯁꯨ ꯑꯝꯇ ꯂꯩꯔꯝꯗ꯭ꯔꯦ꯫ ꯑꯗꯨꯅ ꯑꯔꯩꯕꯁꯦ ꯈꯛꯇ ꯍꯦꯛꯇ ꯊꯣꯡꯖꯤꯜꯂꯕꯅꯤ꯫ ꯀꯥꯡꯁꯣꯏꯁꯦ ꯉꯥ ꯍꯥꯞꯇ꯭ꯔꯁꯨ ꯉꯥꯔꯤ ꯃꯆꯦꯠ ꯑꯃ ꯂꯩꯔꯝꯗꯅ ꯍꯥꯞꯆꯤꯜꯂꯤ꯫" ꯏꯕꯦꯂꯩ ꯋꯥ ꯉꯥꯡꯂꯝꯗꯦ, ꯃꯥꯏꯊꯣꯡ ꯁꯨꯛꯅ ꯐꯤꯠ ꯍꯥꯏꯗꯨꯅ ꯆꯥꯛꯈꯨꯝ ꯑꯗꯨꯗꯒꯤ ꯊꯣꯛꯈꯤ꯫ ꯑꯗꯨꯒ ꯃꯈꯣꯏꯒꯤ ꯀꯥꯗ ꯆꯪꯂꯛꯂꯝꯃꯤ꯫ ꯃꯄꯨꯔꯣꯏꯕ ꯐꯩꯖꯥꯎꯗꯨ ꯐꯃꯨꯡꯗ ꯇꯨꯝꯗꯨꯅ ꯂꯩꯔꯝꯃꯤ꯫ ꯃꯗꯨ ꯎꯕꯗ ꯏꯕꯦꯂꯩ ꯏꯁꯧ ꯂꯥꯡꯗꯨꯅ, "ꯀꯩꯅꯣ? ꯍꯧꯖꯤꯛꯄꯨ ꯇꯨꯝꯕ ꯃꯇꯝꯂꯣ?" ꯐꯩꯖꯥꯎꯁꯨ ꯇꯨꯝꯕꯃꯛꯇꯤ ꯅꯠꯇꯕꯅꯤꯅ ꯍꯤꯞꯂꯝꯕꯗꯨ ꯐꯨꯛ ꯍꯧꯒꯠꯇꯨꯅ, "ꯀꯩꯗꯧꯔꯒꯦ ꯏꯁꯥꯎ ꯁꯥꯎꯔꯤꯗꯨꯕꯨ ꯅꯨꯄꯤ?" ꯏꯕꯦꯂꯩ ꯃꯄꯨꯔꯣꯏꯕꯒꯤ ꯃꯅꯥꯛꯇ ꯐꯝꯊꯗꯨꯅ, "ꯑꯩ ꯌꯨꯝꯁꯤꯗ ꯂꯩꯕꯁꯦ ꯈꯣꯏꯗꯧꯁꯦ ꯄꯪꯁꯥꯎꯗ ꯁꯥꯎꯅꯤꯡꯉꯤ꯫" "ꯑꯗꯨꯕꯣꯕ, ꯀꯩꯗꯧꯔꯒꯦꯕ?" "ꯅꯆꯟꯅꯨꯄꯤꯅ ꯊꯣꯡꯍꯧꯔꯤꯕ ꯏꯟꯁꯥꯡꯁꯦ ꯌꯦꯡꯉꯨꯆꯣ꯫ ꯑꯩꯗꯤꯅꯦ, ꯄꯨꯡꯆꯥꯗ ꯆꯥꯕꯁꯦ ꯍꯩꯅꯗꯦ, ꯏꯄꯥꯝꯗꯁꯨ ꯆꯥꯔꯛꯇꯦ꯫ ꯌꯨꯝꯁꯤꯗ ꯆꯥꯔꯤꯕ ꯆꯥꯛ ꯏꯟꯁꯥꯡꯅꯤꯅ ꯇꯧꯔꯤꯁꯦ ꯑꯩ ꯌꯥꯝ ꯍꯩꯅꯗꯦ꯫ ꯏꯁꯥꯁꯦ ꯌꯨꯝꯗꯒꯤꯗꯤ ꯕꯨꯞ ꯕꯨꯞ ꯂꯥꯎꯔꯒ ꯂꯥꯛꯆꯕꯅꯤ꯫ ꯌꯨꯝꯁꯤꯗ ꯂꯩꯕꯗꯒꯤ ꯑꯩꯁꯦ ꯆꯨꯝ ꯑꯁꯤꯕ ꯃꯥꯜꯂꯒ ꯂꯩꯔꯦ꯫" "ꯏꯆꯟ ꯊꯣꯏꯕꯤꯅ ꯀꯩ ꯏꯟꯖꯥꯡ ꯊꯣꯡꯉꯤꯅꯣ? ꯑꯩ ꯆꯩꯔꯨꯒꯦ꯫ ꯅꯪ ꯁꯥꯎꯕ ꯐꯔꯝꯃꯨꯀꯣ꯫" ꯋꯥꯗꯣ ꯍꯥꯏꯔꯒ ꯐꯩꯖꯥꯎꯗꯣ ꯀꯥ ꯑꯗꯨꯗꯒꯤ ꯊꯣꯛꯈꯤꯔꯝꯃꯤ꯫ ꯏꯕꯦꯂꯩ ꯑꯗꯨ ꯏꯁꯧ ꯂꯥꯡꯍꯧꯔꯤ꯫ "ꯑꯔꯦꯝꯕꯒꯤ ꯏꯃꯨꯡ ꯑꯁꯤꯗ ꯌꯨꯝ ꯄꯥꯟꯖꯔꯛꯑꯝꯕꯅꯤ꯫ ꯅꯣꯡꯃꯇꯁꯨ ꯏꯆꯤꯜ ꯑꯁꯤꯗ ꯑꯍꯥꯎꯕ ꯑꯃꯠꯇ ꯆꯥꯒꯦ ꯍꯥꯏꯕꯁꯦ ꯐꯪꯗꯦ꯫ ꯀꯔꯝꯕ ꯏꯃꯨꯡꯅꯣꯕ ꯃꯈꯣꯏꯒꯤꯁꯤꯕꯨ? ꯑꯍꯥꯎꯕꯒ ꯑꯝꯇ ꯆꯥꯕ ꯍꯩꯇꯕ ꯖꯥꯠꯂꯣ?" ꯁꯣꯝꯗ ꯐꯩꯖꯥꯎꯁꯨ ꯆꯥꯛꯈꯨꯝꯗ ꯆꯪꯂꯛꯇꯨꯅ, "ꯊꯣꯏꯕꯤ, ꯀꯩ ꯏꯟꯖꯥꯡ ꯊꯣꯡꯉꯤꯅꯣ?" ꯊꯣꯏꯕꯤꯗꯣ ꯍꯔꯥꯎ ꯍꯔꯥꯎ ꯈꯨꯝꯂꯛꯏ꯫ "ꯀꯥꯡꯁꯣꯏ ꯊꯣꯡꯉꯦ ꯇꯥꯆꯧ꯫ ꯅꯪ ꯆꯥꯛ ꯂꯥꯝꯃꯕꯣ? ꯂꯣꯏꯗꯧꯔꯦ꯫ ꯉꯥꯏꯍꯥꯛꯇ ꯉꯥꯏꯌꯨꯀꯣ, ꯑꯩ ꯇꯥꯆꯧꯒꯤ ꯆꯥꯛ ꯁꯦꯝꯃꯛꯑꯒꯦ꯫" "ꯀꯅꯥ ꯆꯥꯅꯤꯅ ꯊꯣꯡꯕ ꯏꯟꯖꯥꯡꯅꯣ? ꯅꯣꯡꯉꯥꯟꯕ, ꯅꯨꯃꯤꯠ ꯇꯥꯕ, ꯅꯨꯡꯇꯤꯒꯤ ꯀꯥꯡꯁꯣꯏ꯫ ꯅꯠꯇꯦ, ꯀꯅꯥ ꯆꯥꯅꯤꯅ ꯊꯣꯡꯉꯤꯅꯣꯕ?" "ꯇꯥꯆꯧ꯫" "ꯉꯥ ꯑꯃ ꯀꯩ ꯑꯃ ꯊꯥꯛꯄꯁꯨ ꯅꯠꯇꯦ꯫ ꯉꯁꯤ ꯑꯩꯅ ꯁꯥꯎꯔꯛꯇꯅꯅꯦ, ꯏꯟꯖꯥꯡꯒ ꯂꯣꯏ ꯂꯥꯛꯇꯅ ꯂꯪꯈꯤꯅꯤꯀꯣ꯫" "ꯇꯥꯆꯧ, ꯑꯇꯣꯞꯄ ꯏꯟꯖꯥꯡ ꯊꯣꯡꯅꯤꯡꯉꯥꯏ ꯂꯩꯇꯕꯒꯤꯅꯦ꯫ ꯍꯟꯗꯛꯇꯤ ꯏꯃꯥꯁꯨ ꯉꯥ ꯂꯩꯔꯛꯇ꯭ꯔꯦ, ꯄꯩꯁꯥ ꯇꯣꯡꯗ꯭ꯔꯦꯅ꯫ ꯑꯗꯨꯒꯤꯅꯦ ꯇꯥꯆꯧ꯫" "ꯌꯥꯔꯦ, ꯇꯥꯅꯤꯡꯗꯦ, ꯅꯆꯤꯟꯒꯗꯣ ꯈꯨꯝꯃꯛꯀꯅꯨ꯫ ꯅꯅꯝꯃꯒ ꯑꯩꯒ ꯆꯥꯕ ꯌꯥꯅꯅꯕ ꯀꯅꯥ ꯀꯅꯥꯗꯒꯤꯅꯣ ꯏꯟꯖꯥꯡ ꯑꯍꯥꯎꯕ ꯑꯃ ꯂꯧꯔꯨꯆꯣ ꯆꯠꯂꯣ꯫" ꯋꯥꯗꯣ ꯍꯥꯏꯔꯝꯂꯒ ꯐꯩꯖꯥꯎꯗꯨ ꯆꯥꯛꯈꯨꯝ ꯑꯗꯨꯗꯒꯤ ꯊꯣꯛꯈ꯭ꯔꯦ꯫ ꯊꯣꯏꯕꯤ ꯃꯥꯒꯤ ꯇꯥꯆꯧꯅ ꯍꯥꯏꯔꯝꯂꯤꯕ ꯋꯥꯐꯝꯁꯤꯡ ꯑꯗꯨ ꯇꯥꯕꯗ ꯃꯃꯤꯠꯇꯒꯤ ꯃꯄꯤ ꯏꯍꯧꯔꯛꯂꯝꯃꯤ, ꯃꯕꯨꯛꯅꯤꯡ ꯈꯪꯅꯨꯡ ꯅꯨꯡꯁꯤꯔꯛꯂꯝꯃꯤ꯫ ꯍꯥꯟꯅ ꯃꯥꯒꯤ ꯇꯥꯆꯧꯅ ꯑꯁꯨꯝꯅ ꯍꯥꯏꯗꯕꯅ ꯍꯦꯟꯅꯁꯨ ꯃꯕꯨꯛꯅꯤꯡ ꯅꯨꯡꯁꯤꯈꯤꯕꯅꯤ꯫ ꯁꯣꯝꯗ ꯐꯩꯖꯥꯎꯁꯨ ꯃꯥꯒꯤ ꯅꯨꯄꯤꯒꯤ ꯃꯅꯥꯛꯇ ꯆꯪꯂꯛꯇꯨꯅ, "ꯅꯨꯄꯤ, ꯑꯩꯅ ꯍꯥꯏꯔꯝꯃꯕꯅꯤ, ꯏꯟꯖꯥꯡ ꯍꯥꯎꯇꯅ ꯊꯣꯡꯉꯦꯅ ꯑꯩꯅ ꯆꯩꯔꯝꯂꯕꯅꯤ꯫ ꯑꯗꯨꯒ ꯀꯅꯥ ꯀꯅꯥꯗꯒꯤꯅꯣ ꯏꯟꯁꯥꯡ ꯑꯍꯥꯎꯕ ꯑꯃ ꯂꯧ, ꯑꯩꯈꯣꯏꯅ ꯆꯥꯅꯅꯕ ꯍꯥꯏꯅꯁꯨ ꯑꯩꯅ ꯍꯥꯏꯔꯝꯃꯕꯅꯤ꯫" ꯃꯄꯨꯔꯣꯏꯕꯅ ꯃꯥꯒꯤ ꯃꯤꯆꯪ ꯆꯪꯗꯨꯅ ꯋꯥꯒ ꯉꯥꯡꯕꯤꯕ ꯑꯁꯤꯗ ꯏꯕꯦꯂꯩ ꯑꯗꯨ ꯌꯥꯝꯅ ꯍꯔꯥꯎꯖꯔꯝꯃꯤ꯫ ꯊꯕꯛ ꯁꯨꯅꯤꯡꯗꯕ ꯃꯤꯅ ꯍꯦꯜꯂꯦ ꯍꯥꯏꯕꯗꯨꯅꯤ ꯑꯍꯥꯎꯕ ꯆꯥꯅꯤꯡꯕ ꯑꯁꯦ꯫ ꯃꯈꯣꯏ ꯃꯇꯩ ꯃꯅꯥꯎ ꯑꯅꯤꯃꯛ ꯊꯕꯛꯇꯤ ꯑꯃꯠꯇ ꯁꯨꯅꯤꯡꯗꯦ, ꯑꯗꯨꯕꯨ ꯑꯍꯥꯎꯕꯗꯤ ꯑꯗꯨꯃꯛ ꯆꯥꯅꯤꯡꯏ꯫ ꯑꯅꯤꯃꯛ ꯆꯞ ꯍꯦꯛ ꯃꯥꯟꯅꯩ ꯍꯥꯏꯕꯗꯨꯅꯤ꯫ ꯏꯕꯦꯂꯩꯗꯨ ꯈꯔ ꯀꯦꯁꯤꯟꯅꯔꯒ, "ꯑꯗꯨꯅꯦꯕ꯫ ꯑꯗꯣ ꯅꯨꯄꯥ, ꯑꯩ ꯀꯩꯅꯣꯝꯇ ꯍꯥꯏꯒꯦ꯫" "ꯀꯩꯅꯣ ꯍꯥꯏꯌꯨꯅꯦ꯫ ꯑꯩꯅ ꯍꯥꯏꯗꯣꯏꯕ ꯋꯥꯁꯦ ꯅꯪ ꯌꯥꯗꯕ ꯌꯥꯔꯣꯏꯀꯣ꯫" ꯅꯪꯅ ꯍꯥꯏꯕ ꯋꯥ ꯈꯨꯗꯤꯡꯃꯛ ꯌꯥꯔꯒꯦꯅ ꯉꯥꯏꯔꯒ ꯂꯩꯔꯕꯅꯤꯅꯦ ꯑꯩꯗꯤ꯫" ꯏꯕꯦꯜꯂꯩ ꯃꯣꯃꯣꯟ ꯅꯣꯛꯇꯨꯅ, "ꯅꯪꯁꯦ ꯌꯥꯝ ꯐꯩ, ꯑꯩꯕꯨ ꯌꯥꯝ ꯅꯨꯡꯁꯤꯕꯤ꯫" "ꯑꯁꯦꯡꯕꯒꯤ ꯑꯩꯁꯦ ꯌꯥꯝ ꯐꯕ꯭ꯔꯥ?" "ꯎꯝ, ꯈꯨꯐ ꯑꯃ꯫ ꯑꯗꯣ ꯀꯩ ꯍꯥꯏꯅꯤ ꯍꯥꯏꯅꯣ? ꯍꯥꯏꯔꯣꯗꯅ꯫" "ꯇꯥꯃꯣ, ꯑꯩ ꯌꯨꯝꯁꯤꯗ ꯂꯩꯕꯁꯦ ꯌꯥꯝ ꯍꯩꯅꯗ꯭ꯔꯦ꯫ ꯏꯕꯥꯅꯤ ꯑꯩꯈꯣꯏꯗ ꯄꯨꯟꯅ ꯂꯩꯔꯨꯔꯁꯤ ꯄꯨꯟꯁꯤ ꯆꯨꯞꯄ꯫" ꯐꯩꯖꯥꯎꯗꯨ ꯈꯨꯝꯂꯛꯇꯦ꯫ ꯏꯕꯦꯜꯂꯩ ꯃꯈꯥ ꯇꯥꯔꯛꯏ, "ꯁꯤꯗꯗꯤ ꯆꯥꯅꯤꯡꯕꯁꯨ ꯆꯥꯕ ꯐꯪꯗꯦ꯫ ꯆꯥꯅꯤꯡꯗꯕ ꯉꯥꯛꯇ ꯀꯌꯥ ꯋꯥꯅ ꯋꯥꯅ ꯆꯥꯏ꯫ ꯏꯃꯨꯡꯁꯦ ꯄꯩꯁꯥ ꯊꯣꯛꯅꯗꯕꯅꯤꯅ ꯀꯌꯥꯝ ꯋꯥꯅ ꯍꯤꯡꯂꯤꯕ꯫ ꯅꯈꯣꯏ ꯅꯃꯥꯅ ꯄꯨꯁꯤꯜꯂꯛꯄ ꯑꯁꯤꯗꯤ ꯑꯩ ꯏꯇꯣꯝ ꯆꯥꯕ ꯐꯥꯎꯕ ꯀꯣꯟꯅꯔꯣꯏ꯫ ꯑꯩꯗꯤ ꯑꯁꯨꯝꯅ ꯌꯥꯝ ꯇꯣꯟꯅ ꯍꯤꯡꯕꯁꯦ ꯄꯥꯝꯗꯦ꯫ ꯑꯩꯈꯣꯏ ꯑꯥ ꯏꯄꯥꯝꯗꯗꯤ ꯄꯩꯁꯥ ꯌꯥꯝ ꯁꯥꯊꯤꯅ ꯄꯥꯏ꯫ ꯑꯗꯨꯅ ꯏꯕꯥꯅꯤ ꯅꯨꯡꯉꯥꯏꯅ ꯆꯥꯅꯤꯡꯕꯗ ꯆꯥ ꯇꯧꯔꯒ ꯂꯩꯗꯣꯏꯅꯤ꯫ ꯁꯤꯗꯗꯤ ꯃꯧꯅꯦꯅ ꯊꯦꯡꯅ ꯍꯧꯒꯠꯄꯁꯨ ꯌꯥꯗꯦ꯫ ꯁꯦꯠꯅꯤꯡ ꯆꯥꯅꯤꯡꯕꯁꯨ ꯏꯅꯤꯡ ꯇꯧꯗꯦ꯫ ꯂꯨꯍꯣꯡꯕꯗ ꯏꯄꯥꯝꯗꯒꯤ ꯌꯧꯔꯛꯄ ꯐꯤ ꯐꯅꯦꯛ ꯑꯗꯨꯗꯒꯤ ꯑꯍꯦꯟꯕ ꯑꯃꯠꯇꯁꯨ ꯂꯩꯕ ꯉꯝꯗꯦ꯫ ꯃꯈꯣꯏ ꯇꯥꯃꯣ, ꯑꯩ ꯑꯁꯨꯝꯅ ꯋꯥꯅ ꯂꯩꯅꯤꯡꯗꯦ꯫ ꯍꯤꯡꯗ ꯌꯥꯗꯦ ꯍꯥꯏꯅ ꯈꯔ ꯆꯥꯔꯒ ꯄꯪꯂꯩ ꯂꯩꯕꯗꯨꯗꯤꯅꯦ ꯑꯩꯗꯤ ꯄꯥꯝꯗꯦ꯫" ꯐꯩꯖꯥꯎꯗꯣ ꯈꯨꯝꯗꯦ꯫ ꯃꯥꯒꯤ ꯅꯨꯄꯤꯗ ꯃꯨꯟꯅ ꯌꯦꯡꯗꯨꯅ ꯂꯩ꯫ ꯏꯕꯦꯜꯂꯩꯅ, "ꯀꯩꯗꯧꯔꯒꯦ ꯇꯨꯃꯤꯟ ꯂꯩꯗꯨꯕꯣ? ꯑꯩꯅ ꯍꯥꯏꯔꯤꯕ ꯋꯥꯁꯦ ꯀꯔꯤ ꯈꯜꯂꯤꯒꯦ?" "ꯅꯨꯄꯤ, ꯅꯪꯅ ꯍꯥꯏꯗꯣ ꯌꯥꯝ ꯐꯩꯌꯦꯕ꯫ ꯏꯕꯥꯅꯤ ꯅꯨꯡꯉꯥꯏꯅꯕꯅꯦꯕ ꯅꯪ ꯍꯥꯏꯗꯣ꯫ ꯍꯥꯏꯒꯨꯝꯕꯗꯅ ꯁꯤꯗꯗꯤ ꯑꯍꯥꯎꯕꯁꯨ ꯑꯝꯇ ꯆꯥꯕ ꯐꯪꯗꯦ꯫ ꯇꯨꯝꯕꯁꯨ ꯊꯦꯡꯅ ꯇꯨꯝꯕ ꯌꯥꯗꯦ꯫ ꯏꯃꯥꯅ ꯍꯦꯛꯇ ꯍꯧꯗꯣꯔꯛꯏ꯫ ꯉꯥꯏꯍꯥꯛ ꯂꯩꯇꯅ ꯊꯕꯛ ꯁꯨꯗꯦ ꯍꯥꯏꯅꯁꯨ ꯆꯩꯕ꯫ ꯂꯩꯐꯝꯒ ꯑꯝꯇ ꯈꯪꯗꯦ꯫ ꯑꯗꯨꯅꯦ, ꯑꯥꯗꯗꯤ ꯑꯗꯨ ꯃꯌꯥꯝꯗꯣ ꯑꯝꯇ ꯂꯩꯔꯔꯣꯏ꯫" "ꯍꯣꯏꯕ, ꯆꯨꯝꯃꯦꯕ꯫ ꯑꯗꯨꯗ꯫" "ꯑꯗꯨꯗ ꯀꯩꯗꯧꯔꯕ?" "ꯏꯃꯥꯗ ꯑꯝꯇꯗꯤ ꯍꯪꯈꯤꯁꯦ, ꯅꯠꯇ꯭ꯔꯗꯤ ꯏꯃꯥꯅ ꯁꯥꯎꯔꯛꯀꯅꯤ꯫" ꯏꯕꯦꯜꯂꯩ ꯁꯥꯎꯅꯤꯡꯅ, "ꯑꯣ, ꯇꯥꯃꯣꯒꯤꯁꯦ ꯏꯃꯥꯅ ꯌꯥꯔꯣꯏꯒ ꯍꯥꯏꯔꯛꯑꯗꯤ ꯑꯩꯅ ꯍꯥꯏꯔꯤꯕ ꯋꯥꯁꯦ ꯌꯥꯗꯕꯩ ꯃꯑꯣꯡꯅꯤꯅꯦ꯫" "ꯑꯁ, ꯑꯗꯨꯏ ꯅꯠꯇꯦꯕ, ꯑꯝꯇ ꯁꯥꯎꯈꯤꯅꯨꯕ꯫" "ꯌꯥꯔꯦ, ꯇꯥꯅꯤꯡꯗꯦ꯫ ꯑꯩꯅ ꯍꯥꯏꯔꯤꯁꯤꯕꯨ ꯑꯐꯠꯇꯕ ꯊꯕꯛꯂꯣ? ꯇꯥꯃꯣꯕꯨ ꯅꯨꯡꯉꯥꯏꯅ ꯊꯝꯅꯤꯡꯕꯒꯤꯅꯦ꯫ ꯐꯔꯦ, ꯇꯥꯃꯣꯅ ꯌꯥꯅꯤꯡꯗ꯭ꯔꯁꯨ ꯑꯩꯗꯤ ꯏꯄꯥꯝꯗ ꯆꯠꯂꯒ ꯅꯨꯡꯉꯥꯏꯅ ꯂꯩꯔꯨꯔꯅꯤ꯫ ꯑꯩ ꯌꯨꯝꯁꯤꯗ ꯁꯥꯡꯊꯅ ꯂꯩꯕꯁꯨ ꯄꯥꯝꯗꯦ꯫" ꯃꯥꯒꯤ ꯅꯨꯄꯤꯅ ꯁꯥꯎꯕꯗꯨꯗ ꯐꯩꯖꯥꯎꯅ ꯊꯦꯝꯂꯛꯏ꯫ "ꯌꯥꯔꯦꯁꯦ, ꯑꯗꯨꯃꯥꯏꯅ ꯁꯥꯎꯔꯅꯨꯕ꯫ ꯑꯩ ꯅꯪꯅ ꯍꯥꯏꯕꯗꯣ ꯌꯥꯔꯒꯦ꯫" ꯏꯕꯦꯜꯂꯩ ꯁꯥꯎꯔꯝꯕ ꯃꯥꯏꯊꯣꯡ ꯑꯗꯨ ꯃꯣꯃꯣꯟ ꯅꯣꯛꯇꯨꯅ, "ꯑꯁꯦꯡꯕꯒꯤꯔꯣ ꯇꯥꯃꯣ?" "ꯎꯝ, ꯑꯁꯦꯡꯕꯒꯤꯅꯤ꯫ ꯑꯩ ꯅꯪꯅ ꯍꯥꯏꯕꯗꯣ ꯌꯥꯔꯒꯦ꯫" "ꯑꯗꯨꯗꯤ ꯍꯌꯦꯡ ꯍꯦꯛꯇ ꯆꯠꯂꯁꯤꯔꯥ?" "ꯍꯌꯦꯡ ꯍꯦꯛꯇ ꯆꯠꯂꯁꯤ꯫ ꯑꯗꯨꯗꯤ ꯐꯤꯔꯣꯜ ꯀꯩꯀꯥ ꯊꯨꯞꯆꯤꯟꯕ ꯂꯣꯏꯁꯤꯟꯕ ꯍꯧꯔꯁꯦ, ꯇꯥꯃꯣ꯫" "ꯍꯣꯏ, ꯍꯣꯏ, ꯍꯧꯔꯁꯤ ꯂꯥꯛꯑꯣ꯫" ꯅꯨꯃꯤꯗꯥꯡꯒꯤ ꯃꯇꯝꯅꯤ꯫ ꯆꯥꯛ ꯇꯣꯛꯂꯕ ꯃꯇꯨꯡ ꯇꯣꯝꯕꯤ ꯑꯃꯗꯤ ꯃꯆꯥꯅꯨꯄꯤ ꯊꯣꯏꯕꯤ ꯃꯄꯥꯟꯗ ꯁꯨꯃꯥꯡꯗ ꯐꯝꯗꯨꯅ ꯍꯛꯆꯤꯠ ꯂꯥꯡꯂꯝꯃꯤ꯫ ꯋꯥꯔꯤꯁꯨ ꯇꯞꯅ ꯇꯞꯅ ꯁꯥꯟꯅꯔꯝꯃꯤ꯫ ꯊꯣꯏꯕꯤꯅ, "ꯏꯃꯥ, ꯑꯍꯜꯒ ꯑꯣꯏꯁꯜꯂꯛꯄꯁꯤꯗ ꯏꯃꯥꯅ ꯁꯥꯈ꯭ꯔꯕ ꯅꯨꯡꯁꯥ ꯃꯔꯛꯇ ꯀꯩꯊꯦꯜ ꯐꯝꯂꯤꯕꯅꯦꯅ ꯇꯧꯔꯤꯗꯣ ꯌꯥꯝ ꯋꯥꯔꯝꯒꯅꯤ꯫" ꯃꯆꯥꯅꯨꯄꯤꯒꯤ ꯋꯥꯗꯨꯗ ꯇꯣꯝꯕꯤ ꯃꯣꯃꯣꯟ ꯅꯣꯛꯇꯨꯅ, "ꯏꯃꯥ ꯀꯩꯁꯨ ꯋꯥꯗꯦꯗ, ꯏꯆꯥ ꯊꯣꯏꯕꯤ꯫" "ꯏꯃꯥ, ꯑꯩꯈꯣꯏ ꯇꯥꯆꯧꯅ ꯊꯕꯛ ꯁꯨꯔꯕꯗꯤ ꯏꯃꯥꯁꯦ ꯑꯁꯨꯝꯅ ꯋꯥꯔꯝꯃꯣꯏꯀꯣ?" "ꯏꯃꯥ, ꯇꯥꯆꯧꯁꯦ ꯋꯥꯈꯜ ꯌꯥꯝ ꯇꯥꯗꯦ꯫ ꯅꯨꯄꯤ ꯊꯤꯔꯕ ꯐꯥꯎꯕ ꯏꯃꯥꯅ ꯄꯨꯁꯤꯜꯂꯛꯄ ꯉꯥꯏꯗꯨꯅ ꯂꯩ꯫ ꯏꯃꯥ, ꯑꯩ ꯃꯄꯥꯟ ꯊꯣꯛꯇꯨꯅ ꯊꯕꯛ ꯁꯨꯔꯣꯔꯥ? ꯏꯃꯥꯒꯤ ꯃꯇꯦꯡ ꯈꯔꯗ ꯑꯣꯏꯔꯕꯁꯨ ꯄꯥꯡꯕ ꯉꯝꯅꯅꯕ꯫" "ꯀꯔꯤꯅꯣ ꯏꯆꯥꯊꯣꯏ ꯅꯪꯅ ꯍꯥꯏꯗꯨꯕꯣ? ꯏꯆꯥꯅ ꯀꯔꯤꯒꯤ ꯃꯄꯥꯟ ꯊꯣꯛꯂꯒ ꯊꯕꯛ ꯁꯨꯗꯣꯏꯅꯣ? ꯅꯈꯣꯏ ꯃꯌꯥꯝꯒꯤ ꯅꯃꯥ ꯑꯩ ꯂꯩꯔꯤꯁꯤꯗꯤ꯫ ꯏꯆꯥꯁꯤꯡꯒꯤ ꯍꯣꯠꯅꯕꯗ ꯃꯃꯥ ꯑꯣꯏꯕꯤꯁꯤꯡꯅꯕꯨ ꯆꯣꯛꯊꯕ ꯁꯣꯟꯊꯕ ꯅꯥꯏ ꯍꯥꯏꯕ꯭ꯔꯣ? ꯏꯃꯥ ꯌꯥꯝꯅ ꯀꯜꯂꯤ꯫ ꯏꯃꯥꯅ ꯉꯝꯂꯤꯕ ꯃꯈꯩ ꯅꯈꯣꯏꯒꯤꯗꯃꯛꯇ ꯍꯣꯠꯅꯈꯤꯅꯤꯀꯣ꯫" "ꯏꯃꯥ, ꯅꯪꯒꯤ ꯇꯥꯆꯧ ꯑꯁꯤꯅ ꯀꯔꯝ ꯀꯥꯟꯗ ꯋꯥꯈꯜ ꯇꯥꯔꯛꯀꯗꯕꯅꯣ ꯈꯪꯗꯦ꯫ ꯅꯨꯄꯤ ꯊꯤꯔꯒ ꯈꯔ ꯐꯒꯗ꯭ꯔꯥ ꯈꯟꯕꯅꯤ꯫ ꯑꯗꯨꯕꯨ ꯍꯥꯟꯅꯗꯒꯤ ꯍꯦꯟꯖꯤꯟꯈ꯭ꯔꯦ꯫ ꯅꯨꯄꯥꯁꯨ ꯅꯨꯄꯤꯁꯨ ꯆꯞ ꯍꯦꯛ ꯃꯥꯟꯅꯩ꯫ ꯑꯃꯅ ꯍꯦꯟꯗꯦ, ꯑꯃꯅ ꯋꯥꯠꯇꯦ꯫ ꯃꯧꯅꯦꯅ ꯇꯧꯔꯤꯁꯤꯁꯨ ꯁꯨꯅꯤꯡꯗꯕꯅ꯫ ꯃꯈꯣꯏ ꯃꯇꯩ ꯃꯅꯥꯎꯁꯦ ꯈꯔ ꯂꯩꯔꯗꯤ ꯆꯥꯛꯀꯁꯦ ꯏꯟꯗ꯭ꯔꯗꯤ ꯆꯥꯔꯔꯣꯏ ꯀꯥꯏꯅ ꯍꯥꯏꯔꯛꯀꯗꯧꯔꯤꯕꯅꯤ꯫ ꯑꯗꯨ ꯍꯥꯏꯔꯒ ꯏꯃꯥ, ꯇꯥꯆꯧꯒ ꯏꯅꯝꯃꯒꯁꯦ ꯉꯁꯥꯏ ꯀꯩꯅꯣ ꯐꯨꯔꯤꯠ ꯌꯥꯝꯅ ꯊꯨꯞꯆꯤꯟꯗꯅ ꯂꯣꯏꯁꯤꯟꯗꯅ ꯇꯧꯈꯤ꯫ ꯀꯥꯏ ꯆꯠꯇꯣꯏꯖꯥꯠꯅꯣ?" "ꯍꯦꯔꯥ, ꯆꯠꯄꯒꯤ ꯑꯣꯏꯔꯝꯃꯣꯏꯗ꯫ ꯆꯥꯏꯈꯥꯏꯗꯨꯅ ꯂꯩꯕ ꯐꯤꯔꯣꯜꯁꯤꯡ ꯂꯣꯏꯁꯤꯟꯕ ꯑꯣꯏꯔꯝꯒꯅꯤ꯫ ꯑꯗꯣ ꯏꯆꯥ ꯊꯣꯏꯕꯤ, ꯄꯨꯡꯁꯦ ꯐꯅ ꯌꯥꯝꯅ ꯊꯦꯡꯂꯝꯃꯅꯤ꯫ ꯇꯨꯝꯃꯨꯔꯁꯦ ꯍꯥꯏꯔꯣ ꯏꯃꯥ?" "ꯇꯨꯝꯃꯨꯔꯁꯤ, ꯊꯦꯡꯉꯤ꯫" "ꯍꯣꯏ ꯏꯃꯥ꯫" ꯃꯃꯥ ꯃꯆꯥꯗꯣ ꯏꯃꯨꯡꯗ ꯆꯪꯂꯛꯇꯨꯅ ꯄꯨꯡꯗꯨ ꯊꯦꯡꯂꯕ ꯑꯣꯏꯕꯗꯨꯗ ꯇꯨꯝꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯊꯣꯏꯕꯤ ꯃꯥꯅ ꯍꯧꯒꯠꯂꯛꯄꯗ ꯃꯥꯒꯤ ꯇꯥꯆꯧꯒ ꯃꯅꯝꯃꯒꯗꯨ ꯂꯣꯏꯁꯤꯟꯗꯨꯅ ꯂꯩꯕꯗꯨ ꯎꯕꯗ ꯃꯃꯥꯒꯤ ꯅꯥꯛꯇ ꯆꯪꯂꯛꯂꯝꯃꯤ꯫ ꯄꯨꯡ ꯑꯗꯨ ꯉꯜꯂꯤꯕ ꯑꯣꯏꯕꯅ ꯇꯣꯝꯕꯤ ꯃꯥꯗꯤ ꯇꯨꯝꯂꯤ, ꯉꯔꯥꯡ ꯊꯦꯡꯅ ꯇꯨꯝꯈꯤꯕ ꯑꯣꯏꯕꯒ꯫ ꯊꯣꯏꯕꯤ ꯃꯃꯥꯒꯤ ꯃꯅꯥꯛꯇ ꯆꯪꯗꯨꯅ ꯃꯃꯥꯕꯨ ꯍꯧꯗꯣꯛꯏ꯫ "ꯏꯃꯥ, ꯏꯃꯥ, ꯁꯦ, ꯍꯧꯒꯠꯂꯣꯕ ꯏꯃꯥ꯫ ꯇꯣꯝꯕꯤꯗꯨ ꯇꯥꯔꯗꯨꯅ ꯍꯧꯒꯠꯂꯛꯂꯝꯃꯤ꯫ "ꯀꯩꯗꯧꯔꯒꯦ ꯏꯆꯥ ꯊꯣꯏꯕꯤ? ꯅꯣꯡꯉꯥꯜꯂꯕꯣ?" "ꯉꯥꯜꯂꯦ ꯏꯃꯥ꯫ ꯇꯥꯆꯧꯒ ꯏꯅꯝꯃꯒꯗꯣ ꯀꯥꯏ ꯆꯠꯇꯣꯏꯅꯣ ꯈꯪꯗꯦ꯫ ꯌꯥꯝ ꯅꯥꯟꯅ ꯂꯣꯏꯁꯤꯜꯍꯧꯏ꯫" "ꯑꯦ, ꯍꯧꯖꯤꯛꯄꯨ ꯃꯈꯣꯏꯕꯨ ꯍꯧꯒꯠꯍꯧꯔꯕ꯭ꯔꯣ? ꯅꯍꯥꯟ ꯃꯈꯩꯗꯤ ꯊꯦꯡꯅ ꯊꯦꯡꯅ ꯍꯧꯒꯠꯄꯗꯥꯏꯅꯦ?" "ꯈꯪꯗꯦ ꯏꯃꯥ, ꯃꯣꯏꯗꯣ ꯀꯗꯥꯏꯗꯅꯣꯃ ꯆꯠꯀꯗꯕ ꯃꯥꯜꯂꯤ꯫" "ꯍꯣꯏ, ꯍꯣꯏ, ꯏꯃꯥ ꯍꯪꯂꯨꯒꯦ, ꯏꯃꯥ ꯍꯪꯂꯨꯒꯦ꯫" ꯇꯣꯝꯕꯤ ꯃꯁꯝ ꯑꯗꯨ ꯁꯝꯕꯨꯜ ꯄꯨꯟꯁꯤꯟꯗꯨꯅ ꯃꯄꯥꯟꯂꯣꯝꯗ ꯊꯣꯔꯛꯂꯝꯃꯤ꯫ ꯊꯣꯏꯕꯤꯁꯨ ꯃꯃꯥꯒꯤ ꯃꯇꯨꯡ ꯏꯟꯅꯔꯛꯂꯝꯃꯤ꯫ ꯇꯣꯝꯕꯤ ꯃꯥꯡꯒꯣꯟꯗ ꯂꯦꯞꯇꯨꯅ, "ꯏꯃꯥꯒꯤ ꯐꯩꯖꯥꯎ, ꯃꯥꯡꯒꯣꯜꯁꯤꯗ ꯑꯃꯨꯛꯇ ꯊꯣꯛꯂꯛꯎ꯫ ꯏꯃꯧ ꯏꯕꯦꯝꯃ, ꯅꯪꯁꯨ ꯌꯥꯎꯔꯛꯎ꯫" ꯐꯩꯖꯥꯎꯒ ꯏꯕꯦꯂꯩꯒꯁꯨ ꯃꯁꯥ ꯅꯥꯟꯅ ꯂꯣꯏꯁꯤꯟꯗꯨꯅ ꯐꯠ ꯊꯣꯔꯛꯂꯝꯃꯤ꯫ ꯇꯣꯝꯕꯤ ꯃꯆꯥꯒ ꯃꯃꯧꯒꯗ ꯌꯦꯡꯂꯒ ꯇꯞꯅ, "ꯅꯈꯣꯏ ꯑꯅꯤꯕꯨ ꯀꯗꯥꯏꯗ ꯆꯠꯀꯦ ꯍꯥꯏꯕꯅꯣ? ꯉꯟꯇꯥꯅ ꯅꯐꯤ ꯅꯥꯟꯅ ꯂꯣꯏꯁꯤꯟꯗꯨꯅ ꯂꯩꯔꯤꯗꯨꯕꯣ?" ꯐꯩꯖꯥꯎ ꯃꯥꯒꯤ ꯅꯨꯄꯤꯗ ꯆꯤꯔꯣꯜ ꯇꯧꯏ꯫ "ꯅꯨꯄꯤ, ꯏꯃꯥꯅ ꯍꯪꯉꯤꯁꯦ ꯅꯪ ꯈꯨꯝꯃꯨ꯫" ꯏꯕꯦꯂꯩꯗꯣ ꯆꯤꯔꯣꯜ ꯇꯧꯗꯨꯅ ꯇꯞꯅ, "ꯅꯪꯅ ꯅꯨꯄꯥ ꯅꯠꯇ꯭ꯔꯣ? ꯅꯪ ꯈꯨꯝꯃꯨ꯫" ꯃꯆꯥ ꯃꯃꯧ ꯑꯅꯤꯅ ꯏꯟꯁꯤꯟꯗꯨꯅ ꯂꯩꯕ ꯃꯇꯧ ꯑꯗꯨ ꯎꯕꯗ, "ꯀꯩꯅꯣ? ꯅꯈꯣꯏ ꯑꯅꯤꯅ ꯏꯟꯁꯤꯟꯅꯔꯒ ꯂꯩꯔꯤꯗꯨꯕꯣ? ꯏꯃꯥꯒꯤ ꯐꯩꯖꯥꯎ?" "ꯏꯃꯥ, ꯏꯕꯦꯂꯩꯍꯣꯏꯒꯤ ꯃꯄꯥꯝꯗ ꯆꯠꯂꯨꯒꯦꯅ ꯇꯧꯕꯅꯤ꯫" "ꯑꯗꯨꯒꯤ ꯑꯣꯏꯔꯦ꯫ ꯑꯗꯨ ꯍꯥꯏꯕꯕꯨ ꯏꯟꯁꯤꯟꯅꯗꯅ ꯂꯩ꯫ ꯀꯩꯗꯧꯔꯒꯦ? ꯀꯔꯤ ꯂꯩꯒꯦ? ꯅꯠꯇ꯭ꯔꯒ ꯆꯨꯝꯅ ꯁꯨꯝ ꯆꯠꯇꯣꯏꯔꯣ?" "ꯃꯔꯝꯕꯨꯗꯤ ꯀꯩꯁꯨ ꯂꯩꯇꯦꯗ ꯏꯃꯥ꯫ ꯑꯗꯨꯗ꯫" "ꯑꯗ ꯀꯩꯗꯧꯔꯕ?" ꯏꯕꯦꯂꯩ ꯃꯥꯅ ꯑꯣꯏꯅ ꯐꯠ ꯈꯨꯝꯂꯛꯏ꯫ "ꯑꯩꯗꯤ ꯋꯥ ꯍꯥꯏꯕꯗ ꯀꯣꯏꯊꯣꯛꯑꯒ ꯂꯩꯕꯁꯦ ꯌꯥꯝ ꯍꯩꯅꯗꯦ꯫ ꯏꯃꯥ, ꯑꯩꯈꯣꯏ ꯉꯁꯤꯗꯒꯤ ꯌꯨꯝ ꯑꯁꯦ ꯊꯥꯗꯣꯛꯇꯨꯅ ꯆꯠꯂꯅꯤ꯫ ꯑꯩꯈꯣꯏꯒꯤ ꯏꯄꯥꯝꯗ ꯅꯆꯥꯅꯨꯄꯥꯁꯦ ꯌꯥꯑꯣꯡ ꯏꯜꯍꯜꯂꯒꯦ꯫ ꯑꯗꯨꯒꯤꯅꯤ ꯆꯠꯇꯣꯏꯁꯦ꯫" ꯇꯣꯝꯕꯤ ꯃꯥꯏꯊꯣꯡ ꯑꯗꯨ ꯁꯨꯛꯅ, "ꯀꯩꯅꯣ ꯏꯃꯧ ꯏꯕꯦꯝꯃ, ꯅꯈꯣꯏꯅ ꯍꯥꯏꯔꯤꯕꯗꯨꯕꯣ? ꯋꯥꯐꯝ ꯑꯗꯣ ꯑꯩꯉꯣꯟꯗ ꯍꯥꯟꯅ ꯍꯥꯏꯕꯁꯨ ꯅꯠꯇꯦ꯫" "ꯅꯠꯇꯦ ꯏꯕꯦꯂꯩ, ꯅꯈꯣꯏꯒꯤ ꯅꯕꯨꯡ ꯑꯃ ꯂꯩꯕꯗꯥꯏꯅꯦ?" "ꯍꯣꯏ, ꯂꯩꯌꯦ꯫ ꯑꯗꯨ ꯀꯩꯗꯧꯔꯒꯦ ꯏꯃꯥ?" "ꯌꯨꯝꯗ ꯃꯤ ꯂꯩꯇꯦ ꯍꯥꯏꯕꯁꯨ ꯅꯠꯇꯦ, ꯅꯕꯨꯡ ꯑꯃꯁꯨ ꯂꯩꯔꯤ꯫ ꯑꯗꯨꯒ ꯀꯔꯤꯒꯤꯅꯣ ꯅꯪꯅ ꯏꯆꯥꯅꯨꯄꯥ ꯑꯁꯤ ꯌꯥꯑꯣꯡ ꯏꯜꯍꯟꯒꯗꯧꯔꯤꯕꯁꯤꯕꯣ?" "ꯃꯁꯤꯗꯤ ꯅꯆꯥꯅꯨꯄꯥꯒ ꯑꯩꯒ ꯌꯥꯅꯕꯒꯤ ꯃꯇꯨꯡ ꯏꯟꯅꯅꯤ꯫ ꯑꯗꯨꯒ ꯏꯕꯨꯡ ꯑꯃ ꯂꯩꯕ ꯑꯗꯨꯁꯨ ꯏꯅꯝꯃꯈꯣꯏꯒꯤ ꯃꯄꯥꯝꯗ ꯌꯥꯑꯣꯡ ꯏꯟꯗꯨꯅ ꯂꯩꯈꯤꯕ ꯀꯨꯏꯔꯦ꯫" ꯇꯣꯝꯕꯤ ꯃꯆꯥꯅꯨꯄꯥꯗ ꯑꯣꯟꯁꯤꯟꯗꯨꯅ, "ꯏꯃꯥꯒꯤ ꯐꯩꯖꯥꯎ, ꯅꯪꯅ ꯂꯧꯔꯝꯂꯤꯕ ꯐꯤꯔꯦꯞ ꯑꯁꯤꯕꯨ ꯀꯔꯤꯅꯣ? ꯏꯃꯨꯡ ꯑꯁꯤꯗ ꯅꯨꯄꯥ ꯑꯅꯤ ꯁꯨꯕꯁꯨ ꯅꯠꯇꯦ, ꯅꯇꯣꯝꯇꯅꯤ꯫ ꯅꯈꯣꯏꯒꯤ ꯋꯥꯗꯣ ꯏꯃꯥ ꯌꯥꯕ ꯉꯝꯃꯣꯏ꯫" "ꯏꯃꯥꯅ ꯌꯥꯗ꯭ꯔꯁꯨ ꯑꯩꯈꯣꯏꯗꯤ ꯆꯠꯂꯅꯤ꯫ ꯅꯨꯄꯥ ꯑꯅꯤ ꯁꯨꯗꯕꯩꯗꯤ ꯀꯩꯝꯇ ꯋꯥꯔꯨꯅꯨ, ꯊꯣꯏꯕꯤ ꯂꯩꯔꯤꯁꯤꯗꯤ꯫ ꯊꯣꯏꯕꯤꯅ ꯌꯨꯝ ꯄꯥꯜꯂꯕ ꯃꯇꯨꯡꯗ ꯃꯥꯁꯨ ꯅꯨꯄꯥꯗꯣ ꯄꯨꯔꯒꯅꯦ ꯁꯤꯗ ꯃꯥꯏ ꯂꯥꯛꯆꯔꯅꯤ꯫" ꯊꯣꯏꯕꯤꯗꯣ ꯑꯉꯥꯡꯒ ꯑꯣꯏꯕꯅ ꯁꯥꯎꯅꯤꯡꯅ ꯃꯆꯤꯜ ꯑꯗꯨ ꯈꯨꯝꯂꯛꯂꯝꯃꯤ꯫ "ꯑꯩꯗꯤ ꯏꯅꯝꯃꯗꯧꯅ ꯇꯧꯔꯣꯏ꯫ ꯏꯅꯝꯃꯗꯧꯅ ꯃꯤꯒꯤ ꯏꯃꯨꯡ ꯊꯨꯒꯥꯏꯕꯤ ꯐꯠꯇꯕꯤꯗꯤ ꯑꯩꯗꯤ ꯑꯣꯏꯔꯣꯏ꯫" "ꯀꯔꯤ? ꯑꯩꯕꯨ ꯐꯠꯇꯕꯤ ꯀꯥꯏꯅ? ꯃꯆꯤꯟꯒꯁꯦ ꯈꯨꯝꯂꯗꯅ ꯀꯌꯥꯗ ꯉꯝꯂꯤꯕ ꯑꯉꯥꯡꯅꯣ ꯌꯦꯡꯉꯨꯅꯦꯍꯦ!" ꯏꯅꯝꯃꯒꯤ ꯃꯑꯣꯡꯗꯨꯅ ꯈꯨꯝꯃꯛꯄꯅꯤ꯫ "ꯃꯈꯣꯏ ꯇꯥꯃꯣ, ꯑꯉꯥꯡ ꯑꯁꯤꯅ ꯑꯩꯒꯤ ꯏꯊꯛꯇ ꯆꯤꯟ ꯈꯨꯝꯂꯒ ꯃꯈꯣꯏ ꯇꯥꯃꯣꯅ ꯁꯨꯝ ꯌꯦꯡꯗꯨꯅ ꯂꯩꯔꯤꯕꯁꯤꯕꯨ ꯀꯔꯤꯒꯤꯅꯣ?" ꯐꯩꯖꯥꯎ ꯃꯆꯟꯅꯨꯄꯤꯒꯤ ꯃꯅꯥꯛꯇ ꯆꯪꯁꯤꯟꯗꯨꯅ, "ꯀꯔꯤꯒꯤꯅꯣ ꯅꯪꯅ ꯅꯅꯝꯃꯒꯤ ꯆꯤꯟꯊꯛꯇ ꯈꯨꯝꯂꯤꯕꯗꯤ?" ꯋꯥꯗꯣ ꯍꯥꯏꯔꯒ ꯐꯩꯖꯥꯎ ꯃꯆꯟꯅꯨꯄꯤꯒꯤ ꯃꯈꯖꯥꯏ ꯑꯗꯨꯗ ꯈꯨꯄꯥꯛꯅ ꯊꯥꯔꯛꯂꯝꯃꯤ꯫ ꯊꯣꯏꯕꯤ ꯃꯄꯤ ꯏꯔꯥ ꯆꯦꯟꯅ, "ꯇꯥꯆꯧ!" ꯏꯕꯦꯂꯩꯃꯒꯤ ꯊꯃꯣꯏꯗꯤ ꯄꯦꯜꯂꯝꯃꯤ꯫ ꯇꯣꯝꯕꯤ ꯁꯥꯎꯅ, "ꯀꯩꯅꯣ ꯐꯩꯖꯥꯎ, ꯅꯪꯅ ꯅꯆꯜ ꯑꯁꯤꯒꯤ ꯃꯃꯥꯏꯗ ꯈꯨꯄꯥꯛꯅ ꯊꯥꯔꯤꯕꯁꯦ ꯍꯥ?" "ꯃꯆꯤꯟ ꯈꯨꯝꯂꯕꯗꯤ ꯐꯨꯕ ꯇꯥꯕꯅꯤꯅꯦ ꯏꯃꯥ꯫" "ꯑꯣ, ꯅꯪꯒꯤ ꯅꯨꯄꯤꯅ ꯑꯩꯉꯣꯟꯗ ꯈꯨꯝꯕꯗꯤ ꯐꯨꯗ꯭ꯔꯤꯁꯤꯅ ꯀꯔꯤꯒꯤ? ꯃꯗꯨꯁꯨ ꯐꯨꯗꯅ!" ꯃꯃꯥꯒꯤ ꯋꯥꯗꯨꯗ ꯐꯩꯖꯥꯎ ꯑꯗꯨ ꯈꯨꯝꯐꯝ ꯈꯪꯗꯅ ꯂꯩ꯫ ꯊꯣꯏꯕꯤ ꯀꯞꯇꯨꯅ, "ꯇꯥꯆꯧ, ꯑꯁꯨꯛ ꯀꯨꯏꯕ ꯃꯇꯝ ꯀꯌꯥ ꯑꯁꯤ ꯅꯣꯡꯃꯇ ꯇꯥꯆꯧꯅ ꯅꯆꯜ ꯑꯩꯉꯣꯟꯗ ꯁꯦꯠ ꯐꯥꯎꯕ ꯊꯥꯈꯤꯗꯕꯅꯤ꯫ ꯍꯣꯏ, ꯑꯗꯨꯕꯨ ꯀꯩꯁꯨ ꯀꯥꯏꯗꯦ꯫ ꯑꯩꯅ ꯏꯅꯝꯃꯗ ꯆꯤꯟ ꯈꯨꯝꯂꯨꯕꯒꯤ ꯇꯥꯆꯧꯅ ꯅꯆꯜꯕꯨ ꯐꯨꯕꯅꯤ꯫ ꯑꯩ ꯁꯥꯎꯗꯦ꯫ ꯇꯥꯆꯧ, ꯇꯥꯆꯧꯅ ꯑꯩꯕꯨ ꯋꯥꯔꯛ ꯋꯥꯇꯦꯝꯕꯤꯗ꯭ꯔꯕꯗꯤ ꯀꯅꯥꯅ ꯋꯥꯔꯛ ꯋꯥꯇꯦꯝꯕꯤꯒꯅꯤ? ꯑꯗꯨꯕꯨ ꯇꯥꯆꯧ, ꯅꯪ ꯏꯃꯥꯒ ꯑꯩꯒ ꯊꯥꯗꯣꯛꯇꯨꯅꯗꯤ ꯆꯠꯈꯤꯅꯨ꯫ ꯇꯥꯆꯧ, ꯏꯃꯥꯒ ꯑꯩꯒ ꯀꯩꯝꯇ ꯅꯨꯡꯁꯤꯗ꯭ꯔꯕꯣ?" "ꯑꯩ ꯅꯈꯣꯏꯕꯨ ꯅꯨꯡꯁꯤꯗꯦ ꯍꯥꯏꯕꯗꯤ ꯍꯥꯏꯈꯤꯗꯦꯗꯅ꯫" "ꯏꯃꯥꯒꯤ ꯐꯩꯖꯥꯎ꯫" "ꯇꯥꯃꯣ, ꯊꯦꯡꯉꯤ, ꯆꯠꯅꯅꯕ ꯇꯧꯔꯁꯤ꯫" "ꯏꯃꯥ, ꯌꯨꯝꯁꯤꯗ ꯂꯩꯕꯗ ꯑꯩꯈꯣꯏ ꯋꯥꯔꯦ꯫ ꯆꯥꯅꯤꯡꯕ, ꯁꯦꯠꯅꯤꯡꯕ, ꯇꯨꯝꯅꯤꯡꯕ, ꯏꯅꯤꯡ ꯇꯧꯕꯁꯨ ꯐꯪꯗꯦ꯫ ꯑꯗꯨꯅ ꯅꯃꯧ ꯅꯨꯄꯤꯒꯤ ꯃꯄꯥꯝꯗ ꯑꯩꯈꯣꯏ ꯅꯨꯡꯉꯥꯏꯅ ꯂꯩꯈ꯭ꯔꯒꯦ꯫ ꯅꯆꯥꯗꯤ ꯋꯥꯅ ꯍꯤꯡꯅꯤꯡꯗꯦ, ꯅꯨꯡꯉꯥꯏꯅ ꯍꯤꯡꯅꯤꯡꯉꯤ꯫ ꯏꯃꯥꯅ ꯑꯩꯈꯣꯏꯕꯨ ꯀꯩꯁꯨ ꯅꯨꯡꯉꯥꯏꯍꯟꯕꯗꯤ ꯉꯝꯃꯔꯣꯏ ꯈꯪꯉꯤ꯫" "ꯐꯔꯦ, ꯅꯈꯣꯏꯒꯤ ꯑꯄꯥꯝꯕꯗ ꯏꯃꯥ ꯌꯦꯠꯂꯔꯣꯏ꯫ ꯅꯈꯣꯏ ꯅꯈꯣꯏꯒꯤ ꯑꯄꯥꯝꯕꯗꯣ ꯑꯗꯨꯃꯛ ꯇꯧꯔꯣ꯫ ꯅꯈꯣꯏꯅ ꯅꯨꯡꯉꯥꯏꯅꯤ ꯈꯟꯕꯗꯣ ꯑꯗꯨꯗ ꯆꯠꯈ꯭ꯔꯣ꯫ ꯑꯗꯨꯒ ꯏꯃꯥꯒꯤ ꯐꯩꯖꯥꯎ, ꯅꯪꯅ ꯆꯠꯂꯝꯗꯥꯏ ꯑꯁꯤꯗ ꯏꯃꯥ ꯋꯥꯐꯝ ꯈꯔꯗꯤ ꯍꯥꯏꯒꯦ꯫ ꯌꯦꯡꯉꯣꯏ, ꯁꯨꯗꯅ ꯅꯨꯡꯉꯥꯏꯅ ꯂꯩꯒꯦ ꯍꯥꯏꯕꯗꯤ ꯈꯛ ꯌꯥꯗꯕꯅꯤ꯫ ꯏꯆꯥꯒꯤ ꯑꯄꯪꯕ ꯋꯥꯈꯜ ꯑꯗꯨꯅ ꯅꯨꯡꯉꯥꯏꯒꯅꯤ ꯈꯜꯂꯤꯕꯗꯣ ꯅꯨꯡꯉꯥꯏꯕꯗꯤ ꯑꯣꯏꯖꯧꯗ꯫ ꯑꯗꯣ ꯌꯨꯝ ꯍꯥꯏꯕ ꯌꯨꯝ ꯑꯁꯤꯗꯒꯤ ꯑꯍꯦꯟꯕ ꯀꯔꯤꯁꯨ ꯂꯩꯇꯕꯅꯤ꯫ ꯐꯅ ꯑꯐꯕ ꯃꯆꯥ ꯑꯣꯏꯒꯦꯔꯥ, ꯐꯠꯇꯕ ꯃꯆꯥ ꯑꯣꯏꯒꯦꯔꯥ, ꯃꯃꯥ ꯑꯣꯏꯕꯤꯁꯤꯡꯅ ꯂꯣꯏꯅ ꯅꯨꯡꯁꯤꯕꯅꯤ꯫ ꯏꯆꯥꯅ ꯅꯨꯡꯉꯥꯏꯅ ꯂꯩꯈ꯭ꯔꯕꯗꯤ ꯂꯩꯈ꯭ꯔꯦ꯫ ꯀꯔꯤꯒꯨꯝꯕ ꯏꯆꯥꯅ ꯋꯥꯔꯒꯗꯤ, ꯅꯪꯅ ꯉꯁꯤ ꯃꯤꯇꯣꯞ ꯑꯃꯒꯨꯝꯅ ꯈꯜꯂꯤꯕ ꯅꯃꯥ ꯑꯩꯒ ꯅꯆꯜ ꯑꯩꯒꯒꯤ ꯌꯨꯝ ꯑꯁꯤꯗ ꯅꯪ ꯊꯣꯡ ꯂꯥꯎꯅ ꯍꯥꯡꯗꯨꯅ ꯊꯅꯝꯒꯦꯀꯣ꯫" ꯇꯣꯝꯕꯤꯗꯣ ꯃꯆꯥꯅꯨꯄꯤꯗ ꯑꯣꯟꯁꯤꯟꯗꯨꯅ, "ꯏꯆꯥ ꯊꯣꯏꯕꯤ, ꯂꯥꯛꯑꯣ, ꯏꯃꯨꯡꯗ ꯆꯪꯂꯁꯤ꯫ ꯅꯪꯒꯤ ꯇꯥꯆꯧꯁꯦ ꯈꯥꯝꯂꯨꯔꯅꯨ꯫" ꯇꯣꯝꯕꯤ ꯃꯥꯅ ꯃꯆꯥꯅꯨꯄꯤꯕꯨ ꯄꯨꯁꯤꯟꯗꯨꯅ ꯏꯃꯨꯡꯗ ꯆꯪꯈ꯭ꯔꯦ꯫ ꯃꯇꯩ ꯃꯅꯥꯎ ꯑꯅꯤꯗꯨ ꯃꯃꯥꯅ ꯍꯥꯏꯔꯤꯕ ꯋꯥꯗꯨ ꯀꯔꯤꯁꯨ ꯇꯥꯗꯅ ꯑꯗꯨꯃꯛ ꯌꯨꯝ ꯑꯗꯨ ꯊꯥꯗꯣꯛꯇꯨꯅ ꯆꯠꯈ꯭ꯔꯦ꯫ ꯐꯩꯖꯥꯎ ꯃꯥꯒꯤ ꯃꯁꯥꯗ ꯅꯨꯡꯉꯥꯏꯇꯕ ꯀꯔꯤꯁꯨ ꯐꯥꯎꯗꯦ꯫ ꯑꯗꯨꯕꯨ ꯃꯃꯥꯒ ꯃꯆꯜꯒ ꯑꯗꯨꯗꯤ ꯅꯨꯡꯉꯥꯏꯇꯕ ꯀꯌꯥ ꯐꯥꯎꯔꯤ꯫ ꯀꯔꯝꯅ ꯅꯨꯡꯉꯥꯏꯒꯅꯤ, ꯃꯆꯥꯅꯨꯄꯥꯅ ꯃꯌꯨꯝ ꯊꯥꯗꯣꯛꯇꯨꯅ ꯆꯠꯈ꯭ꯔꯕꯗ? ꯅꯣꯡꯃ ꯅꯤꯅꯤ ꯍꯧꯈ꯭ꯔꯦ꯫ ꯐꯩꯖꯥꯎꯁꯨ ꯅꯨꯄꯤ ꯃꯄꯥꯝꯗ ꯌꯥꯑꯣꯡ ꯏꯟꯗꯨꯅ ꯂꯩꯔꯦ꯫ ꯑꯌꯨꯛꯀꯤ ꯃꯇꯝꯅꯤ꯫ ꯏꯕꯦꯜꯂꯩ ꯇꯨꯝꯗꯨꯅ ꯂꯩꯔꯤꯕ ꯐꯩꯖꯥꯎꯕꯨ ꯍꯧꯗꯣꯛꯂꯝꯃꯤ꯫ "ꯇꯥꯃꯣ, ꯇꯥꯃꯣ, ꯍꯧꯒꯠꯂꯣ ꯇꯥꯃꯣ꯫" ꯐꯩꯖꯥꯎꯁꯨ ꯇꯨꯝꯂꯝꯕꯗꯒꯤ ꯍꯧꯒꯠꯂꯝꯃꯤ, ꯃꯃꯤꯠ ꯐꯥꯛꯂꯤ ꯐꯥꯛꯂꯤ꯫ "ꯀꯩꯗꯧꯔꯒꯦ ꯅꯨꯄꯤ? ꯍꯧꯒꯠꯂꯣ꯫ ꯄꯨꯡꯕꯨ ꯀꯌꯥ ꯇꯥꯔꯒꯦ?" "5 ꯇꯥꯔꯦ꯫" "ꯑꯁ, ꯑꯁꯨꯛ ꯉꯜꯂꯤꯁꯤꯕꯣ?" "ꯏꯃꯥꯒ ꯕꯕꯥꯒ ꯊꯕꯛ ꯆꯠꯅꯤ ꯍꯥꯏꯍꯧꯕꯅꯤ꯫ ꯃꯈꯣꯏ ꯆꯠꯄ ꯅꯪꯅꯅꯕ ꯆꯥꯛ ꯊꯣꯡꯗꯕ ꯌꯥꯔꯣꯏ, ꯑꯗꯨꯒ ꯏꯃꯨꯡ ꯂꯣꯏꯁꯤꯟꯗꯕꯁꯨ ꯌꯥꯔꯣꯏ꯫ ꯊꯕꯛ ꯃꯌꯥꯝꯁꯤꯡꯗꯣ ꯂꯣꯏꯅ ꯇꯧꯊꯣꯛꯎꯔꯣ ꯆꯠꯂꯣ꯫" "ꯀꯩꯅꯣ? ꯊꯕꯛꯁꯤꯡꯗꯨꯗꯤ ꯅꯪꯅ ꯇꯧꯒꯗꯕ ꯅꯠꯇ꯭ꯔꯣ?" "ꯀꯩꯅꯣ? ꯑꯩꯒꯤ ꯌꯨꯝꯗꯅꯦ ꯂꯩꯔꯤꯁꯦ, ꯑꯗꯨꯏꯗꯤ ꯅꯪꯅ ꯇꯧꯒꯗꯕ ꯅꯠꯇ꯭ꯔꯣ? ꯅꯈꯣꯏ ꯌꯨꯝꯗ ꯂꯩꯔꯤꯉꯩꯗ ꯑꯩꯇꯅ ꯇꯧꯈꯤꯕꯅꯤ꯫ ꯆꯠꯂꯣ, ꯁꯠ ꯁꯠ ꯇꯧꯔꯨꯔꯣ ꯆꯠꯂꯣ꯫ ꯍꯣꯔꯦꯟ ꯑꯩꯅꯅꯦ ꯏꯃꯥꯗꯒꯤ ꯂꯧꯔꯒ ꯅꯪꯒꯤ ꯄꯩꯁꯥ ꯄꯤꯕꯤꯗꯣꯏꯅꯤ꯫" ꯐꯩꯖꯥꯎꯗꯨ ꯎꯄꯥꯏ ꯂꯩꯇ ꯇꯨꯝꯂꯝꯕꯗꯒꯤ ꯍꯧꯒꯠꯇꯨꯅ ꯊꯣꯛꯈ꯭ꯔꯦ꯫ ꯏꯕꯦꯜꯂꯩ ꯅꯣꯛꯃꯤ ꯅꯣꯛꯃꯤ ꯐꯃꯨꯡ ꯀꯥꯈꯠꯇꯨꯅ ꯐꯠ ꯍꯤꯞꯊꯗꯨꯅ, "ꯃꯁꯤꯅꯤꯗꯅ ꯅꯨꯡꯉꯥꯏꯕ ꯄꯨꯟꯁꯤ ꯍꯥꯏꯕꯗꯣ꯫ ꯄꯩꯁꯥꯅ ꯏꯃꯥꯒ ꯕꯕꯥꯒꯅ ꯄꯨꯁꯤꯜꯂꯛꯄ, ꯑꯗꯨꯒ ꯊꯕꯛ ꯃꯌꯥꯝꯅ ꯑꯩꯒꯤ ꯅꯨꯄꯥꯅ ꯁꯨꯕ꯫ ꯑꯁ, ꯁꯤꯃꯨꯛ ꯅꯨꯡꯉꯥꯏꯕ ꯂꯩꯔꯝꯈꯤꯗ꯭ꯔꯣ? ꯑꯩꯁꯦ ꯂꯥꯏꯕꯛ ꯌꯥꯝꯅ ꯐꯕꯖꯥꯠꯅꯤ꯫" ꯁꯣꯝꯗ ꯐꯩꯖꯥꯎ ꯎꯄꯥꯏ ꯂꯩꯇ ꯏꯃꯨꯡꯒꯤ ꯊꯕꯛꯁꯤꯡ ꯑꯗꯨ ꯃꯥꯅ ꯇꯧꯕ ꯇꯥꯔꯝꯃꯤ꯫ ꯃꯌꯨꯝꯃꯛ ꯅꯠꯇꯕꯅꯤꯅ ꯃꯍꯥꯛ ꯁꯥꯎꯔꯨꯕꯁꯨ ꯉꯝꯗꯦ, ꯃꯕꯨꯛ ꯃꯅꯨꯡꯗ ꯆꯥꯛꯄ ꯅꯠꯇꯅ꯫ ꯍꯦꯛ ꯄꯣꯛꯂꯛꯄꯗꯒꯤ ꯃꯄꯨꯟꯁꯤ ꯑꯗꯨꯗ ꯇꯧꯗꯕ ꯊꯕꯛ ꯀꯌꯥ ꯌꯨꯝ ꯑꯁꯤꯗ ꯇꯧꯔꯝꯃꯤ꯫ ꯋꯥꯏ ꯇꯩꯕ, ꯋꯥꯏ ꯁꯤꯠꯄ, ꯀꯣꯟ ꯐꯦꯡꯕ, ꯆꯥꯛ ꯊꯣꯡꯕ, ꯂꯥꯏ ꯙꯨꯞ ꯊꯥꯕ, ꯆꯥꯛ ꯊꯣꯡꯕ, ꯏꯃꯨꯡ ꯂꯣꯏꯁꯤꯟꯕ ꯃꯥꯅ ꯂꯣꯏꯅ ꯇꯧꯕ ꯇꯥꯔꯝꯃꯤ꯫ ꯏꯕꯦꯂꯩꯒꯤ ꯃꯃꯥ ꯃꯄꯥꯗꯤ ꯌꯨꯝꯗ ꯉꯥꯏꯍꯥꯛꯇ ꯂꯩꯇꯦ, ꯊꯕꯛ ꯆꯠꯂꯤꯅꯤ, ꯄꯩꯁꯥ ꯇꯥꯜꯂꯤꯅꯤ ꯍꯥꯏꯅ ꯆꯠꯄꯗ ꯏꯕꯦꯂꯩ ꯃꯥꯅ ꯌꯥꯝꯅ ꯅꯨꯡꯉꯥꯏꯅ ꯂꯩꯔꯝꯃꯤ꯫ ꯈꯨꯜ ꯂꯩꯀꯥꯏ ꯑꯗꯨꯒꯤ ꯃꯤꯁꯤꯡꯅꯁꯨ ꯐꯩꯖꯥꯎꯕꯨ ꯌꯥꯝꯅ ꯎꯁꯤꯠꯄꯤꯔꯝꯗꯦ꯫ ꯑꯉꯟꯕ ꯑꯌꯨꯛꯅꯤ, ꯐꯩꯖꯥꯎ ꯃꯥꯅ ꯁꯨꯃꯥꯡ ꯋꯥꯏ ꯁꯤꯠꯇꯨꯅ ꯂꯩꯔꯤꯉꯩꯗ ꯃꯀꯨ ꯏꯕꯨꯡꯉꯣ ꯊꯣꯏꯕꯗꯨ ꯊꯣꯔꯛꯇꯨꯅ, "ꯍꯩ, ꯐꯩꯖꯥꯎ!" "ꯀꯩ ꯍꯥꯏꯒꯦ ꯕꯕꯥ?" "ꯄꯨꯈ꯭ꯔꯤꯗꯒꯤ ꯏꯁꯤꯡ ꯕꯥꯔꯇꯤꯟ ꯑꯃꯇ ꯂꯥꯛꯈꯠꯂꯨꯆꯣ ꯆꯠꯂꯨ꯫ ꯏꯔꯨꯖꯒꯦ, ꯊꯕꯛ ꯊꯦꯡꯉꯤ꯫" "ꯍꯣꯏ ꯕꯕꯥ꯫" ꯐꯩꯖꯥꯎ ꯋꯥꯏ ꯇꯩꯔꯤꯕꯗꯨ ꯂꯣꯏꯁꯤꯟꯗꯨꯅ ꯃꯀꯨ ꯏꯕꯨꯡꯉꯣꯒꯤ ꯄꯨꯈ꯭ꯔꯤꯗꯒꯤ ꯏꯁꯤꯡ ꯂꯥꯈꯠꯇꯨꯅ ꯊꯣꯏꯕꯒꯤ ꯅꯥꯛꯇ ꯄꯨꯔꯛꯂꯝꯃꯤ꯫ "ꯌꯥꯔꯦ, ꯌꯥꯔꯦ, ꯑꯗꯨꯗ ꯊꯝꯃꯨ꯫" "ꯍꯣꯏ ꯕꯕꯥ꯫" "ꯑꯩꯈꯣꯏꯒꯤ ꯆꯥꯛ ꯊꯣꯡꯈ꯭ꯔꯕꯣ?" "ꯊꯣꯡꯗ꯭ꯔꯤꯌꯦ ꯕꯕꯥ꯫" "ꯈꯔ ꯊꯨꯅ ꯊꯣꯡꯅꯅꯕ ꯇꯧꯔꯣꯅꯦꯍꯦ꯫ ꯑꯩꯈꯣꯏ ꯊꯕꯛ ꯆꯠꯇꯧꯔꯦ, ꯊꯦꯡꯉꯅꯤ꯫" "ꯍꯣꯏ ꯕꯕꯥ꯫" ꯋꯥꯗꯣ ꯍꯥꯏꯔꯒ ꯐꯩꯖꯥꯎꯗꯣ ꯏꯁꯨꯛ ꯁꯨꯛꯅ ꯄꯨꯈ꯭ꯔꯤꯔꯣꯝꯗ ꯂꯥꯛꯇꯨꯅ ꯏꯔꯨꯖꯊꯣꯛꯂꯦ꯫ ꯂꯣꯏꯔꯒ ꯆꯥꯛꯈꯨꯝꯗ ꯆꯪꯂꯛꯇꯨꯅ ꯆꯥꯛ ꯊꯣꯡꯉꯤ꯫ "ꯆꯥꯛꯇꯤ ꯊꯥꯡꯒꯠꯈ꯭ꯔꯦ, ꯏꯟꯖꯥꯡꯁꯦ ꯀꯩ ꯊꯣꯡꯅꯤ?" ꯈꯟꯖꯥꯟꯅꯔꯤꯉꯩꯗ ꯏꯕꯦꯂꯩꯗꯨ ꯆꯥꯛꯈꯨꯝ ꯑꯗꯨꯗ ꯆꯪꯂꯛꯂꯝꯃꯤ꯫ ꯃꯥꯒꯤ ꯅꯨꯄꯤ ꯆꯪꯂꯛꯄ ꯎꯕꯗ, "ꯅꯨꯄꯤ, ꯕꯕꯥꯍꯣꯏ ꯊꯕꯛ ꯆꯠꯇꯣꯔꯤ, ꯂꯥꯛꯑꯣ, ꯆꯥꯛꯁꯦ ꯑꯝꯇ ꯊꯣꯡꯃꯤꯟꯅꯁꯤ꯫" "ꯑꯁ, ꯀꯗꯥꯏꯗꯩꯅꯣꯗ, ꯏꯔꯨꯒ ꯑꯝꯇ ꯂꯨꯗ꯭ꯔꯤꯗ꯫ ꯐꯠ ꯆꯥꯏꯊꯔꯛꯑꯣ꯫" "ꯑꯩꯅ ꯉꯟꯅ ꯍꯧꯒꯠꯂꯣ ꯍꯥꯏꯕ ꯅꯠꯇ꯭ꯔꯣ ꯅꯉꯣꯟꯗ, ꯅꯪꯅꯅꯕ?" "ꯑꯁ, ꯑꯩꯁꯨ ꯐꯅꯌꯥꯝ ꯉꯟꯅꯗꯤ ꯍꯧꯒꯠꯄꯅꯤ꯫ ꯑꯗꯣ ꯑꯇꯩ ꯑꯇꯩ ꯏꯃꯨꯡꯒꯤ ꯊꯕꯛ ꯇꯧꯔꯤꯉꯩꯗ ꯍꯦꯛꯇ ꯅꯪꯗꯦ꯫" "ꯑꯗꯨ ꯑꯣꯏꯔꯕꯗꯤ ꯍꯥꯟꯅ ꯍꯧꯒꯠꯄ ꯆꯥꯡꯗꯒꯤ ꯈꯔ ꯉꯟꯅ ꯍꯧꯒꯠꯄ ꯇꯥꯔꯦꯗꯅ꯫ ꯑꯗꯨ ꯑꯗꯥ ꯈꯪꯗꯦ, ꯅꯪꯒꯤ ꯊꯣꯛꯄ ꯅꯪꯅꯅꯕ ꯊꯣꯡꯉꯨ꯫ ꯑꯗꯣ ꯅꯪ ꯏꯃꯥꯒꯤ ꯏꯔꯨꯖꯅꯅꯕ ꯏꯁꯤꯡ ꯁꯣꯛꯑꯝꯃꯕꯣ?" "ꯕꯕꯥꯒꯤꯗꯤ ꯁꯣꯛꯑꯝꯃꯦ, ꯏꯃꯥꯒꯤꯗꯤ ꯁꯣꯛꯑꯝꯗꯦ꯫ ꯃꯄꯥꯟꯗ ꯀꯣꯏꯂꯥꯎ ꯂꯥꯎꯔꯒ ꯂꯩꯍꯧꯕꯅꯤ, ꯑꯝꯇ ꯁꯣꯛꯎꯆꯣ꯫ ꯑꯩ ꯄꯨꯛꯁꯦ ꯅꯨꯡꯉꯥꯏꯇꯦ, ꯃꯅꯤꯡꯗ ꯑꯝꯇ ꯆꯪꯉꯨꯈꯤꯒꯦ꯫" ꯋꯥꯗꯣ ꯍꯥꯏꯔꯒ ꯏꯕꯦꯂꯩ ꯃꯥꯗꯤ ꯃꯅꯤꯡꯂꯣꯝꯗ ꯊꯣꯛꯈ꯭ꯔꯦ꯫ ꯐꯩꯖꯥꯎꯗꯣ ꯁꯥꯎꯕꯗꯤ ꯁꯥꯎꯅꯤꯡ, ꯎꯄꯥꯏ ꯂꯩꯇ, ꯃꯤꯒꯤ ꯃꯌꯨꯝ ꯑꯣꯏꯕꯅꯤꯅ ꯆꯥꯛꯈꯨꯝꯗꯒꯤ ꯊꯣꯛꯂꯛꯇꯨꯅ ꯃꯅꯦꯝꯒꯤ ꯏꯔꯨ ꯂꯨꯖꯅꯕ ꯏꯁꯤꯡ ꯁꯣꯛꯂꯝꯃꯤ꯫ ꯃꯄꯨꯟꯁꯤꯗ ꯇꯧꯔꯛꯇꯕ ꯊꯕꯛ ꯉꯥꯛꯇ ꯑꯣꯏꯕꯅ ꯐꯩꯖꯥꯎ ꯇꯁꯦꯡꯅ ꯊꯕꯛꯁꯤꯡ ꯑꯗꯨ ꯅꯪꯅꯅꯕ ꯇꯧꯔꯛꯄꯗ ꯋꯥꯔꯕꯅꯤ꯫ ꯐꯩꯖꯥꯎꯗꯣ ꯋꯥꯔꯕꯁꯨ ꯋꯥꯅ ꯑꯌꯨꯛꯀꯤ ꯆꯥꯛꯇꯣ ꯃꯅꯦꯝꯒ ꯃꯀꯨꯒ ꯊꯕꯛ ꯆꯠꯄ ꯅꯪꯅꯅꯕ ꯂꯣꯏꯁꯤꯜꯂꯤ꯫ ꯑꯌꯨꯛꯇꯒꯤ ꯃꯥꯅ ꯇꯧꯔꯛꯂꯤꯕ ꯊꯕꯛ ꯃꯌꯥꯝ ꯑꯁꯤ ꯀꯅꯥꯅꯁꯨ ꯃꯇꯦꯡ ꯄꯥꯡꯕꯤꯔꯝꯗꯦ꯫ ꯃꯥꯒꯤ ꯃꯥꯒꯤ ꯊꯣꯛꯄ ꯂꯩꯅꯈꯤꯕ ꯉꯥꯛꯇꯅꯤ꯫ ꯊꯣꯏꯕ ꯑꯃꯗꯤ ꯃꯥꯒꯤ ꯅꯨꯄꯤ ꯂꯩꯕꯥꯛꯂꯩ ꯃꯈꯣꯏꯈꯩ ꯑꯗꯨ ꯆꯥꯛ ꯆꯥꯔꯝꯃꯤ꯫ ꯊꯣꯏꯕ ꯆꯥꯛ ꯆꯥꯛꯈꯣꯝ ꯑꯃ ꯍꯨꯛꯄꯒ, "ꯀꯔꯤꯅꯣꯅꯦ ꯏꯟꯖꯥꯡꯁꯤꯕꯣ? ꯀꯃꯥꯏꯅ ꯊꯣꯡꯒꯦ?" ꯂꯩꯕꯥꯛꯂꯩꯅ, "ꯀꯩꯗꯧꯔꯒꯦ? ꯀꯩꯗꯧꯔꯒꯦ ꯕꯕꯥ?" "ꯅꯈꯣꯏꯁꯨ ꯆꯥꯔꯒ ꯌꯦꯡꯉꯨꯅꯦ, ꯍꯪꯒꯗꯕꯒꯤ ꯁꯔꯨꯛꯄꯨꯗꯤ꯫" ꯏꯕꯦꯂꯩ ꯃꯥꯁꯨ ꯆꯥꯛꯇꯨ ꯈꯣꯊꯗꯨꯅ ꯆꯥꯛ ꯑꯗꯨ ꯆꯥꯏ꯫ ꯑꯗꯨꯕꯨ ꯃꯌꯥꯗꯒꯤ ꯆꯥꯛ ꯑꯗꯨ ꯑꯣꯊꯣꯛꯇꯨꯅ, "ꯊꯨꯝ ꯈꯨꯌꯥꯛꯁꯤꯗꯤ! ꯁꯤꯕꯨ ꯀꯃꯥꯏꯅ ꯊꯣꯡꯒꯦ? ꯀꯌꯥꯝ ꯌꯥꯛꯑꯒꯦꯅꯦ ꯇꯧꯔꯤꯁꯤꯕꯣ?" ꯂꯩꯕꯥꯛꯂꯩ ꯃꯥꯁꯨ ꯆꯥꯛ ꯑꯗꯨ ꯆꯥꯗꯨꯅ ꯌꯦꯡꯉꯤ꯫ "ꯁꯤꯗꯤ ꯐꯖꯅ ꯌꯥꯛꯑꯦꯗꯅ꯫" ꯏꯕꯦꯂꯩ ꯃꯄꯨꯔꯣꯏꯕꯗ ꯁꯥꯎꯅ ꯑꯣꯟꯁꯤꯟꯗꯨꯅ, "ꯁꯤꯕꯨ ꯀꯃꯥꯏꯅ ꯊꯣꯡꯒꯦ? ꯆꯥꯕꯒ ꯑꯝꯇ ꯌꯥꯗ꯭ꯔꯦ꯫ ꯊꯨꯝ ꯊꯥꯛꯄ ꯐꯥꯎꯕ ꯍꯩꯖꯤꯜꯂꯛꯇ꯭ꯔꯕꯣ? ꯁꯤꯒꯤ ꯏꯟꯖꯥꯡꯁꯤꯗꯤꯅꯦ, ꯅꯪ ꯍꯦꯛ ꯂꯣꯏ ꯆꯥꯎ꯫" ꯍꯨꯏꯖꯥꯎꯗꯨ ꯀꯔꯤꯁꯨ ꯈꯨꯝꯕ ꯉꯝꯗ ꯂꯩ꯫ ꯑꯗꯨꯕꯨ ꯃꯍꯥꯛ ꯃꯍꯥꯛꯀꯤ ꯊꯃꯣꯏꯗ ꯁꯥꯎꯅꯤꯡꯕ ꯑꯃꯗꯤ ꯐꯥꯎꯔꯤ꯫ ꯊꯣꯏꯕ ꯁꯥꯎꯅ ꯍꯥꯏꯔꯛꯂꯝꯃꯤ, "ꯆꯦꯡ ꯆꯥꯛ ꯏꯟꯖꯥꯡꯅꯆꯤꯡꯕ ꯑꯩꯈꯣꯏꯅ ꯂꯣꯏꯅ ꯂꯩꯗꯨꯅ ꯄꯤꯁꯤꯜꯂꯤ꯫ ꯅꯈꯣꯏꯅ ꯂꯦꯝꯖꯥ ꯆꯥꯕꯅꯤ꯫ ꯊꯣꯡꯕ ꯐꯥꯎꯕ ꯍꯩꯔꯛꯇ꯭ꯔꯕꯗꯤ ꯀꯃꯥꯏꯅ ꯇꯧꯅꯤ? ꯊꯣꯡꯂꯤꯕ ꯏꯟꯖꯥꯡ ꯑꯁꯦ ꯀꯌꯥ ꯄꯤꯔꯒ ꯂꯩꯔꯤꯅꯤ ꯅꯈꯣꯏ ꯈꯪꯕ꯭ꯔꯣ? ꯁꯨꯗꯕꯅꯤꯅ ꯄꯩꯁꯥꯒꯤ ꯃꯃꯜ ꯑꯁꯦ ꯈꯪꯂꯝꯂꯣꯏꯅꯦ꯫ ꯑꯩꯈꯣꯏꯅ ꯄꯨꯁꯜꯂꯛꯂꯕꯅꯤꯅ ꯅꯈꯣꯏꯅ ꯑꯩꯈꯣꯏꯅ ꯆꯥꯕ ꯌꯥꯅꯅꯕ ꯍꯥꯎꯅ ꯍꯥꯎꯅ ꯊꯣꯡꯒꯗꯕꯅꯤ꯫" ꯃꯀꯨꯒꯤ ꯑꯀꯟꯕ ꯋꯥꯍꯩ ꯑꯗꯨꯗ ꯐꯩꯖꯥꯎꯗꯨ ꯏꯀꯥꯏꯕꯅ ꯂꯣꯏꯔꯝꯃꯤ꯫ ꯑꯗꯨꯒ ꯇꯞꯅ ꯈꯨꯝꯂꯛꯏ, "ꯕꯕꯥ, ꯑꯃꯒ ꯑꯃꯒ ꯆꯦꯟꯕꯗ ꯊꯨꯝ ꯑꯅꯤꯔꯛ ꯊꯥꯛꯆꯤꯟꯈ꯭ꯔ ꯃꯥꯜꯂꯦ꯫" "ꯅꯨꯄꯥ ꯑꯃ ꯑꯣꯏꯔꯒ ꯊꯕꯛ ꯃꯌꯥꯝ ꯑꯁꯦ ꯉꯝꯅꯅꯕ ꯍꯣꯠꯅꯕ ꯉꯝꯗꯕ꯫ ꯑꯩꯅ ꯆꯠꯂꯤꯕ ꯊꯕꯛ ꯑꯁꯤ ꯅꯪ ꯆꯠꯂꯣ, ꯅꯪꯅ ꯇꯧꯔꯤꯕ ꯊꯕꯛꯇꯣ ꯑꯩ ꯇꯧꯒꯦ꯫ ꯍꯦꯔꯥ, ꯄꯥꯡꯗꯕꯁꯤꯗꯤ꯫" ꯋꯥꯗꯣ ꯍꯥꯏꯔꯒ ꯊꯣꯏꯕ ꯆꯥꯛ ꯑꯗꯨ ꯆꯥꯗꯅ ꯐꯨꯛ ꯍꯧꯒꯠꯇꯨꯅ ꯊꯣꯛꯈ꯭ꯔꯦ꯫ ꯂꯩꯕꯥꯛꯂꯩꯁꯨ ꯋꯥ ꯑꯝꯇ ꯍꯥꯏꯔꯝꯗ ꯍꯧꯒꯠꯇꯨꯅ ꯊꯣꯛꯈ꯭ꯔꯦ꯫ ꯏꯕꯦꯂꯩ ꯁꯥꯎꯅ, "ꯐꯔꯦꯕ ꯍꯧꯖꯤꯛꯇꯤ, ꯂꯣꯏꯅ ꯁꯥꯎꯔꯒ ꯊꯣꯛꯈ꯭ꯔꯦ꯫" "ꯅꯨꯄꯤ, ꯅꯪꯒꯤ ꯏꯃꯥ ꯕꯕꯥꯅ ꯑꯩꯕꯨ ꯎꯁꯤꯠ ꯊꯑꯣꯏꯗꯅ ꯉꯥꯡꯕꯁꯦ ꯑꯩ ꯅꯨꯡꯉꯥꯏꯇꯦ꯫" "ꯀꯩꯅꯣ ꯎꯁꯤꯠ ꯊꯑꯣꯏꯗꯕ ꯍꯥꯏꯕꯕꯣ? ꯏꯟꯁꯥꯡ ꯍꯥꯎꯅ ꯊꯣꯡꯉꯣ ꯍꯥꯏꯕꯒꯤꯔꯣ?" "ꯅꯨꯄꯤ, ꯅꯪꯕꯨ ꯌꯨꯝ ꯑꯁꯤꯗ ꯅꯨꯡꯉꯥꯏꯅ ꯂꯩꯔꯨꯅꯤ ꯍꯥꯏꯅ ꯂꯥꯛꯈꯤꯕ ꯅꯠꯇ꯭ꯔꯣ? ꯑꯗꯨꯒ ꯀꯩꯅꯣ ꯇꯧꯔꯤꯁꯦ? ꯀꯩꯅꯣ? ꯆꯥꯅꯤꯡꯕꯇ ꯆꯥ, ꯑꯁꯨꯛ ꯅꯨꯡꯉꯥꯏꯅ ꯂꯩꯔꯤꯁꯤꯗꯤ꯫ ꯅꯄꯨꯔꯣꯏꯕ ꯑꯩꯅ ꯃꯤꯅꯥꯏꯒꯨꯝꯅ ꯂꯩꯕꯁꯤꯔꯥ ꯅꯪꯅ ꯅꯨꯡꯉꯥꯏꯔꯤꯕꯁꯦ? ꯀꯔꯤ ꯋꯥꯍꯩ ꯋꯥꯇꯥꯅꯣ? ꯃꯁꯤꯗꯤ ꯑꯉꯝ ꯑꯉꯝꯕ ꯃꯇꯦꯡ ꯄꯥꯡꯅꯕꯅꯤ꯫ ꯕꯕꯥꯒ ꯏꯃꯥꯒꯅ ꯄꯩꯁꯥ ꯇꯥꯜꯂꯕꯅꯤꯅ ꯅꯪꯅ ꯏꯃꯨꯡꯒꯤ ꯊꯕꯛ ꯑꯁꯤ ꯇꯧꯕ ꯇꯥꯕ ꯅꯠꯇ꯭ꯔꯣ? ꯅꯈꯣꯏꯒꯤ ꯌꯨꯝ ꯑꯗꯨꯗ ꯆꯥꯅꯤꯡꯕ ꯏꯟꯁꯥꯡ ꯅꯣꯡꯃꯇ ꯆꯥꯕ ꯐꯪꯕ꯭ꯔꯣ? ꯃꯐꯝ ꯑꯁꯤꯗꯗꯤ ꯆꯥꯔꯤꯗꯅ꯫ ꯏꯟꯖꯥꯡꯒꯤꯗꯃꯛꯇꯔꯣ ꯑꯩꯅ ꯃꯐꯝ ꯑꯁꯤꯗ ꯂꯥꯛꯂꯤꯕꯁꯦ? "ꯀꯩꯅꯣ ꯇꯥꯃꯣ, ꯉꯁꯤ ꯃꯔꯩ ꯑꯁꯨꯛ ꯌꯥꯝꯅ ꯇꯧꯕꯤꯔꯛꯏꯁꯤꯕꯣ?" "ꯐꯔꯦꯅꯦ, ꯕꯕꯥꯒ ꯏꯃꯥꯒꯅ ꯊꯕꯛ ꯆꯠꯂꯤ, ꯌꯨꯝꯁꯤꯗ ꯂꯩꯍꯧꯔꯤꯕꯁꯤ ꯏꯕꯥꯅꯤ꯫ ꯏꯃꯨꯡꯒꯤ ꯊꯕꯛꯁꯤ ꯏꯕꯥꯅꯤ ꯇꯧꯃꯤꯟꯅꯕ ꯌꯥꯗꯕ꯭ꯔꯣ? ꯅꯨꯄꯥꯒꯤ ꯊꯕꯛ, ꯅꯨꯄꯤꯒꯤ ꯊꯕꯛ ꯍꯥꯏꯕ ꯑꯝꯇ ꯂꯩꯇ꯭ꯔꯦ꯫ ꯀꯣꯟ ꯐꯪꯉꯤ ꯑꯩꯅ ꯐꯦꯡꯕ, ꯆꯥꯛ ꯐꯪꯉꯤ ꯑꯩꯅ ꯊꯣꯡꯕ, ꯏꯃꯨꯡꯒꯤ ꯋꯥꯏ ꯁꯤꯠꯄ, ꯋꯥꯏ ꯇꯩꯕ, ꯐꯤ ꯁꯨꯕ, ꯄꯨꯝꯅꯃꯛ ꯑꯩꯅ ꯂꯣꯏꯅ ꯇꯧꯕ꯫ ꯅꯪꯅ ꯅꯨꯡꯉꯥꯏꯅ ꯇꯨꯝꯗꯨꯅ, ꯆꯥꯗꯨꯅ, ꯀꯣꯏꯗꯨꯅ ꯂꯩꯕ꯫ ꯃꯁꯤꯅꯦ ꯌꯥꯑꯣꯡ ꯏꯟꯕ ꯍꯥꯏꯁꯦ꯫ ꯑꯩꯅ ꯌꯨꯝ ꯑꯁꯤꯗ ꯃꯄꯨꯅꯤꯅ ꯈꯔ ꯅꯨꯡꯉꯥꯏꯅ ꯂꯩꯕ ꯇꯥꯔꯦꯗꯅ꯫" "ꯏꯕꯦꯜꯂꯩ, ꯅꯪ ꯈꯔꯗꯤ ꯍꯦꯟꯃꯜꯂꯤ꯫ ꯑꯩꯅ ꯁꯥꯎꯔꯛꯇꯅꯅꯦ, ꯑꯩ ꯌꯨꯝꯗ ꯍꯟꯈꯤꯅꯤꯀꯣ꯫" "ꯌꯨꯝꯗꯒꯤ ꯀꯔꯤ ꯍꯥꯏꯔꯒ ꯊꯣꯛꯂꯛꯀꯦ, ꯃꯗꯨ ꯀꯥꯎꯒꯅꯨ꯫" ꯋꯥꯗꯣ ꯍꯥꯏꯔꯝꯂꯒ ꯏꯕꯦꯜꯂꯩ ꯆꯥꯛꯈꯨꯝ ꯑꯗꯨꯗꯒꯤ ꯊꯣꯛꯈ꯭ꯔꯦ꯫ ꯐꯩꯖꯥꯎꯗꯤ ꯎꯄꯥꯏ ꯂꯩꯇ ꯑꯗꯨꯃꯛ ꯇꯨꯃꯤꯟꯅ ꯂꯩꯍꯧꯔꯤ꯫ ꯃꯍꯥꯛ ꯃꯐꯝ ꯑꯁꯤꯗ ꯄꯥꯡꯒꯜ ꯊꯣꯛꯄ ꯉꯝꯗꯦ꯫ ꯅꯥꯀꯜ ꯑꯃꯗꯅ ꯇꯣꯝꯕꯤ ꯑꯃꯗꯤ ꯊꯣꯏꯕꯤ ꯆꯥꯛꯈꯨꯝ ꯑꯗꯨꯗ ꯆꯥꯛ ꯀꯟꯅ ꯆꯥꯔꯤ꯫ ꯊꯣꯏꯕꯤ ꯆꯥꯛ ꯆꯥꯅ ꯆꯥꯅ, "ꯏꯃꯥ, ꯇꯥꯆꯧꯅ ꯌꯨꯝꯁꯦ ꯊꯥꯗꯣꯛꯂꯒ ꯆꯠꯈꯤꯕ ꯀꯨꯏꯔꯦꯀꯣ꯫ ꯀꯨꯏꯔꯦ ꯑꯩꯈꯣꯏ ꯇꯥꯆꯧꯒꯤ ꯃꯁꯛ ꯎꯈꯤꯗꯕ꯫ ꯇꯥꯆꯧꯗꯣ ꯑꯩꯈꯣꯏꯒ ꯑꯝꯇ ꯅꯤꯡꯁꯤꯡꯗ꯭ꯔꯕ ꯈꯪꯗꯦ꯫" ꯃꯆꯥꯅꯨꯄꯤꯗꯨ ꯃꯄꯨꯛꯅꯤꯡ ꯅꯨꯡꯁꯤꯔꯦ ꯈꯪꯕꯅ ꯇꯣꯝꯕꯤꯅ, "ꯏꯆꯥ ꯊꯣꯏꯕꯤ, ꯆꯥꯛꯇꯨ ꯑꯗꯨꯝ ꯆꯥꯊꯣꯛ꯫ ꯃꯈꯣꯏꯒꯤꯗꯃꯛꯇ ꯀꯩꯁꯨ ꯈꯜꯂꯨꯅꯨ꯫ ꯅꯣꯡꯃ ꯅꯠꯇ꯭ꯔꯒ ꯅꯣꯡꯃꯗꯤ ꯅꯪꯒꯤ ꯇꯥꯆꯧꯗꯣ ꯁꯣꯏꯗꯅ ꯍꯜꯂꯛꯀꯅꯤ꯫" "ꯏꯃꯥ꯫" "ꯆꯥꯔꯨꯅꯤ, ꯆꯥꯔꯨꯅꯤ, ꯃꯪꯗꯅ ꯂꯩꯔꯅꯨ꯫" ꯌꯨꯝ ꯑꯗꯨꯒꯤ ꯄꯨꯈ꯭ꯔꯤ ꯃꯄꯥꯜꯗꯅꯤ ꯐꯩꯖꯥꯎ ꯃꯥꯅ ꯎꯪꯂꯒ ꯐꯝꯗꯨꯅ ꯂꯩꯕꯗꯨ꯫ ꯋꯥꯈꯜꯗ ꯃꯆꯟꯅꯨꯄꯤ ꯑꯃꯗꯤ ꯃꯃꯥꯕꯨ ꯅꯤꯡꯁꯤꯡꯂꯤ꯫ ꯃꯃꯥꯅ ꯍꯥꯏꯈꯤꯕ ꯋꯥꯍꯩ ꯑꯗꯨ ꯐꯩꯖꯥꯎ ꯍꯧꯖꯤꯛꯇ ꯈꯜꯂꯛꯂꯦ꯫ ꯃꯆꯤꯟꯗ ꯇꯨꯃꯤꯟꯅ ꯁꯣꯟꯖꯩ꯫ "ꯆꯨꯝꯃꯦ, ꯏꯃꯥꯅ ꯍꯥꯏꯈꯤꯕ, ꯌꯨꯝꯗꯒꯤ ꯍꯦꯟꯕ ꯂꯩꯇꯦ ꯍꯥꯏꯕꯗꯣ꯫ ꯑꯩꯅ ꯄꯪꯂꯨꯕ ꯁꯨꯅꯤꯡꯗꯕꯅ ꯉꯁꯤꯗꯤ ꯐꯤꯕꯝ ꯑꯁꯤ ꯇꯥꯔꯤꯕꯅꯤ꯫ ꯊꯕꯛꯇꯤ ꯁꯨꯅꯤꯡꯗ, ꯏꯃꯥꯒꯤ ꯃꯇꯦꯡꯗꯤ ꯄꯥꯡꯅꯤꯡꯗ, ꯑꯍꯥꯎꯕꯗ ꯆꯥꯅꯤꯡꯕ꯫ ꯑꯩꯒꯤ ꯅꯨꯄꯤꯅ ꯍꯥꯏꯕ ꯈꯨꯗꯤꯡ ꯆꯨꯝꯃꯦ ꯈꯟꯗꯨꯅ, ꯅꯨꯄꯤꯅ ꯍꯥꯏꯕ ꯏꯟꯗꯨꯅ ꯃꯐꯝ ꯑꯁꯤꯗ ꯅꯨꯡꯉꯥꯏꯔꯕꯅꯤ ꯈꯟꯅ ꯂꯥꯛꯈꯤꯕ꯫ ꯑꯗꯨꯕꯨ ꯑꯩꯒꯤ ꯄꯨꯟꯁꯤ ꯑꯁꯦ ꯃꯤꯅꯥꯏꯒ ꯄꯥꯡꯈꯛ ꯑꯣꯏꯔꯦ꯫" ꯐꯩꯖꯥꯎꯗꯣ ꯍꯧꯖꯤꯛꯇꯗ ꯋꯥꯈꯜ ꯇꯥꯔꯛꯄꯒꯨꯝ ꯇꯧꯔꯦ꯫ "ꯏꯃꯥꯒꯤ ꯃꯇꯦꯡ ꯄꯥꯡꯂꯒ ꯑꯩ ꯊꯕꯛ ꯁꯨꯗꯨꯅ ꯌꯨꯝ ꯑꯗꯨꯗ ꯂꯩꯔꯝꯂꯕꯗꯤ ꯀꯌꯥꯗ ꯅꯨꯡꯉꯥꯏꯖꯔꯝꯒꯅꯤ꯫ ꯏꯆꯟ ꯊꯣꯏꯕꯤ, ꯇꯥꯆꯧ ꯉꯁꯤꯗꯤ ꯅꯈꯣꯏꯕꯨ ꯌꯥꯝꯅ ꯅꯤꯡꯁꯤꯡꯏ꯫" ꯑꯗꯨꯝꯅ ꯐꯝꯗꯨꯅ ꯂꯩꯔꯤꯉꯩ ꯊꯣꯏꯕꯅ ꯀꯧꯔꯛꯂꯝꯃꯤ꯫ ꯃꯀꯨꯅ ꯀꯧꯕꯗꯨ ꯇꯥꯔꯗꯨꯅ ꯐꯩꯖꯥꯎꯁꯨ ꯐꯝꯂꯝꯕꯗꯒꯤ ꯍꯧꯒꯠꯇꯨꯅ ꯊꯣꯏꯕꯒꯤ ꯃꯅꯥꯛꯇ ꯂꯥꯛꯂꯝꯃꯤ꯫ "ꯀꯩ ꯍꯥꯏꯒꯦ ꯕꯕꯥ?" "ꯀꯔꯤꯅꯣꯅꯦ? ꯀꯗꯥꯏꯗ ꯆꯠꯂꯨꯒꯦ? ꯑꯃꯨꯛ ꯀꯧꯕꯗ ꯇꯥꯗ꯭ꯔꯤꯁꯤꯕꯣ?" "ꯄꯨꯈ꯭ꯔꯤ ꯃꯄꯥꯜꯗ ꯐꯝꯂꯨꯕꯅꯤ꯫" ꯊꯣꯏꯕ ꯐꯩꯖꯥꯎꯗ ꯄꯩꯁꯥ ꯄꯤꯗꯨꯅ, "ꯁꯦ ꯁꯦ, ꯆꯥꯛ ꯊꯣꯡꯅꯅꯕ ꯁꯤꯡ ꯂꯣꯏꯔꯝꯂꯅꯤ, ꯁꯤꯡ ꯈꯔ ꯂꯩꯔꯨꯆꯣ꯫" "ꯍꯣꯏ ꯕꯕꯥ꯫" "ꯑꯗꯨꯒꯅꯦ, ꯐꯠ ꯍꯜꯂꯣ, ꯃꯤ ꯄꯨꯟꯗꯅ ꯂꯩꯊꯣꯛꯀꯅꯨ꯫" ꯐꯩꯖꯥꯎꯁꯨ ꯄꯩꯁꯥ ꯑꯗꯨ ꯄꯨꯗꯨꯅ ꯊꯣꯔꯛꯂꯦ꯫ ꯁꯤꯡ ꯌꯣꯟꯐꯝ ꯗꯨꯀꯥꯟ ꯑꯗꯨ ꯇꯝꯅ ꯂꯥꯛꯂꯦ꯫ ꯂꯥꯛꯄꯒꯤ ꯂꯝꯕꯤ ꯑꯗꯨꯗ ꯃꯧ ꯅꯍꯥ ꯑꯃ ꯊꯦꯡꯅꯔꯝꯃꯤ꯫ ꯃꯧ ꯅꯍꯥꯗꯨ ꯐꯩꯖꯥꯎꯕꯨ ꯎꯕꯗ ꯀꯧꯔꯛꯂꯝꯃꯤ꯫ "ꯅꯪꯕꯨ ꯏꯕꯦꯂꯩꯒꯤ ꯃꯄꯨꯔꯣꯏꯕꯗꯨꯔꯣ?" "ꯎꯝ, ꯃꯥꯅꯦ꯫" "ꯑꯣ ꯑꯣ, ꯑꯩꯅ ꯃꯥꯜꯂꯦ ꯈꯜꯂꯦꯕ꯫ ꯃꯌꯥꯝꯅꯕꯨꯗꯤ ꯏꯕꯦꯂꯩꯒꯤ ꯅꯨꯄꯥꯗꯣ ꯌꯥꯋꯣꯡ ꯏꯜꯂꯛꯑꯦ ꯏꯜꯂꯛꯑꯦꯅ ꯍꯥꯏꯅꯕ꯫ ꯃꯁꯛꯇꯤ ꯑꯩꯅ ꯈꯪꯗꯕ꯫ ꯅꯠꯇꯦ, ꯅꯪꯕꯨ ꯌꯨꯝꯗꯨꯗ ꯂꯩꯕ ꯅꯨꯡꯉꯥꯏꯕ꯭ꯔꯣ?" ꯐꯩꯖꯥꯎꯗꯨ ꯈꯨꯝꯗꯦ꯫ ꯃꯧ ꯅꯍꯥ ꯑꯗꯨ ꯃꯈꯥ ꯇꯥꯔꯛꯏ꯫ "ꯏꯕꯦꯂꯩꯗꯤꯅꯦ, ꯑꯩꯈꯣꯏꯗ ꯑꯗꯨꯝ ꯂꯥꯛꯑꯦ꯫ ꯃꯥꯅ ꯍꯥꯏꯕꯗ ꯅꯪꯁꯦ ꯌꯥꯝ ꯐꯩ ꯍꯥꯏꯅꯦ꯫ ꯏꯃꯨꯡꯒꯤ ꯊꯕꯛꯀꯥꯁꯦ ꯅꯪꯅ ꯂꯣꯏꯅ ꯇꯧꯋꯦ ꯍꯥꯏ꯫ ꯏꯕꯦꯂꯩꯁꯦ ꯃꯍꯥꯔꯥꯅꯤꯗꯧꯅ ꯊꯝꯃꯦ ꯍꯥꯏꯌꯦ꯫" "ꯇꯧꯒꯗꯕꯅꯤ, ꯇꯧꯒꯗꯕꯅꯤ꯫ ꯌꯥꯋꯣꯡ ꯏꯟꯕ ꯍꯥꯏꯕꯁꯤꯗꯤ ꯑꯗꯨ ꯉꯥꯛꯇꯅꯤ꯫ ꯑꯗꯨꯝꯅ ꯇꯧꯗ꯭ꯔꯕꯗꯤꯅꯦ, ꯅꯪ ꯆꯟꯅꯔꯣꯏꯗꯣꯏꯅꯤ꯫" ꯅꯨꯄꯤ ꯑꯗꯨꯒꯤ ꯀꯔꯦꯝꯅꯕ ꯋꯥꯗꯨꯗ ꯐꯩꯖꯥꯎ ꯀꯨꯏꯊꯅ ꯂꯩꯕ ꯉꯝꯗ꯭ꯔꯗꯨꯅ ꯍꯣꯏ ꯃꯥꯏ ꯍꯥꯏꯗ ꯐꯠ ꯆꯠꯈꯤꯔꯝꯃꯤ꯫ ꯃꯧ ꯅꯍꯥ ꯑꯗꯨꯅ, "ꯍꯩꯃꯥ, ꯆꯠꯈ꯭ꯔꯦꯅꯦ, ꯏꯀꯥꯏꯔ ꯃꯥꯜꯂꯦ꯫ ꯀꯩꯅꯣ, ꯏꯀꯥꯏꯕꯁꯨ ꯈꯪ ꯃꯥꯜꯂꯦ꯫" ꯁꯣꯝꯗ ꯐꯩꯖꯥꯎꯁꯨ ꯁꯥꯎꯅꯤꯡ ꯁꯥꯎꯅꯤꯡꯅ ꯁꯤꯡ ꯌꯣꯟꯕ ꯃꯐꯝ ꯑꯗꯨ ꯌꯧꯔꯛꯇꯨꯅ ꯁꯤꯡ ꯈꯔ ꯂꯩꯔꯝꯃꯤ꯫ ꯁꯤꯡ ꯌꯣꯜꯂꯤꯕ ꯅꯨꯄꯥ ꯑꯗꯨꯅ ꯐꯩꯖꯥꯎꯗ ꯑꯣꯟꯁꯤꯟꯗꯨꯅ, "ꯅꯪꯕꯨ ꯊꯣꯏꯕꯒꯤ ꯃꯌꯥꯅꯨꯄꯥꯗꯣ ꯅꯠꯇ꯭ꯔꯣ?" "ꯎꯝ, ꯃꯥꯅꯦ꯫" "ꯑꯣ, ꯑꯩꯅ ꯃꯥꯜꯂꯦꯗꯨꯅꯤꯅꯦ꯫ ꯅꯪꯕꯨ ꯌꯨꯝꯗꯨꯗ ꯂꯩꯕꯗꯨꯕꯨ ꯅꯨꯡꯉꯥꯏꯕ꯭ꯔꯣ? ꯃꯈꯣꯏ ꯏꯃꯨꯡꯗꯣ ꯃꯇꯥ ꯑꯃ ꯇꯧꯕꯅꯤꯀꯣ꯫ ꯄꯩꯁꯥ ꯈꯔ ꯄꯥꯏꯔꯦ ꯍꯥꯏꯗꯅ ꯂꯩꯀꯥꯏꯒꯤ ꯃꯤꯒꯥꯁꯦ ꯃꯤ ꯑꯣꯏꯅ ꯊꯥꯕꯤꯕ ꯅꯠꯇꯦ꯫" ꯅꯨꯄꯥꯗꯨꯅ ꯍꯥꯏꯔꯛꯂꯤꯕ ꯋꯥꯗꯨꯁꯨ ꯐꯩꯖꯥꯎ ꯀꯩꯝꯇ ꯈꯨꯝꯂꯝꯗ ꯆꯠꯈ꯭ꯔꯦ꯫ ꯋꯥꯐꯝ ꯑꯁꯤꯗ ꯃꯍꯥꯛ ꯀꯔꯝꯅꯗꯤ ꯈꯨꯝꯂꯨꯒꯅꯤ? ꯁꯤꯡ ꯌꯣꯟꯕ ꯅꯨꯄꯥ ꯑꯗꯨꯅ ꯐꯩꯖꯥꯎꯕꯨ ꯌꯦꯡꯗꯨꯅ ꯃꯨꯔꯨꯝ ꯃꯨꯔꯨꯝ ꯁꯣꯜꯍꯧꯏ꯫ "ꯑꯄꯪꯕ ꯅꯨꯄꯥ ꯑꯁꯤꯗꯤ ꯃꯌꯨꯝꯗ ꯅꯨꯡꯉꯥꯏꯅ ꯂꯩꯒꯦꯗꯤ ꯍꯥꯏꯗꯦ꯫ ꯏꯃꯨꯡ ꯑꯗꯨꯗ ꯌꯥꯋꯣꯡ ꯏꯟꯒꯅꯤꯅ ꯏꯜꯂꯛꯏꯁꯤꯕꯨ?" ꯈꯨꯜ ꯂꯩꯀꯥꯏ ꯊꯣꯛꯄꯒ ꯈꯨꯟꯖꯥꯁꯤꯡꯅ ꯍꯥꯏꯔꯛꯄꯁꯤ ꯇꯥꯕꯗ ꯐꯩꯖꯥꯎ ꯋꯥꯈꯜ ꯅꯨꯡꯉꯥꯏꯖꯔꯝꯗꯦ꯫ ꯃꯍꯥꯛ ꯅꯤꯡꯉꯝꯗꯕ ꯑꯁꯨꯝ ꯑꯁꯨꯝ ꯍꯦꯜꯂꯛꯂꯝꯃꯤ꯫ ꯁꯣꯝꯗꯅ ꯂꯩꯕꯥꯛꯂꯩ ꯃꯆꯥꯅꯨꯄꯤꯒꯤ ꯃꯅꯥꯛꯇ ꯆꯪꯂꯛꯇꯨꯅ, "ꯏꯃꯥꯒꯤ ꯏꯕꯦꯝꯃ, ꯏꯃꯥ ꯏꯆꯥ ꯋꯥꯔꯤ ꯑꯃꯠꯇ ꯁꯥꯁꯤ꯫ ꯏꯃꯥꯅ ꯊꯕꯛ ꯆꯠꯊꯣꯛꯄꯅꯤꯅ ꯏꯆꯥꯒ ꯋꯥꯔꯤ ꯁꯥꯕꯁꯨ ꯄꯥꯛ ꯐꯪꯗꯦ꯫" "ꯀꯔꯤ ꯋꯥꯔꯤ ꯁꯥꯁꯦ ꯍꯥꯏꯅꯣ ꯏꯃꯥ?" "ꯑꯇꯩꯒꯤ ꯅꯠꯇꯦ, ꯐꯩꯖꯥꯎꯒꯤ ꯋꯥꯅꯤ꯫" "ꯃꯥꯒꯤ ꯀꯩ ꯋꯥꯅꯣ ꯏꯃꯥ?" "ꯈꯨꯜ ꯂꯩꯀꯥꯏꯅ ꯉꯥꯡꯅꯔꯤꯕꯁꯤ ꯅꯪꯕꯨ ꯀꯩꯝꯇ ꯇꯥꯗ꯭ꯔꯕꯣ?" "ꯑꯩꯗꯤ ꯀꯩꯝꯇ ꯇꯥꯗꯦꯅꯦ ꯏꯃꯥ꯫ ꯈꯨꯜ ꯂꯩꯀꯥꯏꯅ ꯀꯩ ꯍꯥꯏꯅꯩꯅꯣ?" "ꯐꯩꯖꯥꯎꯁꯦ ꯂꯩꯀꯥꯏꯅ ꯆꯨꯝꯅ ꯍꯥꯏꯅꯗꯦ꯫ ꯃꯥꯒꯤ ꯅꯨꯄꯤꯅ ꯂꯥꯛꯅꯔꯦ꯫ ꯃꯥꯕꯨ ꯃꯤꯅꯥꯏꯒꯨꯝꯅ ꯊꯝꯃꯤ꯫ ꯅꯨꯄꯤ ꯑꯁꯤꯅ ꯅꯨꯡꯉꯥꯏ ꯅꯨꯡꯉꯥꯏꯅ ꯂꯩꯀꯥꯏ ꯀꯣꯏꯗꯨꯅ ꯂꯩ꯫ ꯑꯗꯨꯒ ꯃꯋꯥꯁꯤꯗꯅ ꯃꯌꯥꯝꯅ ꯊꯤꯅ ꯊꯤꯅ ꯍꯥꯏꯅꯔꯦ꯫ ꯏꯃꯥꯅꯦ, ꯇꯥꯕ ꯉꯝꯗ꯭ꯔꯦ꯫" ꯏꯕꯦꯜꯂꯩꯗꯨ ꯊꯧꯋꯥ ꯁꯥꯗꯅ, "ꯏꯃꯥ, ꯍꯥꯏꯅꯤꯡꯕ ꯍꯥꯏꯖꯁꯅꯨ, ꯃꯋꯥ ꯂꯧꯔꯨꯅꯨ꯫ ꯑꯩꯅ ꯅꯨꯡꯉꯥꯏꯅ ꯂꯩꯕꯁꯤꯗ ꯃꯈꯣꯏꯅ ꯀꯜꯂꯛꯇꯨꯅ ꯍꯥꯏꯔꯤꯕꯅꯤ꯫" "ꯏꯕꯦꯝꯃ, ꯅꯪꯒꯤ ꯋꯥꯐꯝꯗꯣ ꯏꯃꯥ ꯌꯥꯅꯤꯡꯗꯦ꯫ ꯅꯨꯄꯤ ꯑꯃ ꯑꯣꯏꯔꯒ ꯅꯪꯅ ꯅꯪꯒꯤ ꯅꯄꯨꯔꯣꯏꯕꯗ ꯇꯧꯔꯤꯕꯁꯦ ꯄꯥꯞ ꯄꯨꯒꯅꯤ꯫ ꯍꯣꯏ, ꯃꯇꯦꯡ ꯄꯥꯡꯅꯗꯨꯅ ꯊꯕꯛ ꯇꯧꯃꯤꯟꯅꯕꯗꯨꯗꯤ ꯀꯩꯁꯨ ꯀꯥꯏꯗꯦ꯫ ꯅꯈꯣꯏꯒꯤꯁꯤꯗꯤ ꯅꯄꯥꯁꯨ ꯅꯪꯁꯨ ꯐꯩꯖꯥꯎꯁꯦ ꯃꯤꯅꯥꯏꯒꯨꯝꯅ ꯁꯤꯖꯤꯟꯅꯔꯦ꯫ ꯏꯃꯥꯒꯤ ꯏꯕꯦꯝꯃ, ꯅꯪꯕꯨ ꯋꯥꯈꯜ ꯑꯃꯨꯛꯇꯗꯤ ꯃꯨꯟꯅ ꯈꯟꯊꯧ꯫" "ꯑꯁ, ꯏꯃꯥ, ꯋꯥꯐꯝ ꯑꯗꯨꯒꯤ ꯑꯣꯏꯔꯗꯤ ꯇꯣꯛꯑꯁꯤ꯫" ꯇꯟꯖꯥ ꯑꯗꯨꯗ ꯐꯩꯖꯥꯎꯁꯨ ꯆꯪꯂꯛꯇꯨꯅ, "ꯍꯩ, ꯀꯔꯤꯅꯣꯅꯦ ꯅꯈꯣꯏ ꯅꯃꯥ ꯅꯆꯥꯅ ꯁꯥꯟꯅꯔꯤꯕ ꯋꯥꯔꯤꯗꯨꯕꯣ?" ꯏꯕꯦꯜꯂꯩꯅ ꯑꯣꯏꯅ ꯐꯠ ꯈꯨꯝꯂꯛꯏ꯫ "ꯇꯥꯃꯣꯒꯤ ꯃꯔꯝꯗ ꯂꯩꯀꯥꯏꯅ ꯀꯩ ꯀꯩꯅꯣ ꯍꯥꯏꯅꯩꯌꯦ ꯕꯕꯥ꯫ ꯑꯗꯨꯒ ꯕꯕꯥꯒ ꯑꯩꯒ ꯅꯃꯥꯁꯦ ꯃꯤꯅꯥꯏꯒꯨꯝꯅ ꯁꯤꯖꯤꯟꯅꯩ ꯍꯥꯏꯔꯤꯅꯤ꯫ ꯑꯩ ꯈꯣꯏꯗꯧꯁꯦ ꯌꯥꯝ ꯁꯥꯎꯅꯤꯡꯉꯤ ꯕꯕꯥ꯫" "ꯑꯗꯨꯒꯤ ꯑꯣꯏꯔꯦ ꯂꯩꯀꯥꯏꯅ ꯍꯥꯏꯕꯗꯣ ꯀꯔꯤꯁꯨ ꯈꯜꯂꯨꯅꯨ, ꯃꯋꯥ ꯂꯧꯔꯨꯅꯨ ꯏꯆꯥꯁꯤꯗꯤ꯫ ꯑꯩꯈꯣꯏꯒꯤ ꯏꯃꯨꯡ ꯑꯁꯤꯗ ꯀꯜꯂꯛꯇꯨꯅ ꯍꯥꯏꯔꯤꯕꯅꯤ꯫ ꯅꯨꯄꯥ ꯃꯥꯅ ꯌꯥꯑꯣꯡ ꯏꯜꯂꯕꯗꯤ ꯃꯥꯅ ꯇꯧꯔꯤꯕꯁꯦ ꯇꯧꯐꯝ ꯊꯣꯛꯄꯅꯤ꯫" "ꯑꯗꯨꯅꯤ ꯕꯕꯥ, ꯅꯨꯄꯤ ꯑꯩꯈꯣꯏꯁꯦ ꯅꯨꯄꯥ ꯃꯌꯨꯝꯗ ꯂꯩꯔꯨꯔꯕꯗꯤ ꯏꯃꯨꯡꯒꯤ ꯊꯕꯛ ꯃꯌꯥꯝ ꯑꯃ ꯁꯨꯔꯨꯗꯣꯏꯅꯤ꯫" "ꯑꯗꯨꯅꯤ, ꯏꯆꯥꯅ ꯍꯥꯏꯕ ꯆꯨꯝꯃꯤ꯫" ꯂꯩꯕꯥꯛꯂꯩꯅ, "ꯅꯈꯣꯏ ꯅꯄꯥ ꯅꯆꯥꯒꯤ ꯋꯥꯔꯤꯁꯦ ꯆꯠꯅꯕ ꯌꯥꯕ ꯋꯥꯔꯤ ꯅꯠꯇꯦꯀꯣ꯫ ꯃꯤꯕꯨ ꯑꯗꯨ ꯍꯟꯊꯅ ꯈꯟꯕꯁꯨ ꯐꯠꯇꯦ꯫" "ꯃꯃꯥ, ꯃꯍꯥꯛ ꯌꯨꯝ ꯑꯁꯤꯗ ꯅꯆꯥꯅꯨꯄꯤꯅ ꯄꯨꯔꯛꯇꯨꯅ ꯂꯩꯕꯅꯤ꯫ ꯑꯩꯈꯣꯏꯒꯤꯁꯨ ꯏꯌꯥꯅꯤ, ꯀꯔꯤꯒꯤ ꯅꯨꯡꯁꯤꯔꯣꯏ? ꯑꯩꯈꯣꯏꯁꯨ ꯃꯥꯕꯨ ꯑꯁꯨꯛ ꯅꯨꯡꯉꯥꯏꯅ ꯊꯝꯂꯤꯁꯤꯗꯤ꯫ ꯃꯈꯣꯏꯒꯤ ꯂꯥꯏꯔꯕ ꯌꯨꯝ ꯑꯗꯨꯗꯕꯨ ꯑꯁꯨꯝꯅ ꯅꯨꯡꯉꯥꯏꯅ ꯂꯩꯕ ꯐꯪꯖꯔꯝꯒꯗ꯭ꯔꯣ?" "ꯑꯗꯨꯅꯤ ꯕꯕꯥ, ꯅꯣꯡꯃꯇ ꯏꯟꯁꯥꯡ ꯑꯍꯥꯎꯕ ꯑꯃ ꯐꯥꯎꯕ ꯆꯥꯕ ꯐꯪꯕ ꯏꯃꯨꯡ ꯅꯠꯇꯦ꯫" ꯊꯣꯏꯕ ꯃꯥꯒꯤ ꯅꯨꯄꯤꯗ ꯌꯦꯡꯗꯨꯅ ꯃꯈꯥ ꯇꯥꯔꯛꯂꯝꯃꯤ꯫ "ꯑꯩꯈꯣꯏꯅ ꯄꯩꯁꯥ ꯇꯥꯜꯂꯕꯅꯤꯅ ꯃꯥꯅ ꯏꯃꯨꯡ ꯑꯁꯤꯗ ꯊꯕꯛꯁꯤꯡ ꯑꯁꯤ ꯇꯧꯐꯝ ꯊꯣꯛꯇ꯭ꯔꯣ? ꯄꯩꯁꯥꯁꯨ ꯑꯩꯈꯣꯏꯅ ꯇꯥꯟꯕ, ꯏꯃꯨꯡꯒꯤ ꯊꯕꯛꯁꯨ ꯑꯩꯈꯣꯏꯅ ꯇꯧꯒꯗ꯭ꯔꯣ? ꯏꯆꯥꯅꯨꯄꯤ ꯍꯥꯏꯔ ꯃꯁꯥ ꯁꯣꯜꯂꯤ꯫ ꯑꯗꯨꯗꯤ ꯃꯥꯅ ꯇꯧꯐꯝ ꯊꯣꯛꯄꯅꯤ꯫ ꯏꯃꯨꯡꯒꯤ ꯊꯕꯛ ꯇꯧꯕꯕꯨ ꯀꯌꯥꯝ ꯋꯥꯒꯦ? ꯍꯥ? ꯅꯨꯡꯉꯥꯏꯅ ꯂꯦꯝꯖꯥ ꯆꯥꯒꯦ ꯍꯥꯏꯕꯗꯤ ꯈꯛ ꯌꯥꯔꯣꯏꯅꯦꯍꯦ꯫" ꯏꯕꯦꯂꯩꯁꯨ ꯃꯄꯥꯅ ꯃꯥꯒꯤ ꯃꯤꯆꯪ ꯆꯪꯗꯨꯅ ꯍꯥꯏꯕꯗꯨꯗ ꯍꯔꯥꯎꯖꯔꯝꯃꯤ꯫ "ꯑꯣ, ꯅꯈꯣꯏ ꯅꯄꯥ ꯅꯆꯥꯒꯅꯦ ꯃꯥꯟꯅꯕ ꯉꯝꯖꯄꯣꯠꯇꯦ ꯑꯩ꯫" ꯋꯥꯗꯣ ꯍꯥꯏꯔꯒ ꯂꯩꯕꯥꯛꯂꯩꯗꯨ ꯏꯁꯥꯎ ꯁꯥꯎꯅꯤꯡꯅ ꯊꯣꯛꯈ꯭ꯔꯦ꯫ ꯊꯣꯏꯕ ꯃꯆꯥꯅꯨꯄꯤꯗ ꯑꯣꯟꯁꯤꯟꯗꯨꯅ, "ꯐꯩꯖꯥꯎꯕꯨ ꯍꯜꯂꯛꯇ꯭ꯔꯤꯕꯣ?" "ꯀꯥꯏ ꯆꯠꯈꯤꯒꯦ ꯕꯕꯥ? ꯑꯩꯅ ꯁꯤꯡ ꯈꯔ ꯂꯧꯔꯨꯆꯣ ꯍꯥꯏꯗꯅ ꯊꯥꯈꯤꯕꯅꯤ꯫ ꯍꯜꯂꯛꯇ꯭ꯔꯤ ꯃꯥꯜꯂꯦ꯫ ꯂꯩꯀꯥꯏ ꯃꯌꯥꯝꯒ ꯋꯥꯊꯤ ꯉꯥꯡꯗꯨꯅ ꯂꯩꯔꯕ ꯖꯥꯠꯂꯣ?" ꯏꯃꯨꯡ ꯑꯁꯤꯗ ꯃꯆꯥꯅꯨꯄꯤꯒ ꯃꯄꯥꯒꯗꯤ ꯋꯥꯈꯜꯂꯣꯟ ꯆꯞ ꯃꯥꯟꯅꯩ꯫ ꯑꯗꯨꯕꯨ ꯂꯩꯕꯥꯛꯂꯩꯗꯤ ꯊꯣꯏꯅ ꯐꯠꯇꯕ ꯑꯣꯏꯔꯝꯗꯦ꯫ ꯅꯨꯃꯤꯗꯥꯡꯒꯤ ꯆꯥꯛ ꯇꯣꯛꯂꯕ ꯃꯇꯨꯡ ꯃꯌꯥꯝ ꯑꯗꯨ ꯐꯨꯛ ꯐꯨꯛ ꯍꯧꯒꯠꯇꯨꯅ ꯂꯣꯏꯅ ꯆꯠꯅꯈꯤ꯫ ꯆꯥꯏꯔꯤꯕ ꯃꯌꯥꯝ ꯑꯗꯨ ꯐꯩꯖꯥꯎ ꯃꯥꯅ ꯑꯗꯨꯃꯛ ꯂꯣꯏꯁꯤꯜꯍꯧꯏ꯫ ꯅꯨꯃꯤꯠ ꯈꯨꯗꯤꯡꯒꯤ ꯃꯥꯅ ꯑꯗꯨꯝꯅ ꯇꯧꯍꯧꯏ꯫ ꯏꯕꯦꯂꯩ ꯃꯥꯗꯤ ꯀꯔꯤꯁꯨ ꯇꯧꯕꯤꯕ ꯅꯠꯇꯦ꯫ ꯂꯩꯕꯥꯛꯂꯩ ꯃꯥꯅ ꯃꯇꯦꯡ ꯄꯥꯡꯅꯤꯡꯂꯕꯁꯨ ꯃꯍꯥꯛꯁꯨ ꯊꯕꯛ ꯆꯠꯂꯨꯕꯒꯤ ꯋꯥꯕꯒꯤ ꯃꯇꯦꯡ ꯄꯥꯡꯕ ꯉꯝꯗꯦ꯫ ꯊꯕꯛ ꯄꯨꯝꯕ ꯂꯣꯏꯔꯕꯗ ꯐꯩꯖꯥꯎꯗꯨ ꯃꯈꯣꯏꯒꯤ ꯀꯥꯗ ꯆꯪꯂꯛꯂꯝꯃꯤ꯫ ꯃꯄꯨꯔꯣꯏꯕ ꯆꯪꯂꯛꯄꯗꯨ ꯎꯕꯗ, "ꯇꯥꯃꯣ, ꯊꯕꯛ ꯂꯣꯏꯔꯕꯣ?" ꯐꯩꯖꯥꯎ ꯀꯩꯝꯇ ꯈꯨꯝꯂꯛꯇꯦ꯫ "ꯂꯣꯏꯔꯗꯤ ꯇꯨꯝꯗ꯭ꯔꯤꯉꯩꯗ ꯑꯩꯒꯤ ꯈꯣꯡꯁꯦ ꯈꯤꯇ ꯅꯝꯕꯤꯔꯝꯃꯨ꯫" ꯐꯩꯖꯥꯎ ꯀꯔꯤꯁꯨ ꯈꯨꯝꯂꯝꯗꯅ ꯐꯃꯨꯡꯗ ꯀꯥꯈꯠꯇꯨꯅ ꯇꯨꯝꯈꯤ꯫ ꯃꯥꯒꯤ ꯅꯨꯄꯥꯒꯤ ꯃꯇꯧ ꯑꯗꯨꯗ ꯏꯕꯦꯂꯩ ꯁꯥꯎꯅꯤꯡꯅ, "ꯀꯩꯅꯣ ꯅꯨꯄꯥ? ꯑꯩꯅ ꯍꯥꯏꯁꯦ ꯇꯥꯗ꯭ꯔꯣ? ꯈꯣꯡꯁꯦ ꯑꯝꯇ ꯅꯝꯕꯤꯌꯨ ꯂꯥꯛꯑꯣ ꯍꯥꯏꯕꯅꯦ꯫" "ꯑꯩ ꯋꯥꯔꯦ, ꯇꯨꯝꯃꯒꯦ꯫" "ꯋꯥ ꯆꯒꯠ ꯆꯒꯠ ꯉꯥꯡꯀꯅꯨ, ꯇꯥꯅꯤꯡꯗꯦ꯫" "ꯀꯩꯅꯣ ꯇꯥꯅꯤꯡꯗꯦꯕꯣ? ꯍꯧꯒꯠꯂꯣ, ꯍꯧꯒꯠꯂꯣ, ꯇꯨꯝꯕꯒ ꯑꯝꯇ ꯌꯥꯔꯣꯏ꯫" ꯏꯕꯦꯂꯩ ꯃꯥꯅ ꯇꯨꯝꯗꯨꯅ ꯂꯩꯔꯤꯕ ꯃꯄꯨꯔꯣꯏꯕꯕꯨ ꯅꯝꯗꯨꯅ ꯆꯤꯡꯈꯠꯂꯒ, "ꯇꯨꯝꯕ ꯁꯨꯡꯌꯥ ꯌꯥꯔꯣꯏ꯫" ꯐꯩꯖꯥꯎ ꯁꯥꯎꯅ, "ꯏꯕꯦꯂꯩ, ꯅꯪꯅ ꯄꯥꯝꯃꯤꯁꯦ ꯀꯩꯅꯣ ꯍꯥ? ꯑꯩꯅ ꯄꯥꯝꯃꯤꯁꯦ ꯑꯩꯒꯤ ꯈꯣꯡꯁꯦ ꯅꯝꯕ꯫ ꯑꯩ ꯉꯝꯃꯣꯏ ꯍꯥꯏꯔꯦꯗꯅ꯫ ꯑꯣ, ꯉꯝꯃꯔꯣꯏꯗꯕ? ꯑꯗꯨ ꯑꯣꯏꯔꯕꯗꯤ ꯀꯥꯁꯤꯗ ꯇꯨꯝꯕ ꯌꯥꯔꯣꯏ꯫ ꯇꯨꯝꯅꯤꯡꯉꯒ ꯇꯨꯝꯅꯤ, ꯇꯨꯝꯅꯤꯡꯗ꯭ꯔꯒ ꯇꯣꯛꯅꯤ, ꯅꯪ ꯅꯊꯧ ꯅꯠꯇꯦ꯫ ꯍꯟꯗꯛ ꯃꯔꯛ ꯃꯈꯣꯏ ꯇꯥꯃꯣꯅ ꯑꯩꯉꯣꯟꯗ ꯏꯁꯥꯎ ꯁꯥꯎꯕꯒꯨꯝꯅ ꯑꯩꯉꯣꯟꯗ ꯇꯧꯔꯤꯕꯁꯤꯕꯨ ꯀꯔꯤꯒꯤꯅꯣ? ꯍꯥꯟꯅꯗꯤ ꯑꯩꯅ ꯍꯥꯏꯕꯗ ꯌꯥꯔꯝꯕꯅꯤ꯫ ꯅꯠꯇꯦ, ꯂꯩꯀꯥꯏ ꯀꯅꯥꯅ ꯇꯥꯃꯣꯗ ꯏꯟꯁꯤꯜꯂꯛꯑꯒꯦ? ꯇꯥꯃꯣ, ꯃꯤꯒꯤ ꯃꯤꯋꯥꯗꯤ ꯂꯧꯒꯨꯝꯁꯤꯗ꯫ ꯇꯥꯃꯣꯒꯤ ꯆꯥꯛꯇꯣ ꯏꯃꯨꯡ ꯑꯁꯤꯗ ꯆꯥꯕꯅꯤ, ꯃꯤꯒꯤ ꯃꯌꯨꯝꯗ ꯆꯥꯔꯨꯕ ꯅꯠꯇꯤꯌꯦ꯫" "ꯏꯕꯦꯂꯩ, ꯅꯪ ꯋꯥ ꯉꯥꯡꯕꯗ ꯈꯔ ꯈꯔ ꯌꯦꯡꯉꯒ ꯉꯥꯡꯉꯨ꯫" ꯃꯈꯣꯏꯅ ꯂꯥꯎꯅꯔꯤꯕꯗꯨ ꯇꯥꯕꯗ ꯊꯣꯏꯕꯒ ꯂꯩꯕꯥꯛꯂꯩꯒꯁꯨ ꯆꯪꯂꯛꯇꯨꯅ, "ꯍꯥꯏ, ꯀꯔꯤꯅꯣꯅꯦꯍꯦ? ꯅꯨꯃꯤꯗꯥꯡ ꯑꯁꯤꯗ ꯀꯟꯅ ꯀꯟꯅ ꯂꯥꯎꯅꯔꯤꯕꯁꯤꯕꯨ ꯀꯩꯗꯧꯅꯔꯒꯦ?" ꯏꯕꯦꯂꯩ ꯁꯥꯎꯅ, "ꯕꯕꯥ, ꯑꯩꯅ ꯃꯉꯣꯟꯗ ꯑꯩ ꯈꯣꯡꯁꯦ ꯈꯤꯇ ꯅꯝꯕꯤꯌꯣꯅ ꯍꯥꯏꯔꯨꯔꯦ꯫ ꯑꯗꯨꯗꯒꯤ ꯃꯥꯅ ꯑꯩꯉꯣꯟꯗ ꯊꯤꯅ ꯆꯩꯔꯤꯅꯤ꯫" ꯊꯣꯏꯕ ꯐꯩꯖꯥꯎꯗ ꯑꯣꯟꯁꯤꯟꯗꯨꯅ, "ꯐꯩꯖꯥꯎ, ꯀꯔꯤꯅꯣ ꯏꯆꯥꯅꯨꯄꯤꯅ ꯍꯥꯏꯔꯤꯁꯤꯕꯣ? ꯅꯪꯕꯨ ꯌꯥꯕ꯭ꯔꯣ ꯌꯥꯗꯕ꯭ꯔꯣ?" "ꯕꯕꯥ, ꯃꯥꯒꯤ ꯃꯑꯣꯡꯁꯦ ꯈꯔ ꯍꯦꯟꯃꯜꯂꯦ꯫" ꯊꯣꯏꯕ ꯈꯪꯍꯧꯗꯦ ꯐꯩꯖꯥꯎꯒꯤ ꯃꯈꯖꯥꯏꯗ ꯈꯨꯄꯥꯛꯅ ꯊꯥꯗꯨꯅ, "ꯀꯔꯤ? ꯅꯪꯅ ꯑꯗꯨꯃꯥꯏꯅ ꯑꯩꯒꯤ ꯏꯆꯥꯅꯨꯄꯤꯗ ꯍꯥꯏꯕ ꯌꯥꯕ꯭ꯔꯣ? ꯍꯥ? ꯅꯣꯡꯃꯇ ꯏꯆꯥ ꯑꯁꯤꯗ ꯑꯩꯅ ꯀꯟꯅ ꯉꯥꯡꯗ꯭ꯔꯤꯅꯦ꯫" "ꯃꯈꯣꯏ ꯕꯕꯥ, ꯌꯥꯔꯦꯁꯦ ꯇꯣꯛꯑꯣ꯫" ꯐꯩꯖꯥꯎꯗꯣ ꯃꯊ꯭ꯋꯥꯏ ꯅꯨꯡꯉꯥꯏꯇꯅ ꯂꯩ꯫ ꯊꯣꯏꯕ ꯁꯥꯎꯅ ꯃꯈꯥ ꯇꯥꯏ, "ꯑꯩꯈꯣꯏꯁꯦ ꯊꯕꯛ ꯋꯥꯅ ꯁꯨꯔꯨꯔꯤꯕꯅꯤ, ꯉꯥꯏꯍꯥꯛꯇ ꯏꯪꯅ ꯄꯣꯊꯥꯒꯦ꯫ ꯈꯠꯅ ꯆꯩꯅꯕꯒꯤ ꯃꯈꯣꯜ ꯇꯥꯍꯜꯂꯛꯀꯅꯨ꯫ ꯑꯗꯨꯒ ꯐꯩꯖꯥꯎ, ꯏꯆꯥꯅꯨꯄꯤꯅ ꯌꯥꯅꯤꯡꯗꯕ ꯊꯕꯛ ꯅꯪ ꯇꯧꯕ ꯌꯥꯔꯣꯏ꯫" ꯋꯥꯗꯣ ꯍꯥꯏꯔꯒ ꯊꯣꯏꯕ ꯁꯥꯎꯅ ꯃꯐꯝ ꯑꯗꯨꯗꯒꯤ ꯊꯣꯛꯈ꯭ꯔꯦ꯫ ꯂꯩꯕꯥꯛꯂꯩ ꯐꯩꯖꯥꯎꯒꯤ ꯃꯅꯥꯛꯇ ꯆꯪꯁꯤꯟꯗꯨꯅ, "ꯐꯩꯖꯥꯎ, ꯐꯖꯅ ꯄꯣꯊꯥꯔꯣ꯫" ꯋꯥꯗꯣ ꯍꯥꯏꯔꯒ ꯂꯩꯕꯥꯛꯂꯩꯁꯨ ꯊꯣꯛꯈ꯭ꯔꯦ꯫ ꯏꯕꯦꯂꯩꯅ ꯀꯔꯦꯝꯅꯅ, "ꯍꯧꯖꯤꯛꯇꯤ ꯐꯔꯝꯃꯅꯤꯅꯦ ꯍꯥ? ꯃꯁꯤꯗ ꯊꯣꯛꯅꯅꯕ ꯅꯁꯥꯅ ꯁꯤꯟꯖꯕꯅꯦ꯫ ꯉꯁꯥꯏꯅ ꯑꯩꯅ ꯍꯥꯏꯕꯗꯣ ꯌꯥꯔꯝꯂꯗꯤ ꯍꯧꯖꯤꯛ ꯊꯣꯛꯏꯁꯦ ꯊꯣꯛꯂꯝꯒꯗ꯭ꯔꯣ?" ꯐꯩꯖꯥꯎꯗꯣ ꯏꯕꯦꯂꯩꯗ ꯁꯥꯎꯅ ꯌꯦꯡꯂꯛꯂꯝꯃꯤ꯫ ꯃꯥꯒꯤ ꯅꯨꯄꯥꯒꯤ ꯃꯤꯠꯌꯦꯡ ꯑꯗꯨ ꯎꯕꯗ, "ꯅꯃꯤꯠꯀꯥꯗꯣ ꯑꯗꯨꯃꯥꯏꯅ ꯌꯦꯡꯉꯛꯀꯅꯨ꯫ ꯕꯕꯥ ꯑꯃꯨꯛ ꯀꯧꯔꯒ ꯐꯨꯍꯜꯂꯨꯔꯣ?" "ꯏꯕꯦꯂꯩ, ꯅꯪꯁꯦ ꯑꯉꯛꯄꯅꯤ꯫ ꯑꯩꯅꯗꯤ ꯅꯪꯁꯦ ꯅꯄꯨꯔꯣꯏꯕꯕꯨ ꯌꯥꯝꯅ ꯅꯨꯡꯁꯤꯖꯕ ꯅꯨꯄꯤ ꯑꯃꯅꯤ ꯍꯥꯏꯅ ꯈꯜꯂꯨꯕꯅꯤ꯫ ꯑꯗꯨꯕꯨ ꯅꯪꯗꯤ ꯅꯁꯥ ꯈꯛꯇꯒꯤ ꯈꯟꯕ ꯅꯨꯄꯤ ꯑꯣꯏꯔꯝꯃꯦ꯫ ꯅꯪꯃꯨꯛ ꯐꯠꯇꯕ ꯅꯨꯄꯤꯁꯦ ꯂꯩꯔꯝꯃꯔꯣꯏ꯫" ꯋꯥꯗꯣ ꯍꯥꯏꯔꯝꯂꯒ ꯐꯩꯖꯥꯎꯗꯣ ꯁꯥꯎꯅ ꯊꯣꯛꯈ꯭ꯔꯦ꯫ "ꯑꯩꯕꯨ ꯐꯠꯇꯕꯤ ꯀꯥꯏꯅ ꯃꯊꯤꯕꯣꯡ ꯊꯥꯛꯄꯤꯔꯤꯕꯁꯦ ꯃꯔꯥꯏꯕꯛ ꯐꯔꯤꯅꯤ ꯍꯥꯏꯗꯤ ꯈꯟꯗꯦ꯫ ꯀꯥꯒꯤ ꯊꯣꯡꯒ ꯂꯣꯏꯅ ꯂꯣꯟꯁꯤꯟꯒꯦ꯫ ꯃꯄꯥꯟꯗ ꯃꯥꯏ ꯇꯨꯝꯖꯁꯅꯤ꯫ ꯀꯥꯗꯒ ꯑꯝꯇ ꯆꯪꯍꯜꯂꯣꯏꯕ꯫" ꯋꯥꯗꯣ ꯍꯥꯏꯔꯒ ꯏꯕꯦꯂꯩꯗꯣ ꯃꯤꯅꯨꯡꯁꯤ ꯀꯩꯁꯨ ꯂꯩꯇꯅ ꯀꯥꯒꯤ ꯊꯣꯡ ꯑꯗꯨ ꯂꯣꯟꯁꯤꯜꯂꯦ, ꯑꯗꯨꯒ ꯃꯍꯥꯛꯅ ꯐꯃꯨꯡꯗ ꯀꯥꯈꯠꯇꯨꯅ ꯅꯨꯡꯉꯥꯏꯅ ꯇꯨꯝꯈꯤ꯫ ꯁꯣꯝꯗ ꯑꯍꯤꯡ ꯑꯗꯨꯗ ꯐꯩꯖꯥꯎꯗꯣ ꯌꯨꯝꯒꯤ ꯄꯨꯈ꯭ꯔꯤ ꯑꯗꯨꯒꯤ ꯃꯄꯥꯟ ꯑꯗꯨꯗ ꯐꯝꯗꯨꯅ ꯂꯩꯔꯝꯃꯤ꯫ ꯃꯍꯥꯛ ꯃꯁꯥꯗꯨ ꯁꯥꯎꯅꯤꯡꯕꯅ ꯂꯣꯏꯔꯦ, ꯑꯗꯨꯕꯨ ꯃꯁꯥꯅ ꯄꯥꯡꯒꯜ ꯑꯃꯠꯇ ꯊꯣꯛꯄꯗꯤ ꯉꯝꯖꯗꯦ꯫ "ꯑꯁꯨꯛ ꯌꯥꯝꯅ ꯐꯠꯇꯕ ꯅꯨꯄꯤ, ꯑꯁꯨꯛ ꯐꯠꯇꯕ ꯏꯃꯨꯡ꯫ ꯑꯩꯅ ꯏꯃꯥꯒ ꯏꯆꯜꯒꯗ ꯇꯧꯈꯤꯕ ꯃꯌꯥꯝ ꯑꯗꯨꯅ ꯑꯩꯅ ꯑꯁꯨꯛ ꯐꯠꯇ꯭ꯔꯕ ꯏꯃꯨꯡ ꯑꯁꯤ ꯊꯦꯡꯅꯕꯅꯤ꯫" ꯄꯨꯈ꯭ꯔꯤ ꯃꯄꯥꯜ ꯑꯗꯨꯗ ꯉꯥꯏꯍꯥꯛ ꯁꯥꯎꯅ ꯐꯝꯃꯤ꯫ ꯃꯁꯥꯗꯨ ꯈꯔ ꯏꯪꯊꯔꯛꯂꯦ ꯍꯥꯏꯕ ꯀꯥꯟꯗꯨꯗ ꯌꯨꯝꯂꯣꯝꯗ ꯆꯪꯂꯛꯏ꯫ ꯑꯗꯨꯕꯨ ꯑꯣꯟꯊꯣꯛꯄꯅꯤ, ꯌꯨꯝꯒꯤ ꯊꯣꯡ ꯑꯗꯨꯗꯤ ꯑꯗꯨꯃꯛ ꯂꯣꯟꯗꯨꯅ ꯂꯩꯔꯝꯃꯤ꯫ ꯐꯩꯖꯥꯎ ꯑꯍꯤꯡ ꯑꯗꯨ ꯃꯄꯥꯟꯗ ꯇꯨꯝꯕ ꯇꯥꯔꯝꯃꯤ꯫ ꯃꯊꯪꯒꯤ ꯅꯨꯃꯤꯠꯀꯤ ꯑꯌꯨꯛꯅꯤ꯫ ꯐꯩꯖꯥꯎ ꯅꯨꯄꯤ ꯑꯃꯒꯤ ꯃꯇꯧꯒꯨꯝꯅ ꯑꯌꯨꯛ ꯑꯗꯨꯗ ꯁꯨꯃꯥꯡꯒꯤ ꯑꯀꯣꯏꯕꯗꯨ ꯋꯥꯏ ꯇꯩꯗꯨꯅ ꯂꯩ꯫ ꯏꯕꯦꯜꯂꯩꯗꯨ ꯌꯥꯍꯧ ꯊꯦꯡꯅ ꯍꯧꯒꯠꯂꯛꯂꯒ ꯃꯥꯡꯒꯣꯜꯂꯣꯝꯗ ꯊꯣꯔꯛꯂꯝꯃꯤ, ꯑꯗꯨꯒ ꯃꯥꯒꯤ ꯅꯨꯄꯥꯗ ꯑꯣꯟꯁꯤꯟꯗꯨꯅ, "ꯇꯥꯃꯣ, ꯗꯨꯀꯥꯟꯗꯒꯤ ꯀ꯭ꯋꯥ ꯑꯝꯇ ꯂꯩꯕꯤꯔꯨ ꯂꯥꯎ꯫ ꯁꯦ, ꯄꯩꯁꯥ ꯁꯤꯗ ꯂꯩꯔꯦ꯫" ꯐꯩꯖꯥꯎꯗꯨ ꯏꯁꯥꯎ ꯁꯥꯎꯅ ꯈꯨꯝꯂꯛꯂꯝꯃꯤ, "ꯋꯥꯏ ꯇꯩꯔꯤꯁꯦ ꯅꯃꯤꯠꯇꯨ ꯎꯗ꯭ꯔꯣ? ꯆꯥꯅꯤꯡꯉꯒꯅꯅꯦ, ꯅꯁꯥꯅ ꯆꯠꯂꯒ ꯂꯩꯔꯨꯆꯣ꯫" ꯇꯟꯖꯥꯗꯨꯗ ꯊꯣꯏꯕꯗꯨ ꯃꯅꯤꯡꯂꯣꯝꯗꯒꯤ ꯌꯣꯝꯄꯥꯛ ꯑꯃ ꯄꯥꯏꯗꯨꯅ ꯊꯣꯔꯛꯂꯝꯃꯤ꯫ ꯃꯄꯥ ꯊꯣꯔꯛꯄ ꯑꯗꯨꯗ ꯏꯕꯦꯜꯂꯩ ꯑꯗꯨ ꯍꯦꯟꯖꯤꯜꯂꯛꯂꯝꯃꯤ꯫ "ꯑꯩꯅ ꯀꯩꯅꯣꯝꯃ ꯍꯥꯏꯔꯗꯤ ꯃꯈꯣꯏ ꯇꯥꯃꯣꯗꯤ ꯌꯥꯔꯣꯏꯗꯕꯅꯤ꯫ ꯑꯩ ꯈꯣꯏꯗꯧꯁꯦ ꯁꯨꯝ ꯁꯨꯝ ꯁꯥꯎꯅꯤꯡꯉꯛꯀꯗꯧꯔꯦ꯫" ꯊꯣꯏꯕ ꯃꯆꯥꯅꯨꯄꯤꯗ ꯑꯣꯟꯁꯤꯟꯗꯨꯅ, "ꯍꯥꯏ, ꯑꯃꯨꯛ ꯀꯩꯗꯧꯅꯔꯦ?" "ꯕꯕꯥ, ꯑꯩꯅ ꯗꯨꯀꯥꯟꯐꯥꯎꯗ ꯆꯠꯄꯤꯌꯨ ꯍꯥꯏꯕ, ꯑꯗꯨꯗ ꯃꯥꯅ ꯌꯥꯗ꯭ꯔꯤꯅꯤ꯫" ꯊꯣꯏꯕ ꯐꯩꯖꯥꯎꯗ ꯑꯣꯟꯁꯤꯟꯗꯨꯅ, "ꯍꯥꯏ, ꯐꯩꯖꯥꯎ, ꯅꯪꯕꯨ ꯆꯠꯂꯨꯆꯣ ꯌꯥꯗ꯭ꯔꯣ?" "ꯍꯣꯏ ꯕꯕꯥ, ꯑꯩ ꯋꯥꯏ ꯇꯩꯕꯁꯦ ꯂꯣꯏꯁꯤꯜꯂꯝꯃꯒ ꯆꯠꯂꯒꯦ꯫" "ꯍꯩꯃꯥ, ꯂꯣꯏꯗ꯭ꯔꯁꯨ ꯆꯠꯂꯣꯅꯦꯍꯦ, ꯍꯜꯂꯛꯑꯒ ꯂꯣꯏꯁꯤꯜꯂꯨꯅꯦ꯫" ꯐꯩꯖꯥꯎꯗꯨ ꯀꯩꯝꯇ ꯍꯥꯏꯕ ꯉꯝꯖꯗ ꯋꯥꯏ ꯇꯩꯕꯗꯨ ꯂꯣꯏꯁꯤꯟꯗ ꯏꯕꯦꯜꯂꯩꯒꯤ ꯃꯅꯥꯛꯇ ꯆꯪꯁꯤꯟꯗꯨꯅ ꯄꯩꯁꯥ ꯑꯗꯨ ꯂꯧꯏ꯫ ꯊꯣꯏꯕꯅ ꯃꯈꯥ ꯇꯥꯔꯛꯏ, "ꯌꯥꯝ ꯊꯨꯅ ꯍꯜꯂꯛꯎ, ꯃꯤꯒ ꯋꯥꯔꯤ ꯁꯥꯔꯒ ꯂꯩꯒꯅꯨ꯫ ꯍꯜꯂꯛꯑꯒꯅꯦ, ꯆꯥꯛ ꯊꯣꯡꯅꯅꯕ ꯇꯧ꯫" ꯐꯩꯖꯥꯎꯁꯨ ꯍꯣꯏ ꯍꯥꯏꯔꯝꯗꯨꯅ ꯊꯣꯡꯒꯥꯜꯂꯣꯝꯗ ꯊꯣꯛꯈ꯭ꯔꯦ꯫ ꯊꯣꯏꯕ ꯃꯆꯥꯅꯨꯄꯤꯗ ꯑꯣꯟꯁꯤꯟꯗꯨꯅ, "ꯈꯔ ꯄꯪꯖꯔꯕꯁꯨ ꯑꯩꯒꯤ ꯏꯌꯥꯁꯤ ꯐꯩꯅꯦꯍꯦ꯫ ꯃꯥ ꯂꯩꯕꯗꯒꯤ ꯐꯅ ꯌꯥꯝꯗꯤ ꯀꯣꯝꯂꯦ꯫" "ꯑꯗꯨꯅꯦ ꯕꯕꯥ, ꯃꯁꯤꯗ ꯇꯥꯅꯅꯕ ꯑꯩꯅ ꯁꯤꯟꯕꯅꯤ꯫" "ꯏꯄꯥꯁꯦ, ꯏꯆꯥꯅꯨꯄꯤ ꯄꯣꯛꯄꯒꯤ ꯃꯍꯩ ꯌꯥꯜꯂꯦꯅꯦꯍꯦ꯫" ꯀꯗꯣꯝꯗꯒꯤꯅꯣ ꯃꯃꯥ ꯂꯩꯕꯥꯛꯂꯩꯗꯨ ꯐꯠ ꯊꯣꯔꯛꯇꯨꯅ, "ꯌꯥꯅꯤ, ꯌꯥꯅꯤ, ꯄꯣꯛꯄꯒꯤ ꯃꯍꯩ ꯌꯥꯅꯤ꯫ ꯅꯈꯣꯏꯅ ꯃꯤꯒꯤ ꯃꯆꯥ ꯑꯁꯤ ꯇꯧꯔꯤꯕ ꯃꯌꯥꯝ ꯑꯁꯦ ꯈꯔꯗꯤ ꯍꯦꯟꯃꯜꯂꯕꯅꯤ꯫" "ꯀꯩꯅꯣ ꯏꯃꯥ, ꯍꯧꯖꯤꯛꯇꯤ ꯃꯤꯒꯤ ꯃꯆꯥ ꯑꯣꯏꯗ꯭ꯔꯕꯅꯤ, ꯑꯩꯒꯤ ꯅꯨꯄꯥ ꯑꯣꯏꯔꯕꯅꯤ꯫" "ꯏꯕꯦꯝꯃ, ꯅꯪꯁꯨꯅꯦ, ꯅꯪꯒꯤ ꯅꯨꯄꯥꯅꯤꯗꯤ ꯍꯥꯏꯔꯒ ꯃꯤꯅꯨꯡꯁꯤ ꯀꯩꯁꯨ ꯎꯠꯇꯕ, ꯃꯄꯨꯔꯣꯏꯕꯕꯨ ꯃꯤꯅꯥꯏꯒꯨꯝꯅ ꯁꯤꯖꯤꯟꯅꯕ ꯍꯧꯅꯕ꯭ꯔꯣ?" "ꯍꯩ, ꯀꯔꯤꯅꯣ ꯃꯃꯥ ꯅꯪꯅ ꯍꯥꯏꯔꯤꯕꯗꯣ?" "ꯃꯈꯣꯏ ꯕꯕꯥ, ꯃꯈꯣꯏ ꯕꯕꯥꯒꯤ ꯃꯆꯥꯗ ꯃꯤꯅ ꯇꯧꯔꯝꯕ ꯑꯣꯏꯔꯗꯤ ꯅꯈꯣꯏ ꯅꯨꯡꯉꯥꯏꯒꯗ꯭ꯔꯣ? ꯅꯈꯣꯏꯅ ꯇꯧꯔꯤꯕꯗꯣ ꯑꯩ ꯃꯤꯠꯁꯦ ꯌꯥꯝꯅ ꯅꯥꯔꯕꯅꯤ꯫" "ꯍꯩ, ꯅꯥꯔꯒꯅ ꯀꯣꯛ ꯎꯏꯁꯤꯜꯂꯨꯗꯅ꯫ ꯃꯁꯤꯗꯤ꯫" ꯋꯥꯗꯣ ꯍꯥꯏꯔꯒ ꯊꯣꯏꯕꯗꯨ ꯏꯃꯨꯡꯂꯣꯝꯗ ꯆꯪꯈꯤ꯫ ꯂꯩꯕꯥꯛꯂꯩ ꯃꯆꯥꯅꯨꯄꯤꯗ ꯑꯣꯟꯁꯤꯟꯗꯨꯅ, "ꯏꯃꯥꯒꯤ ꯏꯕꯦꯝꯃ, ꯅꯪꯅ ꯇꯧꯔꯤꯕꯁꯦ ꯌꯥꯝꯅ ꯂꯥꯜꯂꯤ꯫ ꯅꯪꯅ ꯇꯧꯔꯤꯕꯁꯦ ꯇꯥꯏꯕꯪꯄꯥꯜ ꯑꯁꯤꯒꯤ ꯆꯠꯅꯕꯤ ꯅꯠꯇꯦ꯫ ꯃꯥꯅ ꯌꯥꯑꯣꯡ ꯏꯜꯂꯕꯁꯨ ꯅꯄꯨꯔꯣꯏꯕꯕꯨ ꯑꯁꯨꯝꯅ ꯊꯝꯕ ꯐꯠꯇꯦ꯫ ꯍꯧꯔꯛꯑꯅꯤ ꯑꯩꯈꯣꯏ ꯏꯃꯥꯒꯤ꯫ ꯑꯩꯈꯣꯏ ꯏꯃꯥꯁꯦ ꯕꯕꯥꯒ ꯃꯆꯦꯠ ꯑꯝꯇ ꯃꯥꯟꯅꯗꯦ꯫ ꯍꯩ, ꯑꯩ ꯂꯧꯔꯝꯂꯕꯗꯤ ꯅꯪꯁꯦ ꯐꯒꯗꯕꯅꯤ꯫ ꯅꯄꯥ ꯂꯧꯗꯅ ꯅꯪꯁꯦ ꯐꯠꯇ꯭ꯔꯕꯅꯤ꯫ ꯌꯥꯔꯦ, ꯌꯥꯔꯦ, ꯑꯩ ꯀꯩꯝꯇ ꯇꯥꯅꯤꯡꯗ꯭ꯔꯦ꯫ ꯅꯪꯅꯦ, ꯀꯣꯟꯅ ꯅꯤꯡꯉꯝꯃꯛꯑꯣꯏꯀꯣ꯫ ꯏꯕꯦꯂꯩ ꯀꯔꯤꯁꯨ ꯍꯥꯏꯔꯝꯗꯅ ꯏꯃꯨꯡꯗ ꯆꯪꯈ꯭ꯔꯦ꯫ ꯂꯩꯕꯥꯛꯂꯩꯗꯤ ꯃꯄꯥꯟ ꯑꯗꯨꯗ ꯃꯇꯣꯝꯇ ꯉꯥꯡꯍꯧꯔꯤ꯫ ꯏꯌꯥꯅꯤꯅ ꯇꯧꯔꯤꯁꯤꯁꯨ ꯅꯨꯄꯥ ꯊꯣꯛꯇꯦ꯫ ꯃꯥꯅ ꯅꯨꯄꯥ ꯊꯣꯛꯂꯕꯗꯤ ꯊꯣꯛꯂꯤꯕ ꯃꯌꯥꯝ ꯑꯁꯦ ꯊꯣꯛꯂꯣꯏꯗꯕꯅꯤ꯫ ꯑꯩꯒꯤ ꯏꯆꯥꯅꯨꯄꯤ ꯆꯟꯅꯔꯣꯏꯗꯕꯤ ꯑꯁꯦ ꯒ꯭ꯌꯥꯟ ꯄꯥꯛꯅ ꯇꯥꯒꯗꯕ ꯃꯥꯟꯗꯦ꯫ ꯏꯃꯨꯡ ꯑꯁꯤꯅ ꯑꯁꯨꯛ ꯁꯥꯊꯤꯅ ꯑꯣꯠꯂꯕ ꯐꯥꯎꯕꯗ ꯑꯗꯨꯃ ꯍꯦꯛ ꯂꯩꯕ ꯉꯝꯃꯤ꯫ ꯑꯩꯒꯤ ꯏꯌꯥꯁꯤꯁꯨ ꯀꯔꯝ ꯀꯥꯟꯗꯅꯣ ꯃꯥꯅ ꯅꯨꯄꯥ ꯊꯣꯛꯀꯗꯕꯁꯤꯕꯣ? ꯅꯥꯀꯜ ꯑꯃꯗꯅ ꯇꯣꯝꯕꯤ ꯃꯁꯥ ꯉꯝꯂꯝꯗꯦ, ꯅꯥꯗꯨꯅ ꯂꯩꯔꯝꯃꯤ꯫ ꯃꯥꯡꯒꯣꯜꯒꯤ ꯐꯛ ꯑꯗꯨꯗ ꯇꯣꯝꯕꯤꯗꯨ ꯍꯤꯞꯇꯨꯅ ꯂꯩ꯫ ꯊꯣꯏꯕꯤꯁꯨ ꯃꯃꯥꯒꯤ ꯃꯅꯥꯛꯇ ꯆꯪꯂꯛꯇꯨꯅ, "ꯏꯃꯥ, ꯅꯁꯥꯗꯨꯕꯨ ꯈꯔ ꯅꯨꯡꯉꯥꯏꯔꯕꯣ?" ꯇꯣꯝꯕꯤꯗꯨ ꯇꯞꯅ ꯈꯨꯝꯂꯛꯏ, "ꯍꯥꯟꯅꯗꯒꯤ ꯈꯤꯇꯪꯗꯤ ꯐꯔꯦ꯫ ꯑꯗꯣ ꯏꯃꯥ, ꯆꯥꯛ ꯆꯥꯊꯣꯛꯑꯁꯤꯔꯣ? ꯀꯩꯅꯣꯅꯦꯍꯦ, ꯃꯇꯝꯗꯤ ꯐꯅ ꯌꯥꯝꯅ ꯉꯜꯂꯝꯈꯤꯅꯤꯅꯦꯍꯦ꯫" "ꯑꯩꯅ ꯉꯟꯅ ꯊꯣꯡꯉꯕꯅꯦ ꯏꯃꯥ꯫ ꯉꯥꯏꯍꯥꯛ ꯂꯩꯔꯒ ꯆꯥꯒꯦꯗ꯫ ꯏꯃꯥꯁꯨ ꯀꯩꯊꯦꯜ ꯀꯥꯗꯕ ꯀꯨꯏꯔꯦ꯫ ꯑꯩꯈꯣꯏꯒꯤ ꯆꯦꯡꯕꯨ ꯂꯩꯔꯤꯕꯣ?" ꯊꯣꯏꯕꯤ ꯃꯥꯏꯊꯣꯡ ꯑꯗꯨ ꯁꯨꯛꯅ, "ꯂꯩꯇꯦ ꯏꯃꯥ, ꯂꯩꯇꯦ ꯍꯥꯏꯕ꯫ ꯑꯁ, ꯑꯗꯨꯗꯤ ꯀꯝꯗꯧꯅꯤ ꯇꯧꯔꯤꯁꯤꯗꯤ?" "ꯏꯃꯥ, ꯀꯩꯊꯦꯜꯗꯣ ꯑꯩ ꯑꯣꯏꯅ ꯆꯠꯂꯒꯦ, ꯏꯃꯥꯅ ꯐꯠꯇ꯭ꯔꯤꯕ ꯐꯥꯎꯕꯗꯤ꯫" "ꯌꯥꯗꯦ, ꯌꯥꯗꯦ꯫ ꯏꯃꯥ ꯏꯁꯥꯁꯨ ꯐꯔꯦ꯫ ꯏꯃꯥ ꯆꯠꯂꯒꯦ꯫" "ꯏꯃꯥ, ꯅꯆꯥꯅ ꯍꯥꯏꯔꯤꯁꯦ ꯌꯥꯕꯤꯌꯨ꯫ ꯐꯤꯕꯝꯁꯤꯗ ꯏꯃꯥꯅ ꯀꯩꯊꯦꯜ ꯆꯠꯂꯒ ꯍꯦꯟꯅ ꯐꯤꯕꯝ ꯁꯣꯛꯀꯅꯤ꯫ ꯅꯆꯥ ꯂꯩꯕ ꯉꯝꯃꯣꯏ꯫" "ꯏꯃꯥꯒꯤ ꯊꯣꯏꯕꯤ, ꯏꯃꯨꯡ ꯑꯁꯤ ꯄꯨꯕ ꯉꯝꯅꯅꯕ ꯏꯃꯥꯅ ꯐꯠꯇ꯭ꯔꯤꯕ ꯐꯥꯎꯕꯗꯤ ꯑꯩ ꯑꯗꯨꯝ ꯆꯠꯂꯒꯦꯀꯣ ꯏꯃꯥ꯫" ꯇꯣꯝꯕꯤ ꯈꯨꯝꯗꯦ, ꯃꯊ꯭ꯋꯥꯏ ꯑꯗꯨ ꯅꯨꯡꯉꯥꯏꯇꯅ ꯇꯨꯃꯤꯟꯅ ꯂꯩ꯫ ꯊꯣꯏꯕꯤ ꯇꯞꯅ ꯃꯈꯥ ꯇꯥꯔꯛꯏ, "ꯏꯃꯥ, ꯏꯃꯥꯒꯤ ꯐꯤꯕꯝꯁꯦ ꯇꯥꯆꯧꯗꯁꯨ ꯍꯥꯏꯁꯤꯔꯥ? ꯑꯗꯨꯒ ꯌꯨꯝꯁꯤꯗ ꯂꯥꯛꯍꯟꯁꯦ꯫" "ꯍꯥꯏꯒꯨꯝꯁꯤ꯫ ꯃꯥ ꯃꯁꯥꯅ ꯈꯪꯅ ꯃꯥꯏꯅ ꯂꯥꯛꯆꯅꯤ꯫ ꯇꯥꯆꯧꯗꯣ ꯌꯨꯝꯗꯨꯗ ꯅꯨꯡꯉꯥꯏꯅ ꯂꯩꯔꯝꯒꯗ꯭ꯔꯥ ꯏꯃꯥ?" "ꯏꯆꯥ ꯊꯣꯏꯕꯤ, ꯌꯨꯝꯗꯒꯤ ꯍꯦꯟꯕ ꯂꯩꯇꯕꯅꯤ꯫ ꯃꯤꯒꯤ ꯌꯨꯝꯗꯕꯨ ꯀꯌꯥꯝ ꯅꯨꯡꯉꯥꯏꯅ ꯂꯩꯔꯝꯒꯅꯤ?" ꯅꯨꯃꯤꯠ ꯑꯁꯤꯗꯒꯤ ꯊꯣꯏꯕꯤ ꯃꯃꯥꯒꯤ ꯃꯍꯨꯠ ꯁꯤꯟꯗꯨꯅ ꯃꯍꯥꯛꯅ ꯑꯣꯏꯅ ꯀꯩꯊꯦꯜ ꯀꯥꯔꯝꯃꯤ꯫ ꯅꯣꯡꯃꯒꯤ ꯅꯨꯃꯤꯠ ꯑꯃꯅꯤ꯫ ꯊꯣꯏꯕꯤ ꯃꯥꯅ ꯏꯟꯁꯥꯡ ꯅꯥꯄꯤ ꯌꯣꯜꯂꯤꯉꯩ ꯂꯥꯞꯇꯛꯅ ꯃꯥꯒꯤ ꯇꯥꯆꯧꯒ ꯃꯁꯛ ꯃꯥꯟꯅꯕ ꯑꯃ ꯎꯔꯝꯃꯤ꯫ ꯃꯗꯨ ꯎꯕꯗ, "ꯑꯦ, ꯑꯥꯗꯒꯤꯁꯤꯕꯨ ꯑꯩꯈꯣꯏ ꯇꯥꯆꯧ ꯅꯠꯇ꯭ꯔꯅꯦ?" ꯅꯥꯀꯟꯗ ꯏꯕꯦꯂꯩ ꯂꯩꯔꯤꯕꯗꯨꯁꯨ ꯎꯕꯗ ꯃꯈꯣꯏꯒꯤ ꯇꯥꯆꯧꯅꯤ ꯍꯥꯏꯕ ꯈꯪꯂꯝꯃꯤ꯫ ꯃꯇꯝ ꯀꯨꯏꯔꯕꯒꯤ ꯃꯇꯨꯡꯗ ꯃꯈꯣꯏꯒꯤ ꯇꯥꯆꯧ ꯎꯕ ꯐꯪꯖꯕꯗ ꯊꯣꯏꯕꯤꯗꯨ ꯌꯥꯝꯅ ꯍꯔꯥꯎꯖꯔꯝꯃꯤ꯫ ꯏꯕꯦꯂꯩꯒ ꯐꯩꯖꯥꯎꯒꯁꯨ ꯊꯣꯏꯕꯤꯅ ꯂꯩꯔꯤꯕ ꯅꯥꯀꯟ ꯑꯗꯣꯝꯗ ꯂꯥꯛꯂꯝꯃꯤ꯫ ꯊꯣꯏꯕꯤ ꯃꯕꯨꯡꯕꯨ ꯍꯔꯥꯎꯅ ꯀꯧꯔꯛꯏ, "ꯇꯥꯆꯧ!" ꯐꯩꯖꯥꯎꯒ ꯏꯕꯦꯂꯩꯒꯁꯨ ꯊꯣꯏꯕꯤꯔꯣꯝꯗ ꯌꯦꯡꯂꯛꯏ꯫ ꯏꯕꯦꯂꯩ ꯊꯣꯏꯕꯤ ꯎꯕꯗ ꯃꯥꯏꯊꯣꯡ ꯁꯨꯛꯅ, "ꯃꯁꯤꯅ ꯑꯃꯨꯛ ꯁꯤꯗ ꯀꯃꯥꯏ ꯂꯩꯔꯝꯃꯤꯅꯣ ꯇꯧꯔꯤꯁꯤꯅ?" ꯐꯩꯖꯥꯎ ꯃꯆꯟꯅꯨꯄꯤ ꯎꯕꯗ ꯍꯔꯥꯎꯅ, "ꯏꯆꯟ ꯊꯣꯏꯕꯤ, ꯇꯥꯆꯧ ꯄꯣꯠ ꯆꯩ ꯂꯩꯕ ꯂꯥꯛꯑꯝꯃꯤꯔꯣ?" "ꯎꯝ, ꯄꯣꯠ ꯆꯩ ꯈꯔ ꯌꯦꯡꯕ ꯂꯥꯛꯑꯝꯕꯅꯤ꯫ ꯑꯗꯨ ꯅꯪꯗꯤ ꯁꯤꯗ ꯀꯩꯗꯧꯔꯝꯃꯤꯅꯣ?" "ꯇꯨ, ꯏꯟꯖꯥꯡ ꯅꯥꯄꯤ ꯌꯣꯜꯂꯝꯕꯅꯤ꯫" ꯐꯩꯖꯥꯎ ꯃꯆꯜ ꯅꯨꯄꯤꯅ ꯑꯣꯏꯔꯝꯂꯤꯕ ꯐꯤꯕꯝ ꯑꯗꯨꯗ ꯃꯆꯟꯅꯨꯄꯤꯗ ꯅꯨꯡꯉꯥꯏꯇꯅ ꯌꯦꯡꯂꯛꯏ꯫ ꯏꯕꯦꯂꯩ ꯃꯥꯒꯤ ꯅꯨꯄꯥꯗ ꯑꯣꯟꯁꯤꯟꯗꯨꯅ, "ꯇꯥꯃꯣ, ꯊꯦꯡꯉꯤ ꯂꯥꯛꯑꯣ, ꯄꯣꯠ ꯆꯩ ꯃꯌꯥꯝ ꯑꯃ ꯂꯩꯒꯗꯕꯁꯨ ꯋꯥꯠꯂꯤ꯫" ꯊꯣꯏꯕꯤ ꯃꯅꯝꯃꯗ ꯅꯨꯡꯉꯥꯏꯖꯗꯅ ꯌꯦꯡꯖꯩ, ꯑꯗꯨꯒ, "ꯇꯥꯆꯧ, ꯏꯅꯝꯃ, ꯑꯩ ꯅꯣꯏꯒꯤ ꯏꯟꯁꯥꯡ ꯅꯥꯄꯤ ꯈꯔ ꯌꯣꯝꯃꯛꯀꯦ꯫" ꯋꯥꯗꯨ ꯍꯥꯏꯔꯒ ꯃꯥꯒꯤ ꯇꯥꯆꯧꯗ ꯄꯤꯈꯤꯅꯕ ꯏꯟꯁꯥꯡ ꯅꯥꯄꯤ ꯈꯔ ꯌꯣꯝꯁꯤꯜꯂꯤ꯫ ꯏꯕꯦꯂꯩꯗꯨ ꯄꯩꯊꯣꯛꯇꯨꯅ ꯂꯩ꯫ ꯊꯣꯏꯕꯤ ꯃꯥꯅ ꯌꯣꯝꯁꯤꯜꯂꯤꯕ ꯄꯣꯠꯇꯨ ꯃꯥꯒꯤ ꯇꯥꯆꯧꯗ ꯄꯤꯗꯨꯅ, "ꯁꯦ ꯇꯥꯆꯧ, ꯌꯥꯝꯗꯤ ꯌꯥꯝꯗ꯭ꯔꯦ꯫" ꯐꯩꯖꯥꯎꯅ ꯂꯧꯗ꯭ꯔꯤꯉꯩꯗ ꯏꯕꯦꯂꯩꯅ ꯃꯥꯅ ꯇꯥꯞ ꯂꯧꯈꯤꯗꯨꯅ ꯄꯤꯔꯛꯂꯤꯕ ꯄꯣꯠꯆꯩꯁꯤꯡ ꯑꯗꯨꯗ ꯌꯦꯡꯂꯒ, "ꯅꯪꯒꯤ ꯑꯄꯠꯄ ꯄꯣꯠꯁꯤꯡ ꯑꯁꯤꯗꯤ ꯑꯩꯗꯤ ꯀꯩꯗꯧꯗꯣꯏꯕ?" "ꯏꯅꯝꯃ, ꯑꯄꯠꯄ ꯑꯈꯨꯏꯕ ꯄꯣꯠꯁꯤꯡ ꯑꯁꯤꯗ ꯑꯩꯈꯣꯏꯕꯨ ꯌꯥꯝꯅ ꯄꯤꯖꯅꯤꯡꯕ ꯑꯃꯨꯛ ꯁꯥꯔꯛꯑꯅꯨ ꯏꯕꯦꯝꯃ꯫" "ꯏꯅꯝꯃ, ꯅꯨꯡꯁꯥ ꯀꯟꯅ ꯁꯥꯕꯒꯤ ꯈꯖꯤꯛ ꯈꯨꯏꯊꯕꯅꯤ, ꯄꯠꯇꯤ ꯄꯠꯇꯕꯅꯤ ꯏꯅꯝꯃ꯫" "ꯈꯪꯉꯦ ꯌꯥꯔꯦ, ꯂꯩꯁꯥꯕꯤ ꯆꯤꯟꯒꯟꯕꯤ꯫ ꯌꯣꯟꯕꯗ ꯁꯤꯠꯇ꯭ꯔꯕ ꯄꯣꯠꯁꯦ ꯅꯪꯒꯤ ꯇꯥꯆꯧꯒꯤ ꯃꯃꯥꯡꯗ ꯍꯥꯞꯆꯟꯅꯔꯛꯏꯕꯅꯤꯅꯦ꯫" "ꯀꯩꯅꯣ ꯏꯅꯝꯃ ꯅꯪ ꯍꯥꯏꯗꯣ?" "ꯃꯁꯤꯗꯤꯅꯦ, ꯑꯩꯈꯣꯏꯒꯤ ꯌꯨꯝꯗ ꯇꯥꯔꯒ ꯌꯥꯝ ꯂꯩ, ꯆꯥꯟꯅꯗꯕꯒꯤ꯫ ꯃꯁꯤꯒꯨꯝꯕ ꯄꯣꯠꯁꯦ ꯑꯩꯅ ꯂꯧꯒꯗꯕ ꯅꯠꯇꯦ꯫" ꯋꯥꯗꯣ ꯍꯥꯏꯔꯒ ꯄꯣꯠꯇꯨ ꯊꯣꯏꯕꯤꯒꯤ ꯃꯐꯝꯗ ꯂꯥꯛꯇꯅ ꯂꯪꯁꯤꯜꯂꯤ꯫ ꯇꯧꯔꯤꯕ ꯃꯑꯣꯡꯗꯨꯗ ꯊꯣꯏꯕꯤ ꯃꯄꯤ ꯏꯔꯥ ꯆꯦꯜꯂꯛꯂꯝꯃꯤ꯫ ꯏꯕꯦꯂꯩꯅ, "ꯃꯗꯨꯗꯤꯅꯦ, ꯂꯥꯏꯔꯕ ꯅꯃꯥ ꯅꯆꯥꯅ ꯊꯣꯡꯉꯒ ꯆꯥꯒꯗꯕ꯫" ꯏꯕꯦꯂꯩ ꯃꯥꯒꯤ ꯅꯨꯄꯥꯗ ꯑꯃꯨꯛ ꯑꯣꯟꯁꯤꯟꯗꯨꯅ, "ꯇꯥꯃꯣ, ꯆꯠꯁꯤ ꯂꯥꯛꯑꯣ꯫" ꯐꯩꯖꯥꯎ ꯃꯆꯤ ꯂꯦꯡꯗꯦ꯫ ꯊꯣꯏꯕꯤ ꯃꯥꯒꯤ ꯇꯥꯆꯧꯗ ꯌꯦꯡꯗꯨꯅ, "ꯇꯥꯆꯧ, ꯅꯪ ꯏꯃꯥꯗꯤ ꯀꯝꯗꯧꯔꯤ ꯍꯥꯏꯅ ꯍꯪꯉꯔꯣꯏꯗ꯭ꯔꯣ?" "ꯏꯆꯟ ꯊꯣꯏꯕꯤ, ꯏꯃꯥ ꯀꯩꯗꯧꯔꯒꯦ?" "ꯇꯥꯆꯧ, ꯏꯃꯥꯗꯣ ꯅꯥꯔꯒ ꯂꯩꯔꯦ꯫ ꯌꯨꯝꯗꯨꯗ ꯏꯃꯥ ꯑꯩꯈꯣꯏ ꯑꯅꯤ ꯈꯛꯇ ꯂꯩꯕꯗꯣ ꯌꯥꯝ ꯅꯨꯡꯉꯥꯏꯇꯤꯌꯦ, ꯇꯥꯆꯧ꯫" "ꯇꯥꯃꯣ, ꯆꯠꯁꯤ ꯂꯥꯛꯑꯣ, ꯊꯦꯡꯉꯦ ꯍꯥꯏꯕꯅꯦ꯫" ꯐꯩꯖꯥꯎꯅ, "ꯅꯪ ꯄꯣꯠ ꯆꯩ ꯂꯩꯒꯅꯤ ꯍꯥꯏꯕꯗꯣ ꯂꯩꯔꯨꯔꯣ, ꯑꯩ ꯏꯆꯟ ꯊꯣꯏꯕꯤꯒꯤ ꯃꯅꯥꯛꯇ ꯉꯥꯛꯇꯪ ꯂꯩꯔꯝꯒꯦ꯫" ꯏꯕꯦꯂꯩ ꯃꯄꯨꯔꯣꯏꯕꯒꯤ ꯃꯈꯨꯠ ꯄꯥꯏꯔꯒ ꯆꯤꯡꯗꯨꯅ, "ꯂꯥꯛꯑꯣ, ꯑꯩ ꯄꯣꯠ ꯆꯩꯒ ꯑꯝꯇ ꯂꯩꯔꯔꯣꯏ, ꯌꯨꯝꯗ ꯍꯜꯂꯁꯤ ꯂꯥꯛꯑꯣ꯫" ꯏꯕꯦꯂꯩ ꯃꯥꯅ ꯉꯝꯗꯅ ꯃꯄꯨꯔꯣꯏꯕꯕꯨ ꯆꯤꯡꯂꯒ ꯄꯨꯗꯨꯅ ꯆꯠꯈꯤ꯫ ꯊꯣꯏꯕꯤ ꯀꯔꯤꯁꯨ ꯍꯥꯏꯕ ꯉꯝꯖꯗ ꯇꯨꯃꯤꯟꯅ ꯃꯥꯒꯤ ꯇꯥꯆꯧꯅ ꯆꯠꯈꯤꯕꯗꯨ ꯌꯦꯡꯗꯨꯅ ꯂꯩꯍꯧꯏ꯫ ꯑꯗꯨꯒ ꯃꯆꯤꯟꯗ ꯇꯞꯅ ꯁꯣꯜꯂꯤ, "ꯇꯥꯆꯧ, ꯉꯁꯤꯁꯨ ꯍꯥꯟꯅꯒꯤ ꯐꯤꯕꯝꯗꯣ ꯑꯍꯣꯡꯕ ꯂꯩꯔꯝꯗ꯭ꯔꯤ꯫ ꯇꯥꯆꯧ, ꯅꯪ ꯑꯩꯒ ꯍꯦꯛ ꯄꯣꯛꯃꯤꯟꯅꯕ ꯇꯥꯆꯧꯅꯤꯀꯣ꯫ ꯅꯪ ꯏꯃꯥꯒ ꯑꯩꯒꯕꯨ ꯀꯩꯝꯇ ꯅꯨꯡꯁꯤꯗ꯭ꯔꯕꯣ?" ꯃꯊꯪꯒꯤ ꯅꯨꯃꯤꯠꯅꯤ꯫ ꯅꯨꯡꯊꯤꯜ ꯇꯥꯂꯛ ꯑꯗꯨꯗ ꯐꯩꯖꯥꯎꯗꯣ ꯐꯤ ꯈꯔ ꯁꯨꯗꯨꯅ ꯂꯩ꯫ ꯐꯤ ꯁꯨꯖꯕꯒꯤ ꯋꯥꯅꯤ, ꯐꯩꯖꯥꯎ ꯋꯥꯈꯜꯗꯤ ꯑꯃꯗꯅꯤ꯫ ꯉꯔꯥꯡ ꯃꯥꯒꯤ ꯃꯆꯟꯅꯨꯄꯤꯒ ꯊꯦꯡꯅꯔꯨꯕꯒꯤ ꯋꯥꯈꯜ ꯑꯗꯨ ꯃꯗꯨꯗ ꯈꯟꯗꯨꯅ ꯂꯩꯔꯦ꯫ ꯇꯥꯟꯖꯥ ꯑꯗꯨꯗ ꯏꯕꯦꯂꯩꯗꯨ ꯊꯣꯔꯛꯇꯨꯅ, "ꯇꯥꯃꯣ, ꯁꯦ, ꯑꯩꯒꯤ ꯐꯤꯁꯦ ꯈꯔ ꯁꯨꯗꯣꯛꯄꯤꯔꯛꯑꯣ꯫" ꯐꯩꯖꯥꯎꯅ ꯁꯥꯎꯅ, "ꯅꯁꯥꯒꯤ ꯐꯤꯗꯤ ꯅꯁꯥꯅ ꯁꯨꯖꯧ꯫ ꯇꯥꯃꯣꯅ ꯁꯨꯕꯤꯕꯗꯤ ꯀꯩ ꯀꯥꯏꯒꯦ?" "ꯐꯔꯦ, ꯐꯤꯁꯦ ꯅꯪ ꯁꯨꯔꯣ, ꯑꯗꯨꯒ ꯑꯩꯒꯤꯁꯤꯁꯨ ꯄꯨꯟꯅ ꯁꯨꯗꯣꯛꯑꯝꯃꯨ꯫" "ꯀꯩꯅꯣꯗ ꯇꯥꯃꯣ, ꯇꯥꯃꯣꯅ ꯁꯨꯔꯝꯕꯗꯨꯗ ꯑꯩꯒꯤꯁꯨ ꯈꯔ ꯇꯧꯕꯤꯌꯨ ꯍꯥꯏꯕꯒꯤ ꯍꯥꯏꯖꯕ ꯈꯛꯇꯅꯤ꯫" "ꯉꯁꯤ ꯈꯛꯇ ꯅꯠꯇꯦ, ꯅꯪ ꯅꯁꯥꯅ ꯅꯁꯥꯒꯤ ꯐꯤꯔꯣꯜ ꯀꯌꯥꯝ ꯁꯨꯖꯔꯒꯦ? ꯏꯕꯦꯂꯩ, ꯑꯩꯁꯦ ꯅꯪꯒꯤ ꯃꯤꯅꯥꯏ ꯅꯠꯇꯦ꯫" "ꯀꯩꯅꯣ? ꯑꯩꯕꯨ ꯇꯥꯃꯣꯁꯦ ꯃꯤꯅꯥꯏꯅꯤ ꯀꯥꯏꯅ ꯍꯥꯏꯈ꯭ꯔꯕꯣ?" "ꯍꯥꯏꯗ꯭ꯔꯕꯁꯨ ꯅꯪꯒꯤꯗꯣ ꯍꯥꯏꯕꯒ ꯆꯞ ꯃꯥꯟꯅꯩ꯫ ꯆꯤꯟꯗ ꯈꯛ ꯍꯥꯏꯗꯕꯒꯤ ꯋꯥꯅꯤ꯫" ꯃꯈꯣꯏ ꯑꯅꯤꯅ ꯁꯪꯒꯠꯅꯕ ꯑꯗꯨꯗ ꯏꯃꯨꯡꯗꯒꯤ ꯊꯣꯏꯕꯒ ꯂꯩꯕꯥꯛꯂꯩꯒꯁꯨ ꯊꯣꯔꯛꯂꯝꯃꯤ꯫ ꯂꯩꯕꯥꯛꯂꯩꯅ, "ꯍꯥꯏ, ꯀꯩꯗꯧꯅꯔꯒꯦꯅꯦꯍꯦ?" ꯏꯕꯦꯂꯩ ꯁꯥꯎꯅ ꯃꯥꯒꯤ ꯅꯨꯄꯥꯗ ꯑꯣꯟꯁꯤꯟꯗꯨꯅ, "ꯇꯥꯃꯣꯗꯤ ꯉꯔꯥꯡ ꯅꯆꯟꯅꯨꯄꯤ ꯊꯦꯡꯅꯔꯨꯕꯗꯒꯤ ꯀꯔꯤꯅꯣꯃ ꯏꯇꯧ ꯇꯧꯔꯦꯗꯅ꯫ ꯐꯤ ꯈꯔ ꯁꯨꯕꯕꯨ ꯀꯌꯥꯝ ꯋꯥꯒꯦ? ꯃꯔꯩ ꯑꯗꯨꯛ ꯌꯥꯝ ꯇꯧꯔꯤꯗꯨꯕꯣ? ꯇꯥꯃꯣꯁꯦ ꯑꯩꯈꯣꯏꯅ ꯂꯦꯝꯊꯥꯛ ꯊꯥꯛꯄꯅꯦ ꯍꯥꯏꯕꯁꯦ ꯀꯥꯎꯔ ꯃꯥꯜꯂꯦ꯫ ꯂꯥꯏꯔꯅ ꯍꯧꯔꯛꯄ ꯅꯄꯨꯟꯁꯤ ꯑꯗꯣ ꯌꯨꯝ ꯑꯁꯤꯗ ꯂꯩꯔꯒ ꯅꯨꯡꯉꯥꯏꯍꯟꯕꯅꯦ ꯍꯥꯏꯕꯁꯦ ꯀꯥꯎꯒꯅꯨ꯫" ꯐꯩꯖꯥꯎ ꯁꯥꯎꯅ ꯃꯥꯒꯤ ꯅꯨꯄꯤꯒꯤ ꯃꯃꯥꯏꯗ ꯈꯨꯄꯥꯛꯅ ꯊꯥꯔꯛꯂꯝꯃꯤ꯫ "ꯈꯪꯕ꯭ꯔꯥ ꯅꯪ? ꯉꯥꯡꯈꯨꯗꯅ ꯅꯆꯤꯟꯗꯣ!" "ꯑꯣ, ꯑꯩꯒꯤ ꯃꯥꯏꯗ ꯈꯨꯄꯥꯛꯅ ꯊꯥꯕ?" ꯂꯩꯄꯥꯛꯂꯩ ꯉꯛꯅ ꯃꯌꯥꯅꯨꯄꯥꯗ ꯌꯦꯡꯂꯛꯏ꯫ ꯉꯁꯤꯅ ꯏꯍꯥꯟ ꯍꯥꯟꯕꯅꯤ ꯐꯩꯖꯥꯎꯅ ꯃꯥꯒꯤ ꯅꯨꯄꯤ ꯐꯨꯕ꯫ ꯊꯣꯏꯕ ꯃꯆꯥꯅꯨꯄꯤꯗ ꯐꯨꯕ ꯑꯗꯨ ꯎꯕꯗ ꯁꯥꯎꯅ, "ꯅꯪꯒꯨꯝꯕ ꯌꯥꯑꯣꯡ ꯏꯟꯕ ꯅꯨꯄꯥ ꯑꯃꯅ ꯑꯩꯒꯤ ꯏꯆꯥꯅꯨꯄꯤꯗ ꯐꯨꯕ ꯁꯥꯔꯗꯅ!" ꯊꯣꯏꯕ ꯐꯩꯖꯥꯎꯕꯨ ꯐꯨꯅꯅꯕ ꯍꯣꯠꯅꯔꯛꯏ, ꯑꯗꯨꯕꯨ ꯐꯩꯖꯥꯎ ꯃꯀꯨꯕꯣꯛꯀꯤ ꯃꯈꯨꯠ ꯑꯗꯨ ꯀꯟꯊꯣꯛꯇꯨꯅ, "ꯑꯩ ꯀꯅꯥꯒꯤ ꯃꯐꯝꯗꯁꯨ ꯈꯨꯠ ꯊꯥꯅꯤꯡꯗꯦ꯫" ꯐꯩꯖꯥꯎꯗꯨ ꯉꯁꯤꯒꯤ ꯃꯇꯧ ꯑꯁꯤꯗ ꯊꯣꯏꯕ ꯄꯨꯡꯉꯛ ꯉꯛꯂꯦ꯫ ꯐꯩꯖꯥꯎ ꯁꯥꯎꯅ ꯃꯈꯥ ꯇꯥꯏ, "ꯕꯕꯥꯒꯤ ꯋꯥꯔꯛꯇꯕꯤ, ꯃꯄꯨꯔꯣꯏꯕ ꯀꯔꯤꯅꯣ ꯈꯪꯗꯕꯤ ꯅꯆꯥꯁꯦ ꯑꯄꯪꯕ ꯑꯩꯉꯣꯟꯗ ꯇꯥꯈ꯭ꯔꯦ꯫ ꯑꯩꯅ ꯄꯪꯂꯤꯉꯩ ꯃꯥꯅ ꯇꯧꯕ ꯌꯥꯔꯁꯨ ꯍꯧꯖꯤꯛꯇꯤ ꯌꯥꯔꯔꯣꯏ꯫ ꯌꯥꯑꯣꯡ ꯏꯟꯖꯔꯕꯁꯨ ꯑꯩꯁꯦ ꯅꯨꯄꯥ ꯑꯃꯅꯤ, ꯃꯤ ꯑꯃꯅꯤ꯫ ꯑꯩꯅ ꯑꯄꯣꯛꯄꯤ ꯏꯃꯥꯗ ꯂꯥꯜꯂꯨꯕꯅ ꯏꯁꯥꯒꯤ ꯏꯔꯥꯜ ꯑꯣꯏꯅ ꯅꯍꯥꯟꯗꯒꯤ ꯈꯥꯡꯗꯨꯅ ꯂꯥꯛꯄꯅꯤ꯫ ꯑꯗꯨꯕꯨ ꯅꯈꯣꯏꯒꯤ ꯅꯇꯧ ꯑꯁꯤꯗꯤ ꯑꯁꯨꯝ ꯑꯁꯨꯝ ꯍꯦꯟꯖꯤꯜꯂꯛꯏ꯫ ꯑꯩꯁꯨ ꯃꯤ ꯑꯃ ꯑꯣꯏꯔꯨꯕꯅ ꯃꯁꯤꯒꯤ ꯄꯨꯟꯁꯤ ꯃꯍꯤꯡ ꯑꯁꯤꯗꯤ ꯄꯥꯝꯗꯦ꯫ ꯉꯁꯤ ꯍꯥꯏꯕ ꯅꯨꯃꯤꯠ ꯑꯁꯤꯗꯒꯤ ꯑꯩ ꯌꯨꯝ ꯑꯁꯦ ꯊꯥꯗꯣꯛꯇꯨꯅ ꯆꯠꯀꯅꯤ꯫" ꯐꯩꯖꯥꯎ ꯃꯥꯒꯤ ꯅꯨꯄꯤꯗ ꯑꯃꯨꯛ ꯑꯣꯟꯁꯤꯟꯗꯨꯅ, "ꯑꯗꯨꯒ ꯅꯪꯗꯤ ꯏꯟꯅꯔꯛꯄ ꯌꯥꯔꯣꯏ꯫ ꯅꯪꯒꯤ ꯏꯅꯥꯛ ꯈꯨꯟꯕ ꯄꯩꯁꯥ ꯄꯥꯏꯕ ꯌꯨꯝ ꯑꯁꯤꯗ ꯑꯗꯨꯃꯛ ꯂꯩꯖꯍꯧ꯫ ꯑꯗꯨꯒ ꯀꯔꯤꯒꯨꯝꯕ ꯅꯪꯅ ꯌꯨꯝ ꯑꯗꯨꯗ ꯂꯥꯛꯀꯦ ꯍꯥꯏꯔꯕꯗꯤ, ꯀꯔꯝꯅ ꯌꯨꯝ ꯄꯥꯟꯒꯅꯤ, ꯀꯔꯝꯅ ꯃꯅꯦꯝ ꯃꯀꯨꯒꯤ ꯁꯦꯕꯥ ꯇꯧꯒꯅꯤ, ꯃꯄꯨꯔꯣꯏꯕꯕꯨ ꯀꯔꯝꯕ ꯃꯤꯠꯌꯦꯡꯅ ꯌꯦꯡꯒꯅꯤ ꯈꯪꯂꯕ ꯃꯇꯝ ꯑꯗꯨꯗ ꯂꯥꯛꯄ ꯌꯥꯒꯅꯤ꯫ ꯃꯗꯨ ꯅꯠꯇ꯭ꯔꯕꯗꯤ ꯌꯨꯝ ꯑꯗꯨꯗ ꯅꯪꯒꯤ ꯆꯪꯖꯐꯝ ꯂꯩꯔꯣꯏ꯫" ꯋꯥꯗꯣ ꯍꯥꯏꯔꯒ ꯐꯩꯖꯥꯎ ꯃꯈꯥ ꯇꯥꯔꯝꯗ ꯊꯣꯡꯒꯥꯜꯂꯣꯝꯗ ꯊꯣꯛꯈ꯭ꯔꯦ꯫ ꯊꯣꯏꯕ ꯁꯥꯎꯅ, "ꯆꯠꯅꯤꯡ ꯆꯠꯈꯤꯁꯅꯨ, ꯏꯆꯥꯁꯤꯗꯤ ꯀꯩꯝꯇ ꯈꯜꯂꯨꯅꯨ꯫ ꯍꯦꯔꯥ, ꯃꯥꯒꯨꯝꯕꯅ ꯏꯆꯥꯗꯒꯁꯨ ꯐꯨꯕ ꯁꯥꯔꯗꯅ꯫" ꯂꯩꯕꯥꯛꯂꯩꯅ, "ꯃꯈꯣꯏ ꯕꯕꯥ, ꯏꯃꯨꯡꯗ ꯆꯪꯕꯤꯈ꯭ꯔꯣ꯫" ꯊꯣꯏꯕꯁꯨ ꯏꯃꯨꯡꯂꯣꯝꯗ ꯆꯪꯈꯤ꯫ ꯂꯩꯕꯥꯛꯂꯩ ꯃꯆꯥꯅꯨꯄꯤꯗ ꯑꯣꯟꯁꯤꯟꯗꯨꯅ, "ꯍꯧꯖꯤꯛꯇꯤ ꯀꯔꯤ ꯁꯥꯔꯦ? ꯑꯩꯅ ꯍꯥꯏꯕꯗꯣ ꯄꯣꯞ ꯇꯥꯔꯝꯃꯅꯤ꯫ ꯅꯪ ꯅꯁꯥꯅ ꯇꯧꯖꯈꯤꯕꯁꯤꯡ ꯑꯗꯣ ꯑꯃꯨꯛꯇ ꯃꯨꯟꯅ ꯈꯟꯊꯔꯒ ꯌꯦꯡ, ꯀꯌꯥꯝ ꯌꯥꯝꯅ ꯂꯥꯜꯂꯦ ꯍꯥꯏꯕꯗꯣ꯫ ꯅꯪꯅ ꯅꯄꯨꯔꯣꯏꯕꯗ ꯇꯧꯔꯤꯕꯗꯣ ꯌꯥꯝꯅ ꯁꯣꯏꯔꯕꯅꯤ꯫ ꯌꯦꯡꯉꯨ꯫" ꯐꯩꯖꯥꯎꯅ ꯃꯇꯝ ꯈꯔ ꯋꯥꯈꯜ ꯇꯥꯔꯝꯗ꯭ꯔꯕꯁꯨ, ꯋꯥꯈꯜ ꯇꯥꯔꯛꯄ ꯃꯤꯀꯨꯞꯇ ꯃꯌꯨꯝꯗ ꯍꯟꯈ꯭ꯔꯤꯕꯁꯤꯅꯤ꯫ ꯏꯃꯥꯒꯤ ꯏꯕꯦꯝꯃ, ꯅꯨꯡꯉꯥꯏꯕ ꯌꯥꯝꯅ ꯄꯥꯝꯒꯅꯨ꯫ ꯅꯪ ꯑꯉꯥꯡꯃꯛꯁꯨ ꯅꯠꯇꯦ꯫ ꯍꯧꯖꯤꯛ ꯅꯪꯕꯨ ꯇꯥꯛꯄꯤ ꯇꯝꯕꯤꯕꯒꯤ ꯃꯇꯝꯁꯨ ꯅꯠꯇꯦ꯫ ꯅꯁꯥꯅ ꯅꯁꯥ ꯋꯥꯈꯜ ꯇꯥꯅꯅꯕ ꯍꯣꯠꯅꯧ꯫ ꯏꯕꯦꯂꯩ ꯋꯥ ꯑꯝꯇ ꯍꯥꯏꯔꯝꯗ ꯏꯃꯨꯡꯂꯣꯝꯗ ꯆꯪꯈꯤ꯫ ꯂꯩꯕꯥꯛꯂꯩꯅ, "ꯑꯩꯒꯤ ꯏꯆꯥꯅꯨꯄꯤꯁꯦ ꯑꯁꯨꯝꯅ ꯁꯨꯝ ꯂꯩꯔꯕꯗꯤ ꯆꯟꯅꯐꯝ ꯈꯪꯗꯅ ꯃꯥꯡꯈ꯭ꯔꯅꯤ꯫" ꯁꯣꯝꯗꯅ ꯐꯩꯖꯥꯎꯗꯨ ꯅꯤꯡꯉꯝꯗ ꯃꯌꯨꯝ ꯇꯝꯅ ꯂꯥꯛꯂꯝꯃꯤ꯫ ꯌꯨꯝ ꯑꯗꯨ ꯌꯧꯔꯕꯗ ꯌꯨꯝ ꯑꯗꯨꯗ ꯆꯪꯕ ꯉꯝꯗ ꯁꯨꯃꯥꯡꯗ ꯂꯦꯞꯇꯨꯅ ꯂꯩ꯫ ꯃꯇꯝ ꯀꯌꯥ ꯊꯥꯗꯣꯛꯇꯨꯅ ꯆꯠꯂꯨꯔꯕ ꯌꯨꯝ ꯑꯗꯨꯕꯨ ꯌꯥꯝꯅ ꯃꯨꯟꯅ ꯌꯦꯡꯖꯩ꯫ ꯀꯞꯅꯤꯡꯕ, ꯄꯨꯛꯅꯤꯡ ꯅꯨꯡꯁꯤꯕꯁꯨ ꯐꯥꯎꯔꯛꯂꯝꯃꯤ꯫ ꯁꯨꯃꯥꯡ ꯑꯗꯨꯗ ꯂꯦꯞꯇꯨꯅ ꯃꯍꯥꯛ ꯃꯃꯥꯒ ꯃꯆꯟꯅꯨꯄꯤꯒꯕꯨ ꯀꯧꯏ꯫ "ꯏꯃꯥ! ꯏꯃꯥ! ꯏꯆꯟ ꯊꯣꯏꯕꯤ!" ꯃꯄꯥꯟꯗ ꯀꯧꯔꯤꯕꯗꯨ ꯏꯃꯨꯡꯗ ꯂꯩꯔꯤꯕ ꯃꯃꯥ ꯃꯆꯥꯅꯁꯨ ꯇꯥꯔꯦ꯫ ꯇꯣꯝꯕꯤꯅ ꯃꯆꯥꯅꯨꯄꯤꯗ ꯑꯣꯟꯁꯤꯟꯗꯨꯅ, "ꯏꯆꯥ ꯊꯣꯏꯕꯤ, ꯃꯄꯥꯟꯗ ꯃꯤ ꯀꯧꯕꯗꯧꯅ ꯇꯧꯏꯅꯦꯍꯦ꯫" "ꯏꯃꯥ, ꯇꯥꯆꯧ ꯃꯥꯜꯂꯦ ꯀꯧꯔꯤꯁꯦ꯫" "ꯍꯥ? ꯀꯔꯤꯅꯣꯅꯦ ꯅꯪꯅ ꯍꯥꯏꯗꯨꯕꯣ? ꯑꯣꯏꯔꯝꯃꯣꯏꯗ꯫" "ꯃꯥꯅꯦ ꯏꯃꯥ, ꯏꯆꯟ ꯊꯣꯏꯕꯤ ꯏꯃꯥ ꯍꯥꯏꯅ ꯀꯧꯔꯤꯁꯤꯗꯤ꯫" ꯃꯃꯥ ꯃꯆꯥꯃꯛꯇꯨ ꯃꯄꯥꯟꯂꯣꯝꯗ ꯌꯥꯝꯅ ꯊꯨꯅ ꯊꯣꯔꯛꯂꯝꯃꯤ꯫ ꯊꯣꯏꯕꯤ ꯃꯥꯒꯤ ꯇꯥꯆꯧ ꯎꯕꯗ, "ꯇꯥꯆꯧ!" "ꯏꯆꯟ ꯊꯣꯏꯕꯤ, ꯇꯥꯆꯧ ꯂꯥꯛꯏ꯫" "ꯇꯥꯆꯧ, ꯅꯪ ꯌꯨꯝꯁꯦ ꯊꯥꯗꯣꯛꯑꯒ ꯑꯃꯨꯛ ꯍꯟꯅ ꯆꯠꯈ꯭ꯔꯅꯨꯀꯣ꯫" "ꯆꯠꯂꯔꯣꯏ꯫ ꯇꯥꯆꯧ ꯌꯨꯝ ꯑꯁꯦ ꯊꯥꯗꯣꯛꯂꯒ ꯁꯨꯡꯆꯠ ꯆꯠꯂꯔꯣꯏ꯫ ꯇꯥꯆꯧ ꯏꯆꯜꯒꯤ ꯃꯐꯝꯗ ꯌꯥꯝꯅ ꯂꯥꯟꯈ꯭ꯔꯦ꯫" "ꯏꯃꯥ, ꯇꯨ, ꯇꯥꯆꯧꯁꯦ ꯌꯨꯝ ꯊꯥꯗꯣꯛꯑꯒ ꯑꯃꯨꯛ ꯍꯟꯅ ꯆꯠꯂꯔꯣꯏ ꯍꯥꯏ꯫" ꯇꯣꯝꯕꯤ ꯋꯥ ꯉꯥꯡꯗꯦ꯫ ꯐꯩꯖꯥꯎ ꯃꯃꯥꯒꯤ ꯅꯥꯛꯇ ꯆꯪꯁꯤꯟꯗꯨꯅ, "ꯏꯃꯥ, ꯅꯆꯥ ꯂꯥꯟꯈ꯭ꯔꯦ꯫ ꯑꯄꯪꯕ ꯅꯆꯥ ꯑꯩꯕꯨ ꯑꯃꯨꯛꯇ ꯉꯥꯛꯄꯤꯌꯨ꯫ ꯏꯃꯥꯒꯤ ꯐꯩꯖꯥꯎ꯫" "ꯁꯨꯅꯤꯡꯗꯕ, ꯑꯔꯥꯟꯕ, ꯅꯨꯡꯉꯥꯏꯕꯇ ꯄꯥꯝꯕ ꯐꯠꯇꯕ ꯅꯆꯥ ꯑꯩꯁꯦ ꯑꯃꯨꯛꯇ ꯉꯥꯛꯄꯤꯌꯨ꯫ ꯃꯇꯝ ꯑꯃꯗ ꯑꯩꯅ ꯏꯃꯥꯒꯤ ꯑꯋꯥꯕꯕꯨ ꯃꯆꯥ ꯑꯃ ꯑꯣꯏꯅ ꯀꯔꯤꯃꯠꯇ ꯈꯪꯈꯤꯗꯦ꯫ ꯏꯃꯥꯕꯨ ꯅꯨꯡꯉꯥꯏꯅ ꯊꯝꯒꯗꯕ ꯃꯇꯝꯗꯁꯨ ꯁꯣꯜꯂꯕ ꯏꯃꯥꯕꯨ ꯅꯆꯥ ꯑꯩꯅ ꯑꯣꯠꯄꯤꯈꯤ꯫ ꯃꯗꯨꯒꯤꯗꯃꯛ ꯏꯃꯥꯅ ꯅꯆꯥ ꯑꯩꯕꯨ ꯉꯥꯛꯄꯤꯌꯨ꯫ ꯍꯧꯖꯤꯛꯇꯤ ꯑꯩ ꯋꯥꯈꯜ ꯇꯥꯔꯦ꯫ ꯏꯃꯥꯅ ꯍꯥꯏꯕꯗꯨ ꯆꯨꯝꯃꯤ꯫ ꯌꯨꯝꯗꯒꯤ ꯍꯦꯟꯕ ꯀꯔꯤꯁꯨ ꯂꯩꯔꯝꯗ꯭ꯔꯦ꯫ ꯁꯨꯗꯅ ꯅꯨꯡꯉꯥꯏꯅ ꯍꯤꯡꯕꯁꯨ ꯌꯥꯔꯝꯗ꯭ꯔꯦ꯫ ꯏꯃꯥꯒ ꯏꯆꯜꯗꯒꯤ ꯍꯦꯟꯕ ꯀꯅꯥꯁꯨ ꯂꯩꯔꯝꯗ꯭ꯔꯦ꯫ ꯏꯃꯥꯒ ꯏꯆꯜꯒ ꯈꯛꯇꯅꯤ ꯑꯩꯕꯨ ꯊꯃꯣꯏ ꯁꯦꯡꯅ ꯅꯨꯡꯁꯤꯕꯤꯕ, ꯑꯩꯒꯤꯗꯃꯛ ꯈꯟꯕꯤꯕ, ꯑꯩꯕꯨ ꯊꯃꯣꯏ ꯁꯦꯡꯅ ꯅꯨꯡꯁꯤꯕꯤꯕ ꯅꯈꯣꯏꯕꯨ ꯑꯩꯅ ꯃꯤꯔꯥꯏꯔꯨꯔꯦ꯫ ꯃꯄꯨꯔꯣꯏꯕꯕꯨ ꯃꯤꯅꯥꯏꯒꯨꯝꯅ ꯈꯟꯕꯤ, ꯃꯥꯅ ꯍꯥꯏꯕ ꯏꯟꯗꯨꯅ ꯑꯩ ꯆꯠꯂꯨꯔꯦ꯫ ꯑꯗꯨꯕꯨ ꯑꯩꯅ ꯐꯠꯇꯕꯅ ꯄꯨꯝꯅꯃꯛ ꯊꯣꯛꯈꯤꯕꯅꯤ꯫ ꯀꯔꯤꯒꯨꯝꯕ ꯑꯩꯅ ꯐꯔꯝꯂꯕꯗꯤ, ꯅꯨꯄꯤ ꯃꯥꯅ ꯍꯥꯏꯔꯕꯁꯨ ꯑꯩꯅ ꯌꯥꯔꯝꯂꯣꯏ꯫ ꯑꯩꯅ ꯐꯠꯇꯕ ꯑꯣꯏꯕꯒꯤ ꯌꯥꯕꯅꯤ꯫ ꯑꯩ ꯀꯅꯥꯗꯁꯨ ꯇꯥꯏꯅꯔꯣꯏ꯫ ꯄꯨꯝꯅꯃꯛ ꯑꯁꯦ ꯑꯩꯒꯤ ꯏꯔꯥꯜ꯫ ꯏꯔꯥꯜꯇꯅ ꯌꯣꯝꯂꯕ ꯅꯆꯥ ꯑꯩꯕꯨ ꯏꯃꯥꯅ ꯉꯥꯛꯄꯤꯌꯨ꯫" ꯇꯣꯝꯕꯤ ꯃꯆꯥꯅꯨꯄꯥꯕꯨ ꯀꯣꯟꯗꯨꯅ, "ꯏꯆꯥꯅ ꯋꯥꯈꯜ ꯇꯥꯗꯨꯅ ꯅꯃꯥ ꯑꯃꯗꯤ ꯅꯆꯟꯒꯤ ꯃꯅꯥꯛꯇ ꯑꯃꯨꯛ ꯍꯟꯅ ꯂꯥꯛꯄꯁꯦ ꯃꯁꯤꯃꯨꯛ ꯏꯃꯥꯒꯤ ꯊꯃꯣꯏꯅ ꯄꯦꯟꯕ ꯂꯩꯇ꯭ꯔꯦ꯫ ꯃꯁꯤꯗꯒꯤꯗꯤꯅꯦ, ꯏꯃꯥꯁꯦ ꯂꯩꯇꯥꯅ ꯍꯤꯡꯕ ꯉꯝꯂꯒꯅꯤ꯫ ꯏꯃꯥ, ꯉꯁꯤꯗꯒꯤꯗꯤ ꯏꯃꯥꯒꯤ ꯏꯆꯜꯒꯕꯨ ꯑꯩꯅ ꯋꯥꯍꯜꯂꯔꯣꯏ꯫ ꯅꯆꯥꯅ ꯃꯄꯥꯜ ꯊꯣꯛꯅ ꯁꯨꯗꯨꯅ ꯄꯩꯁꯥ ꯃꯌꯥꯝ ꯑꯃ ꯇꯥꯟꯒꯅꯤ꯫ ꯅꯈꯣꯏꯕꯨ ꯁꯨꯡꯋꯥ ꯋꯥꯍꯜꯂꯔꯣꯏ꯫ ꯍꯥꯟꯅꯒꯨꯝꯅ ꯑꯇꯟꯕ ꯅꯨꯄꯥ ꯍꯥꯏꯕꯗꯨꯁꯨ ꯑꯣꯏꯔꯔꯣꯏ, ꯏꯃꯥ꯫" "ꯑꯗꯣ ꯐꯩꯖꯥꯎ, ꯏꯃꯧꯗꯤ?" "ꯏꯃꯥ, ꯃꯥꯒꯤ ꯋꯥ ꯄꯜꯂꯛꯀꯅꯨ꯫ ꯃꯍꯥꯛ ꯃꯥꯒꯤ ꯂꯝꯆꯠ ꯑꯗꯨ ꯁꯦꯝꯗꯣꯛꯆꯔꯒ ꯃꯥꯏꯅ ꯂꯥꯛꯆꯔꯅꯤ꯫" ꯅꯨꯃꯤꯠ ꯑꯁꯤꯗꯒꯤ ꯏꯃꯨꯡ ꯑꯁꯤ ꯌꯥꯝꯅ ꯅꯨꯡꯉꯥꯏꯅ ꯂꯩꯔꯝꯃꯤ꯫ ꯑꯋꯥꯕ ꯍꯥꯏꯕꯗꯨ ꯂꯩꯔꯝꯗꯦ꯫ ꯐꯩꯖꯥꯎꯁꯨ ꯍꯥꯟꯅꯒꯨꯝꯅ ꯇꯧꯗ꯭ꯔꯦ, ꯊꯕꯛ ꯀꯟꯅ ꯁꯨꯗꯨꯅ ꯄꯩꯁꯥ ꯇꯥꯜꯂꯝꯃꯤ꯫ ꯃꯃꯥꯕꯨꯁꯨ ꯀꯩꯊꯦꯜ ꯊꯣꯛꯇꯨꯅ ꯊꯕꯛ ꯁꯨꯍꯜꯂꯝꯗꯦ꯫ ꯐꯩꯖꯥꯎꯅ ꯑꯁꯨꯝꯅ ꯋꯥꯈꯜ ꯇꯥꯔꯛꯄꯒꯤ ꯃꯑꯣꯡ ꯑꯁꯤꯗ ꯊꯣꯏꯕꯤꯒ ꯇꯣꯝꯕꯤꯒꯁꯨ ꯌꯥꯝꯅ ꯍꯔꯥꯎꯖꯔꯝꯃꯤ꯫ ꯃꯇꯝ ꯈꯔ ꯍꯧꯈ꯭ꯔꯦ꯫ ꯅꯣꯡꯃꯒꯤ ꯅꯨꯃꯤꯠ ꯑꯃꯅꯤ꯫ ꯐꯩꯖꯥꯎ ꯃꯥꯅ ꯊꯕꯛ ꯍꯜꯂꯛꯄꯗ ꯀꯩꯊꯦꯜꯗꯒꯤ ꯉꯥ ꯑꯆꯧꯕ ꯑꯃ ꯂꯩꯔꯛꯂꯝꯃꯤ꯫ "ꯏꯃꯥ, ꯍꯣꯔꯦꯟꯗꯤ ꯉꯥ ꯊꯣꯡꯁꯤ꯫ ꯏꯃꯥꯅ ꯉꯥ ꯆꯥꯅꯤꯡꯉꯦ ꯍꯥꯏꯕꯗꯨꯗ ꯑꯩꯅ ꯂꯩꯔꯛꯄꯅꯤ꯫" "ꯑꯦ, ꯀꯗꯥꯏꯅꯣ ꯇꯥꯆꯧ?" "ꯇꯨ ꯇꯨ, ꯁꯤꯗ ꯌꯥꯎꯕꯅꯤ꯫" "ꯑꯁ, ꯁꯤꯗꯤ ꯌꯥꯝ ꯆꯥꯎꯏꯅ꯫ ꯇꯥꯆꯧ, ꯌꯥꯝ ꯍꯥꯎꯅꯤꯕꯣ ꯁꯤꯗꯤ꯫" "ꯍꯣꯏꯅꯦꯍꯦ, ꯉꯥꯁꯤꯗꯤ ꯑꯣꯟꯊꯣꯛꯅ ꯆꯥꯎꯈ꯭ꯔꯦꯗ꯫" ꯇꯥꯂꯛ ꯑꯗꯨꯗ ꯊꯣꯡꯒꯥꯜꯂꯣꯝꯗꯒꯤ ꯏꯕꯦꯜꯂꯩ ꯑꯗꯨ ꯃꯣꯂꯤ ꯃꯣꯂꯤ ꯆꯪꯂꯛꯂꯝꯃꯤ꯫ ꯃꯗꯨ ꯎꯕꯗ ꯊꯣꯏꯕꯅ, "ꯑꯥꯗꯒꯤꯁꯤꯕꯨ ꯑꯩꯈꯣꯏ ꯏꯅꯝꯃ ꯅꯠꯇ꯭ꯔꯣ?" ꯃꯈꯣꯏ ꯄꯨꯝꯕꯗꯨ ꯏꯕꯦꯜꯂꯩꯅ ꯆꯪꯂꯛꯂꯤꯕ ꯑꯗꯨꯗ ꯌꯦꯡꯂꯛꯏ꯫ ꯐꯩꯖꯥꯎ ꯁꯥꯎꯅ, "ꯅꯪ ꯀꯔꯤꯒꯤ ꯌꯨꯝꯁꯤꯗ ꯂꯥꯛꯏꯅꯣ? ꯃꯗꯨꯗ ꯂꯦꯞꯄꯨ꯫ ꯌꯨꯝ ꯑꯁꯤꯗ ꯅꯪ ꯆꯪꯉꯛꯄ ꯌꯥꯔꯣꯏ꯫" ꯏꯕꯦꯜꯂꯩꯗꯨ ꯌꯨꯝꯗ ꯆꯪꯉꯛꯄ ꯉꯝꯗ ꯁꯨꯃꯥꯡ ꯑꯗꯨꯗ ꯂꯦꯞꯇꯨꯅ ꯂꯩ꯫ "ꯅꯪ ꯌꯨꯝꯁꯤꯗ ꯀꯩꯗꯧꯕ ꯂꯥꯛꯄꯅꯣ? ꯀꯔꯤ ꯍꯥꯏꯅꯤꯡꯒꯦ?" ꯇꯣꯝꯕꯤꯅ, "ꯏꯕꯦꯜꯂꯩ, ꯂꯥꯛꯑꯣ, ꯂꯥꯛꯑꯣ, ꯃꯥꯡꯒꯣꯟꯗ ꯀꯥꯔꯛꯑꯣ, ꯁꯨꯃꯥꯡꯗ ꯂꯦꯞꯇꯨꯅ ꯂꯩꯒꯅꯨ꯫" ꯏꯕꯦꯜꯂꯩꯁꯨ ꯃꯥꯡꯒꯣꯜꯗ ꯀꯥꯔꯛꯂꯝꯃꯤ, ꯑꯗꯨꯒ ꯇꯣꯝꯕꯤꯕꯨ ꯈꯨꯔꯨꯝꯗꯨꯅ, "ꯏꯃꯥ, ꯅꯃꯧ ꯌꯥꯝꯅ ꯂꯥꯟꯈ꯭ꯔꯦ꯫ ꯅꯃꯧꯕꯨ ꯑꯃꯨꯛꯇ ꯉꯥꯛꯄꯤꯌꯨ꯫" "ꯌꯥꯔꯦ, ꯌꯥꯔꯦ, ꯍꯧꯒꯠꯂꯣ, ꯍꯧꯒꯠꯂꯣ꯫" "ꯅꯪꯅ ꯇꯧꯔꯤꯕꯗꯨ ꯇꯥꯠ ꯅꯠꯇ꯭ꯔꯥ?" "ꯇꯥꯃꯣ, ꯑꯩ ꯇꯁꯦꯡꯅ ꯂꯥꯟꯈ꯭ꯔꯦ꯫ ꯏꯃꯥ, ꯑꯩꯅ ꯌꯨꯝꯁꯤꯗ ꯆꯠꯂꯣꯏꯗꯕ ꯂꯤꯆꯠ ꯑꯃꯗꯤ ꯏꯃꯥꯗ ꯍꯥꯏꯔꯣꯏꯗꯕ ꯋꯥꯍꯩ ꯀꯌꯥ ꯑꯃ ꯍꯥꯏꯈ꯭ꯔꯦ꯫ ꯑꯩꯁꯦ ꯃꯧ ꯑꯃꯅꯤ ꯍꯥꯏꯕꯗ ꯈ꯭ꯋꯥꯏꯗꯒꯤ ꯃꯇꯤꯛ ꯆꯥꯗꯕ ꯃꯧꯅꯤ꯫ ꯑꯗꯨꯕꯨ ꯏꯃꯥ, ꯑꯩ ꯑꯗꯨꯝꯅ ꯑꯃꯨꯛ ꯍꯟꯅ ꯇꯧꯔꯔꯣꯏ꯫ ꯏꯃꯥꯅ ꯄꯥꯝꯗꯕ ꯑꯃꯠꯇ ꯑꯩ ꯇꯧꯔꯔꯣꯏꯌꯦ, ꯏꯃꯥ꯫" ꯏꯕꯦꯜꯂꯩ ꯃꯄꯨꯔꯣꯏꯕꯗ ꯑꯃꯨꯛ ꯑꯣꯟꯁꯤꯟꯗꯨꯅ, "ꯇꯥꯃꯣ, ꯇꯥꯃꯣꯒꯤ ꯃꯐꯝꯗ ꯑꯩꯅ ꯇꯧꯔꯣꯏꯗꯕ, ꯆꯠꯂꯣꯏꯗꯕ ꯂꯤꯆꯠ ꯃꯌꯥꯝ ꯑꯃ ꯆꯠꯈ꯭ꯔꯦ꯫ ꯑꯩꯅ ꯍꯥꯏꯕ ꯏꯜꯂꯤ, ꯑꯩꯅ ꯍꯥꯏꯕ ꯌꯥꯔꯦ ꯈꯟ, ꯑꯩꯒꯤ ꯌꯨꯝꯗ ꯌꯥꯑꯣꯡ ꯏꯟꯗꯨꯅ ꯂꯩꯔꯦ ꯈꯟꯗꯨꯅ ꯑꯩꯅ ꯇꯧꯍꯩꯗꯕ ꯊꯕꯛ ꯃꯌꯥꯝ ꯑꯃꯁꯨ ꯇꯧꯈ꯭ꯔꯦ꯫ ꯅꯨꯄꯤꯁꯤꯡꯅ ꯃꯄꯨꯔꯣꯏꯕ ꯀꯅꯥ ꯑꯃꯗ ꯇꯧꯅꯗꯕ ꯊꯕꯛꯅꯤ ꯑꯩꯅ ꯇꯧꯈ꯭ꯔꯤꯕꯗꯣ꯫ ꯑꯩꯅ ꯇꯧꯔꯤꯕ ꯊꯕꯛꯁꯤꯡ ꯑꯗꯣ ꯃꯗꯨꯒꯤ ꯈꯜꯂꯨꯕꯗ ꯑꯩ ꯌꯥꯝꯅ ꯏꯀꯥꯏꯖꯩ꯫ ꯇꯥꯃꯣꯅ ꯑꯩꯕꯨ ꯑꯝꯇ ꯉꯥꯛꯄꯤꯌꯨ꯫ ꯉꯁꯤ ꯍꯥꯏꯕ ꯅꯨꯃꯤꯠ ꯑꯁꯤꯗꯒꯤ ꯑꯩ ꯇꯥꯃꯣꯗ ꯑꯗꯨꯒꯨꯝꯕ ꯊꯕꯛꯇꯣ ꯑꯃꯨꯛ ꯍꯟꯅ ꯇꯧꯔꯔꯣꯏ꯫ ꯏꯄꯨꯔꯣꯏꯕꯒꯤ ꯇꯧꯐꯝ ꯊꯣꯛꯄ ꯁꯦꯕꯥ, ꯃꯧ ꯑꯃꯒꯤ ꯃꯊꯧ ꯑꯗꯣ ꯑꯩ ꯐꯖꯅ ꯇꯧꯖꯔꯒꯦ꯫" ꯇꯣꯝꯕꯤ ꯃꯆꯥꯅꯨꯄꯥꯗ ꯑꯣꯟꯁꯤꯟꯗꯨꯅ, "ꯐꯩꯖꯥꯎ, ꯏꯃꯧ ꯑꯁꯤꯕꯨ ꯉꯥꯛꯄꯤꯌꯨꯅꯦ ꯅꯪꯕꯣ꯫" "ꯏꯃꯥ, ꯑꯩꯒꯤꯗꯤ ꯏꯃꯥꯅ ꯌꯥꯔꯕꯗꯤ ꯂꯣꯏꯅ ꯌꯥꯔꯦ꯫" ꯏꯕꯦꯜꯂꯩꯗꯣ ꯊꯣꯏꯕꯤꯗ ꯑꯃꯨꯛ ꯑꯣꯟꯁꯤꯟꯗꯨꯅ, "ꯏꯆꯟ ꯊꯣꯏꯕꯤ, ꯏꯅꯝꯃ ꯅꯈꯣꯏꯒꯤ ꯅꯐꯝꯗ ꯌꯥꯝꯅ ꯂꯥꯟꯈ꯭ꯔꯦ꯫" "ꯏꯅꯝꯃ, ꯑꯗꯨꯝꯅ ꯍꯥꯏꯒꯅꯨ꯫ ꯏꯅꯝꯃ ꯉꯁꯤꯗꯒꯤ ꯅꯉꯣꯟꯗ ꯊꯤꯅ ꯊꯤꯅ ꯆꯩꯔꯔꯣꯏ, ꯏꯅꯝꯃ꯫" ꯇꯣꯝꯕꯤ ꯃꯃꯧ ꯅꯨꯄꯤꯗ ꯑꯣꯟꯁꯤꯟꯗꯨꯅ, "ꯏꯃꯧ ꯏꯕꯦꯝꯃ, ꯅꯍꯥꯟ ꯃꯈꯩ ꯌꯨꯝ ꯑꯁꯦ ꯏꯋꯥꯠ ꯋꯥꯠꯇꯨꯅ ꯂꯩꯔꯝꯕꯅꯤ꯫ ꯑꯗꯨꯕꯨ ꯏꯃꯧ ꯋꯥꯠꯄꯒꯤ ꯑꯣꯏꯔꯝꯃꯤ꯫ ꯌꯦꯡꯉꯣꯏ, ꯅꯈꯣꯏ ꯑꯅꯤ ꯋꯥꯈꯜ ꯇꯥꯅ ꯌꯨꯝ ꯄꯥꯟꯒꯗꯕꯅꯤ꯫ ꯌꯨꯝ ꯄꯥꯟꯕ ꯍꯥꯏꯕꯁꯤꯗꯤ ꯇꯨꯔꯦꯜꯒꯤ ꯂꯩꯉꯣꯏꯗꯒꯤ ꯍꯦꯟꯅ ꯀꯨꯞꯄꯅꯤ꯫ ꯅꯈꯣꯏ ꯑꯅꯤꯒꯤ ꯐꯖꯕ ꯌꯨꯝꯕꯥꯟ ꯑꯗꯨꯅ ꯈꯨꯜ ꯂꯩꯀꯥꯏ ꯑꯁꯦ ꯀꯂꯛꯅ ꯁꯣꯟꯅꯍꯜꯂꯨꯀꯣ꯫ ꯃꯇꯝ ꯑꯗꯨꯗ ꯏꯃꯥꯒꯤ ꯊꯃꯣꯏ ꯑꯁꯦ ꯄꯦꯜꯂꯒꯦ꯫" "ꯍꯣꯏ, ꯏꯃꯥ꯫" ꯐꯩꯖꯥꯎꯅ ꯑꯃꯨꯛ, "ꯏꯃꯥ, ꯏꯃꯥꯒꯤ ꯑꯄꯥꯝꯕ ꯑꯗꯨꯃꯛ ꯅꯆꯥꯅ ꯊꯨꯡꯍꯟꯅꯕ ꯍꯣꯠꯅꯖꯒꯦ, ꯏꯃꯥ꯫" ꯅꯨꯃꯤꯠ ꯑꯁꯤꯗꯒꯤ ꯏꯃꯨꯡ ꯑꯁꯤ ꯌꯥꯝꯅ ꯅꯨꯡꯉꯥꯏꯅ ꯄꯥꯟꯈꯤꯔꯝꯃꯤ꯫ ꯏꯕꯦꯜꯂꯩꯁꯨ ꯍꯥꯟꯅꯒ ꯃꯥꯟꯅꯗ꯭ꯔꯦ, ꯌꯥꯝꯅ ꯐꯕꯤ ꯅꯨꯄꯤ ꯑꯃ ꯑꯣꯏꯔꯝꯃꯤ꯫ ꯃꯈꯣꯏ ꯑꯅꯤꯒꯤ ꯌꯨꯝꯕꯥꯟ ꯑꯗꯨ ꯂꯩꯀꯥꯏꯅꯁꯨ ꯀꯂꯛꯅ ꯁꯣꯟꯅꯔꯝꯃꯤ꯫ ꯃꯇꯝ ꯈꯔꯒꯤ ꯃꯇꯨꯡꯗꯗꯤ ꯏꯕꯦꯜꯂꯩꯁꯨ ꯃꯤꯔꯣꯟꯗꯨꯅ ꯇꯣꯝꯕꯤꯒꯤ ꯃꯁꯨꯅꯨꯄꯤ ꯌꯥꯝꯅ ꯅꯨꯡꯁꯤꯕ ꯑꯃ ꯐꯪꯖꯔꯝꯃꯤ꯫